ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛꯇ ꯐꯨꯜ ꯁ꯭ꯇꯣꯔꯤ ꯋꯥꯔꯤ ꯑꯃ ꯑꯩꯈꯣꯏꯅ ꯄꯨꯖꯔꯛꯂꯤ꯫ ꯉꯁꯤꯒꯤ ꯋꯥꯔꯤ ꯑꯁꯤꯒꯤ ꯃꯃꯤꯡ ꯑꯁꯤ ꯃꯃꯥ ꯆꯥꯕꯤ ꯏꯉꯦꯜ꯫ ꯇꯥꯕꯤꯔꯁꯤ, ꯃꯃꯥ ꯆꯥꯕꯤ ꯏꯉꯦꯜ ꯍꯥꯏꯔꯤꯕ ꯋꯥꯔꯤ ꯑꯁꯤꯒꯤ ꯐꯨꯜ ꯁ꯭ꯇꯣꯔꯤ꯫ ꯊꯥꯁꯤ ꯅꯨꯃꯤꯠꯅꯤ꯫ ꯁꯨꯛꯅ ꯊꯦꯡꯂꯕ ꯃꯤꯆꯤꯛ ꯃꯤꯔꯥꯎꯈꯣꯟ ꯇꯥꯗ꯭ꯔꯕ ꯑꯍꯤꯡ ꯑꯁꯤꯗ ꯑꯃꯥꯏꯕꯤ ꯊꯔꯣ ꯍꯩꯕꯤ ꯄꯥꯝꯕꯤ ꯑꯃꯒꯤ ꯃꯈꯣꯡꯗ ꯃꯁꯥꯗꯁꯨ ꯃꯐꯤ ꯑꯃꯠꯇ ꯊꯣꯡꯗꯅ ꯏꯃꯥ ꯇꯔꯦꯠꯀ ꯂꯣꯏꯅꯅ ꯖꯒꯣꯏ ꯁꯥꯔꯤ꯫ ꯃꯥꯏꯊꯣꯡꯗꯁꯨ ꯊꯕꯛ ꯑꯃ ꯃꯥꯏ ꯄꯥꯛꯅ ꯄꯥꯡꯊꯣꯛꯂꯦ ꯍꯥꯏꯕꯒꯤ ꯃꯃꯤ ꯑꯃ ꯇꯥꯔꯤ꯫ ꯆꯍꯤ 3ꯒꯤ ꯃꯇꯨꯡꯅꯤ꯫ ꯃꯤꯀꯣꯛ ꯈꯨꯜ ꯁꯍꯔꯗꯒꯤ ꯈꯔ ꯂꯥꯞꯅ ꯂꯩꯕ ꯃꯍꯧꯁꯥꯒꯤ ꯐꯖꯕꯇꯅ ꯄꯤꯛ ꯊꯜꯂꯕ ꯆꯤꯡꯌꯥꯒꯤ ꯊꯦꯜ ꯑꯃꯗ ꯌꯥꯝꯅ ꯏꯪꯅ ꯆꯤꯛꯅ ꯅꯨꯡꯁꯤꯅꯅ ꯂꯩꯃꯤꯟꯅꯕ ꯈꯨꯡꯒꯪ ꯑꯃꯅꯤ꯫ ꯑꯇꯣꯞꯄ ꯂꯝ ꯀꯌꯥꯗꯒꯤ ꯈꯨꯜ ꯑꯗꯨꯗ ꯀꯣꯏꯕꯁꯨ ꯌꯥꯝꯅ ꯂꯥꯛꯑꯝꯃꯤ꯫ ꯈꯨꯜ ꯑꯁꯦ ꯑꯍꯥꯟꯕ ꯑꯣꯏꯅ ꯎꯕ ꯃꯇꯝꯗ ꯏꯁꯥꯗ ꯍꯪꯒꯣꯏꯕ, ꯑꯀꯤꯕ, ꯇꯨꯀꯠꯆꯕ ꯀꯌꯥ ꯑꯃꯁꯨ ꯐꯥꯎꯅꯔꯝꯃꯤ꯫ ꯍꯦꯟꯕ ꯑꯃꯗꯤ ꯊꯣꯏ ꯃꯀꯣꯛ ꯈꯨꯜ ꯑꯁꯤꯗ ꯅꯧꯅ ꯃꯌꯨꯝ ꯍꯣꯡꯂꯛꯄꯅꯤ꯫ ꯃꯈꯣꯏ ꯑꯅꯤꯒꯤ ꯍꯥꯏꯕꯗ ꯃꯔꯤ ꯃꯇꯥ ꯀꯅꯥꯁꯨ ꯂꯩꯇ꯭ꯔꯦ꯫ ꯂꯨꯍꯣꯡꯂꯕ ꯃꯇꯨꯡꯗ ꯆꯍꯤ 3 ꯃꯆꯥ ꯌꯥꯎꯔꯨꯗ꯭ꯔꯕꯅꯤ꯫ ꯃꯁꯤꯒꯤ ꯃꯇꯨꯡ ꯊꯣꯏꯅ ꯏꯈꯪ ꯈꯪꯍꯧꯗꯅ ꯃꯃꯥ ꯑꯣꯏꯒꯗꯧꯔꯦ ꯇꯥꯕꯗ ꯌꯥꯝꯅ ꯍꯔꯥꯎꯔꯝꯃꯤ ꯍꯦꯟꯕꯁꯤ꯫ ꯊꯣꯏꯕꯨ ꯑꯁꯨꯛꯀꯤ ꯃꯇꯤꯛ ꯃꯥꯅ ꯅꯨꯡꯁꯤꯅ ꯂꯨꯅ ꯇꯧꯖꯩ꯫ ꯃꯃꯤꯠꯇ ꯃꯆꯥ ꯎꯕ ꯐꯪꯗ꯭ꯔꯕꯁꯨ ꯅꯣꯡꯃꯇ ꯃꯥꯅ ꯇꯥꯊꯤ ꯇꯥꯑꯣꯏꯅ ꯇꯧꯈꯤꯗꯦ꯫ ꯑꯗꯨꯕꯨ ꯉꯁꯤꯗꯤ ꯃꯉꯥꯜ ꯑꯃꯒ ꯂꯣꯏꯅꯅ ꯃꯥꯏꯊꯣꯡ ꯃꯀꯥ ꯂꯥꯝꯅ ꯍꯔꯥꯎ ꯇꯌꯥꯝꯅ ꯂꯩꯕ ꯍꯥꯏꯕꯗꯨ ꯑꯣꯏꯔꯛꯂꯝꯃꯤ꯫ ꯁꯣꯝꯗꯅ ꯑꯃꯥꯏꯕꯤ ꯊꯔꯣꯅ, "ꯑꯩꯅ ꯄꯥꯡꯊꯣꯛꯂꯤꯕ ꯊꯕꯛ ꯈꯨꯗꯤꯡꯗ ꯃꯥꯏꯊꯤꯕ ꯌꯥꯎꯗ꯭ꯔꯤ꯫ ꯑꯗꯨꯕꯨ ꯍꯟꯗꯛ ꯊꯣꯏꯅ ꯅꯥꯎꯄꯨꯔꯤꯕ ꯑꯉꯥꯡ ꯑꯁꯤꯃꯗꯤ ꯃꯥꯡꯍꯟꯅꯕ ꯐꯅ ꯀꯟꯅ ꯍꯣꯠꯅꯔꯕꯁꯨ ꯉꯝꯗ꯭ꯔꯦ꯫ ꯃꯇꯤꯛ ꯃꯌꯥꯏ ꯌꯥꯝꯅ ꯀꯜꯂꯤ꯫ ꯑꯩꯅ ꯄꯥꯡꯊꯣꯛꯄ ꯊꯕꯛ ꯈꯨꯗꯤꯡ ꯂꯣꯏꯅ ꯃꯌꯥꯏ ꯆꯝꯂꯦ꯫" ꯃꯥꯒꯤ ꯋꯥꯗꯨ ꯇꯥꯕꯗ ꯃꯅꯥꯛꯇ ꯐꯝꯂꯤꯕꯤ ꯅꯨꯄꯤ ꯃꯆꯥ ꯑꯗꯨꯅ ꯌꯥꯝꯅ ꯁꯥꯎꯅ ꯍꯥꯏꯔꯛꯏ, "ꯑꯩ ꯑꯗꯨꯗ ꯈꯪꯗꯦ꯫ ꯑꯩꯅ ꯄꯥꯝꯕꯗꯤ ꯊꯣꯏꯅ ꯇꯥꯏꯕꯪꯄꯥꯟ ꯊꯥꯗꯣꯛꯈꯤꯕꯅꯤ꯫ ꯃꯃꯤꯠꯇ ꯃꯆꯥ ꯑꯃꯠꯇ ꯎꯗ꯭ꯔꯕꯁꯨ ꯑꯁꯨꯛ ꯁꯥꯡꯕ ꯃꯇꯝ ꯑꯁꯤ ꯇꯥꯃꯣꯆꯥꯅ ꯊꯣꯏꯕꯨ ꯅꯣꯡꯃꯇ ꯇꯥꯊꯤ ꯇꯥꯑꯣꯏꯅ ꯇꯧꯗꯦ꯫ ꯑꯉꯥꯡ ꯑꯗꯨꯅ ꯇꯥꯏꯕꯪꯄꯥꯟꯁꯦ ꯐꯥꯎꯔꯛꯀꯗꯕ ꯃꯈꯣꯏ ꯑꯅꯤꯒꯤ ꯅꯨꯡꯁꯤꯅꯕꯗꯤ ꯅꯣꯡꯃ ꯅꯣꯡꯃꯒꯤ ꯃꯔꯤ ꯍꯦꯟꯅ ꯆꯦꯜꯂꯛꯀꯅꯤ꯫ ꯑꯗꯨꯒ ꯑꯩꯅ ꯑꯉꯥꯎꯕꯤꯒꯨꯝ ꯆꯥꯛꯅ ꯂꯦꯟꯕ, ꯃꯁꯤ ꯅꯠꯇ꯭ꯔꯥ ꯏꯃꯥꯅ ꯌꯦꯡꯕ ꯄꯥꯝꯂꯤꯕꯁꯦ? ꯐꯔꯦ, ꯐꯔꯦ, ꯏꯃꯥꯅ ꯃꯥꯏ ꯄꯥꯛꯅ ꯄꯥꯡꯊꯣꯛꯄ ꯉꯝꯗ꯭ꯔꯕꯅꯤꯅ ꯑꯩꯅ ꯑꯣꯏꯅ ꯊꯣꯏꯕꯨ ꯏꯈꯨꯠ ꯑꯁꯤꯅ ꯍꯥꯠꯄ ꯇꯥꯕꯅꯤ꯫ ꯃꯥꯅ ꯍꯤꯡꯂꯤ ꯃꯈꯩꯗꯤ ꯅꯆꯥꯒꯤ ꯅꯤꯡꯕꯁꯦ ꯊꯨꯡꯕ ꯉꯝꯃꯔꯣꯏ꯫ ꯃꯄꯣꯛꯁꯤꯃꯒꯤ ꯊꯨꯡꯕꯗꯤ ꯀꯩꯗꯧꯉꯩꯗ ꯑꯣꯏꯊꯣꯛꯇꯕꯅꯤ꯫ ꯑꯩ ꯇꯥꯃꯣꯆꯥ ꯌꯥꯎꯗꯅ ꯍꯤꯡꯕ ꯉꯝꯂꯣꯏ꯫" ꯑꯁꯤ ꯍꯥꯏꯔꯝꯂꯒ ꯐꯤꯡꯅ ꯊꯣꯡꯒꯥꯜꯂꯣꯝꯗ ꯊꯣꯛꯈꯤꯔꯝꯃꯤ꯫ ꯑꯃꯥꯏꯕꯤ ꯊꯔꯣꯁꯨ ꯃꯊꯥ ꯁꯥꯅ ꯀꯔꯤ ꯇꯧꯔꯒ ꯐꯅꯤ ꯈꯟꯗꯨꯅ ꯂꯩꯔꯝꯃꯤ꯫ ꯁꯣꯝꯗꯅ ꯊꯣꯏ ꯊꯥ ꯁꯨꯔꯛꯂꯝꯃꯤ꯫ ꯃꯔꯝ ꯑꯁꯤꯅ ꯃꯥꯌꯣꯛꯅꯕꯤ ꯑꯃꯥꯏꯕꯤ ꯑꯗꯨꯕꯨ ꯍꯦꯟꯕꯅ ꯍꯥꯏꯖꯕꯒꯤ ꯃꯇꯨꯡ ꯏꯟꯅ ꯃꯈꯣꯏꯗ ꯄꯨꯟꯅ ꯂꯩꯃꯤꯟꯅꯔꯝꯃꯤ꯫ ꯅꯨꯃꯤꯠ ꯑꯁꯦ ꯂꯝꯇꯥꯒꯤ ꯑꯍꯥꯟꯕ ꯊꯥꯒꯤꯅꯤ꯫ ꯃꯔꯝ ꯑꯁꯤꯅ ꯑꯃꯥꯏꯕꯤꯗꯨꯁꯨ ꯃꯌꯨꯝꯗ ꯂꯩꯈꯤꯔꯝꯃꯤ꯫ ꯑꯁꯨꯝꯅ ꯑꯍꯤꯡꯒꯤ ꯄꯨꯡ 12 ꯇꯥꯔꯛꯄ ꯃꯇꯝꯅꯤ꯫ ꯊꯔꯣ ꯉꯁꯤꯁꯨ ꯃꯍꯧꯁꯥꯒꯤ ꯃꯇꯧꯒꯨꯝ ꯌꯥꯡꯀꯣꯛꯇ ꯂꯥꯏꯒꯤ ꯄꯣꯠꯂꯝ ꯈꯔ ꯍꯥꯞꯇꯨꯅ ꯊꯧ ꯑꯃ ꯄꯥꯡꯅꯕ ꯇꯧꯔꯤ꯫ ꯃꯃꯤꯠꯇꯨꯁꯨ ꯆꯦꯠꯅ ꯎꯏꯁꯤꯜꯂꯤ꯫ ꯃꯆꯤꯟꯗꯁꯨ ꯑꯀꯟꯕ ꯂꯥꯏꯔꯣꯟ ꯀꯌꯥ ꯑꯃ ꯁꯣꯜꯂꯤ꯫ ꯃꯈꯨꯠ ꯑꯁꯤꯅ ꯄꯥꯏꯔꯤꯕ ꯌꯦꯇꯨꯝ ꯑꯗꯨꯅ ꯃꯈꯨꯠ ꯅꯥꯝꯃꯅ ꯄꯥꯏꯔꯤꯕ ꯈꯣꯏꯔꯨꯒꯤ ꯃꯇꯝ ꯑꯗꯨꯗ ꯈꯣꯏꯗꯧ ꯃꯄꯥ ꯑꯁꯤ ꯆꯞ ꯆꯥꯅ ꯊꯤꯟꯖꯤꯜꯂꯝꯃꯤ꯫ ꯃꯁꯥꯗꯨꯁꯨ ꯍꯨꯃꯥꯡ ꯃꯔꯤꯛ ꯃꯔꯤꯛ ꯆꯤꯟꯊꯔꯛꯏ꯫ ꯃꯥꯅ ꯑꯁꯨꯝꯅ ꯇꯧꯔꯛꯄ ꯃꯇꯝ ꯑꯁꯤꯗ ꯁꯣꯝꯗꯗꯤ ꯐꯃꯨꯡꯗ ꯅꯨꯡꯉꯥꯏꯅ ꯇꯨꯝꯂꯒ ꯂꯩꯔꯤꯕ ꯊꯣꯏ ꯑꯁꯤ ꯈꯪꯍꯧꯗꯅ ꯃꯥꯒꯤ ꯃꯕꯨꯛ ꯑꯁꯤ ꯊꯤꯟꯕ ꯂꯦꯡꯕ ꯀꯌꯥ ꯑꯃ ꯇꯧꯔꯛꯏ꯫ ꯄꯣꯠ ꯑꯃꯅ ꯀꯟꯅ ꯌꯩꯊꯔꯛꯄꯒꯤ ꯁꯥꯐꯨ ꯑꯃꯅ ꯆꯩꯅꯥ ꯀꯌꯥ ꯑꯁꯤ ꯐꯥꯎꯔꯛꯏ꯫ ꯃꯥꯅ ꯑꯁꯨꯝꯅ ꯇꯧꯔꯛꯄ ꯃꯇꯝ ꯑꯁꯤꯗ ꯃꯅꯥꯛꯇ ꯍꯤꯞꯂꯤꯕ ꯍꯦꯟꯕꯅ ꯃꯤꯠꯁꯤꯜꯂꯛꯏ꯫ ꯑꯗꯨꯕꯨ ꯃꯥꯒꯤ ꯅꯨꯄꯤꯅ ꯇꯧꯔꯝꯂꯤꯕ ꯃꯑꯣꯡ ꯃꯇꯧ ꯑꯁꯤ ꯎꯕꯗ ꯃꯁꯥꯗꯤ ꯌꯥꯝꯅ ꯄꯥꯈꯠꯅ ꯅꯤꯛꯂꯝꯃꯤ꯫ ꯑꯗꯨꯒ ꯍꯥꯏꯔꯛꯏ, "ꯊꯣꯏ, ꯊꯣꯏ, ꯀꯩꯗꯧꯔꯒꯦ? ꯉꯥꯛꯇꯪ ꯄꯣꯊꯥꯎꯁꯦ꯫ ꯑꯩ ꯑꯃꯥꯏꯕꯤꯗꯣ ꯑꯃꯨꯛꯇ ꯀꯧꯔꯛꯈꯤꯒꯦ꯫ ꯅꯪ ꯉꯥꯏꯍꯥꯛꯇꯪ ꯋꯥꯔꯕꯁꯨ ꯋꯥꯅ ꯈꯜꯂꯝꯃꯨ꯫" ꯊꯣꯏ ꯃꯄꯨꯔꯣꯏꯕꯒꯤ ꯃꯈꯨꯠ ꯑꯁꯦ ꯆꯦꯠꯅ ꯄꯥꯏꯁꯤꯜꯂꯗꯨꯅ ꯈꯣꯟꯖꯦꯜ ꯅꯤꯛꯅ ꯅꯤꯛꯅ ꯆꯠꯈꯤꯅꯨ ꯍꯥꯏꯗꯨꯅ ꯈꯥꯝꯖꯔꯛꯑꯝꯃꯤ꯫ ꯃꯃꯤꯠꯇꯒꯤꯁꯨ ꯂꯦꯞꯄ ꯂꯩꯇꯅ ꯄꯤꯔꯥꯡ ꯁꯤꯟꯊꯔꯛꯏ꯫ ꯍꯦꯟꯕꯁꯨ ꯃꯥꯒꯤ ꯅꯨꯄꯤꯕꯨꯗꯤ ꯊꯥꯗꯣꯛꯇꯨꯅ ꯆꯠꯅꯤꯡꯂꯝꯗꯦ꯫ ꯑꯗꯨꯕꯨ ꯄꯟꯊꯔꯕꯗꯤ ꯑꯐꯕ ꯑꯣꯏꯔꯣꯏ ꯈꯪꯕꯗꯒꯤ ꯃꯍꯥꯛꯅ ꯊꯣꯏꯒꯤ ꯃꯈꯨꯠ ꯑꯁꯦ ꯇꯞꯅ ꯂꯧꯊꯣꯛꯂꯗꯨꯅ ꯅꯨꯡꯁꯤꯅ ꯃꯔꯥꯏꯕꯛꯇ ꯆꯨꯞꯄꯤꯔꯒ ꯃꯄꯤ ꯇꯩꯊꯣꯛꯄꯤꯔꯝꯃꯤ꯫ ꯑꯗꯨꯒ ꯃꯀꯣꯛꯇ ꯇꯞꯅ ꯅꯥꯟꯊꯕꯤꯗꯨꯅ ꯍꯥꯏꯔꯝꯃꯤ, "ꯊꯣꯏ, ꯅꯪ ꯀꯩꯁꯨꯝ ꯇꯧꯔꯣꯏꯁꯦ꯫ ꯃꯅꯤꯡꯊꯣꯡ ꯐꯥꯎꯔꯒ ꯑꯩ ꯆꯠꯀꯗꯕꯅꯤ꯫ ꯌꯥꯝꯅ ꯂꯥꯞꯄꯁꯨ ꯅꯠꯇꯦ꯫" ꯑꯁꯤ ꯍꯥꯏꯔꯝꯂꯒ ꯐꯨꯛ ꯍꯧꯒꯠꯇꯨꯅ ꯃꯅꯤꯡꯊꯣꯡ ꯐꯥꯎꯗꯨꯅ ꯃꯈꯨꯠꯇ ꯃꯩꯆꯝ ꯃꯩꯔꯥ ꯑꯃ ꯄꯥꯏꯔꯗꯨꯅ ꯑꯃꯥꯏꯕꯤ ꯀꯧꯕ ꯆꯦꯟꯈꯤꯔꯝꯃꯤ꯫ ꯊꯣꯏ ꯃꯄꯨꯔꯣꯏꯕꯅ ꯆꯠꯈꯤꯕꯁꯦ ꯄꯤꯔꯥꯡ ꯊꯥꯡꯂꯕ ꯃꯤꯠꯁꯅꯥ ꯑꯁꯤꯅ ꯑꯔꯣꯏꯕ ꯑꯣꯏꯅ ꯅꯨꯡꯁꯤꯅ ꯌꯦꯡꯉꯝꯂꯒ ꯃꯃꯤꯠ ꯑꯁꯦ ꯇꯞꯅ ꯎꯏꯁꯤꯟꯈꯤꯔꯝꯃꯤ꯫ ꯉꯥꯏꯍꯥꯛꯇꯪꯒꯤ ꯃꯇꯨꯡꯗꯗꯤ ꯍꯦꯟꯕꯁꯨ ꯃꯥꯌꯣꯛꯅꯕꯤ ꯑꯃꯥꯏꯕꯤ ꯇꯦꯝꯕꯤꯕꯨ ꯄꯨꯗꯨꯅ ꯂꯥꯛꯑꯝꯃꯤ꯫ ꯃꯈꯣꯏꯅ ꯌꯨꯝ ꯌꯧꯔꯛꯄꯗ ꯊꯣꯏ ꯃꯁꯤ ꯀꯔꯤꯃꯠꯇ ꯂꯦꯡꯗꯅ ꯇꯥꯗꯨꯅ ꯂꯩꯔꯝꯃꯤ꯫ ꯇꯦꯝꯕꯤ ꯏꯄꯥ ꯄꯥꯈꯠꯇꯨꯅ ꯆꯦꯟꯁꯤꯜꯂꯤ, ꯑꯗꯨꯒ ꯍꯦꯟꯕꯕꯨꯅ ꯃꯄꯥꯟꯗ ꯊꯣꯛꯍꯜꯂꯝꯃꯤ꯫ ꯑꯁꯨꯝꯅ ꯃꯤꯀꯨꯞ ꯈꯔꯒꯤ ꯃꯇꯨꯡꯗꯗꯤ ꯑꯉꯥꯡ ꯑꯃ ꯀꯞꯄꯒꯤ ꯃꯈꯣꯜ ꯑꯃ ꯇꯥꯔꯛꯂꯝꯃꯤ꯫ ꯑꯗꯨꯕꯨ ꯊꯣꯏꯒꯤ ꯑꯣꯏꯈꯤꯕ ꯐꯤꯕꯝ ꯑꯁꯤꯗꯤ ꯃꯁꯥꯗꯣ ꯂꯩꯇꯥꯔꯝꯗ꯭ꯔꯦ꯫ ꯌꯨꯝꯖꯥꯎꯒꯤ ꯊꯣꯡ ꯑꯁꯦ ꯇꯞꯅ ꯍꯥꯡꯗꯣꯛꯂꯛꯑꯝꯃꯤ꯫ ꯇꯦꯝꯕꯤꯅ "ꯍꯦꯟꯕ, ꯅꯆꯥꯅꯨꯄꯤ ꯑꯃ ꯐꯪꯖꯔꯦ" ꯑꯁꯤ ꯍꯥꯏꯔꯒ ꯇꯨꯃꯤꯟꯅ ꯃꯥꯒꯤ ꯃꯥꯏꯊꯣꯡ ꯑꯁꯦ ꯂꯨꯛꯊꯈ꯭ꯔꯦ꯫ ꯍꯦꯟꯕ ꯃꯁꯥ ꯑꯁꯦ ꯆꯤꯡꯅꯕ ꯑꯃ ꯐꯥꯎꯔꯛꯏ꯫ ꯏꯃꯨꯡꯗ ꯌꯥꯝꯅ ꯊꯨꯅ ꯆꯪꯈꯤꯔꯝꯃꯤ꯫ ꯍꯧꯖꯤꯛꯇꯤ ꯎꯔꯦ, ꯊꯣꯏꯒꯤ ꯊꯋꯥꯏ ꯌꯥꯎꯗ꯭ꯔꯕ ꯍꯛꯆꯥꯡ ꯑꯁꯦ꯫ ꯃꯆꯤꯟꯗꯁꯨ ꯃꯌꯥ ꯑꯁꯤ ꯈꯔ ꯈꯔ ꯆꯤꯛꯁꯤꯟꯅꯔꯒ ꯃꯥꯒꯤ ꯇꯥꯔꯒ ꯂꯩꯔꯤꯕ ꯃꯇꯧ ꯑꯁꯦ ꯃꯃꯤꯠꯇꯨꯁꯨ ꯂꯥꯎꯅ ꯄꯥꯡꯊꯣꯛꯏ꯫ ꯃꯃꯤꯠꯇ ꯄꯤꯔꯥꯡ ꯁꯤꯟꯊꯈꯤꯕꯒꯤ ꯃꯃꯤ ꯇꯥꯔꯤ꯫ ꯅꯤꯡꯁꯤꯡꯂꯛꯂꯤ꯫ "ꯍꯦꯟꯕ, ꯊꯣꯏ, ꯅꯈꯣꯏ ꯑꯅꯤꯒꯤ ꯅꯆꯥꯁꯦ ꯎ ꯃꯉꯣꯜꯒꯤ ꯃꯁꯛ ꯑꯣꯏꯒꯗꯧꯔꯤ꯫ ꯑꯉꯥꯡꯁꯤꯅ ꯇꯥꯏꯕꯪ ꯐꯥꯎꯔꯛꯄꯗ ꯃꯃꯥꯒꯤ ꯊꯋꯥꯏꯁꯦ ꯀꯟꯕ ꯉꯝꯂꯣꯏ꯫ ꯃꯃꯥ ꯆꯥꯕꯤ ꯃꯆꯥ ꯑꯃ ꯍꯥꯏꯕꯗꯣ ꯑꯣꯏꯔꯛꯀꯅꯤ꯫" ꯑꯃꯥꯏꯕꯤꯒꯤ ꯋꯥꯁꯤ ꯇꯥꯕꯗ ꯊꯣꯏ ꯌꯥꯝꯅ ꯋꯥꯖꯔꯝꯃꯤ꯫ ꯑꯗꯨꯕꯨ ꯍꯦꯟꯕꯗꯤ ꯂꯥꯏ ꯀꯌꯥ ꯊꯥꯖꯗꯕꯅꯤꯅ ꯀꯩꯁꯨꯝ ꯊꯧꯁꯥꯈꯤꯗꯕꯅꯤ꯫ ꯊꯣꯏꯁꯨ ꯇꯥꯡꯅ ꯐꯪꯖꯕ ꯃꯥꯒꯤ ꯃꯆꯥꯁꯦ ꯇꯥꯏꯕꯪ ꯐꯥꯎꯍꯟꯅꯤꯡꯂꯦ꯫ ꯂꯥꯏꯅ ꯇꯝꯕ ꯑꯃ ꯂꯥꯛꯆꯅꯤ ꯈꯟꯗꯨꯅ ꯂꯩꯈꯤꯕꯅꯤ꯫ ꯍꯧꯈꯤꯕꯁꯤꯡ ꯑꯁꯤ ꯅꯤꯡꯁꯤꯡꯂꯨꯕꯗ ꯍꯦꯟꯕ ꯃꯆꯥꯕꯨ ꯍꯟꯅ ꯌꯦꯡꯈ꯭ꯔꯔꯣꯏ ꯍꯥꯏꯗꯨꯅ ꯊꯣꯏꯒꯤ ꯑꯁꯤꯕ ꯍꯛꯆꯥꯡ ꯑꯁꯤ ꯀꯣꯜꯂꯒ ꯀꯞꯂꯗꯨꯅ ꯋꯥꯁꯛꯂꯝꯃꯤ꯫ ꯑꯁꯨꯝꯅ ꯆꯍꯤ 17ꯀꯤ ꯃꯇꯨꯡꯅꯤ꯫ ꯊꯣꯏꯒꯤ ꯃꯆꯥꯅꯨꯄꯤ ꯑꯁꯦ ꯏꯉꯦꯜ ꯀꯧꯏ꯫ ꯊꯣꯏꯅꯨꯅ ꯅꯣꯡꯃ, "ꯍꯦ, ꯂꯝꯖꯥ ꯁꯔꯥ, ꯅꯪꯒꯤ ꯍꯥꯛꯇꯛꯇ ꯃꯤ ꯀꯌꯥ ꯍꯥꯠꯈꯤꯒꯦ ꯍꯥꯏꯕꯅꯣ? ꯅꯃꯥꯗꯨꯁꯨ ꯉꯟꯅ ꯆꯠꯈ꯭ꯔꯦꯗꯅ꯫ ꯍꯧꯖꯤꯛꯅ ꯂꯩꯀꯥꯏꯒꯤ ꯅꯨꯄꯥ ꯃꯌꯥꯝ ꯑꯁꯦ ꯅꯪꯅ ꯏꯔꯥꯡ ꯍꯧꯖꯤꯜꯂꯨꯕꯗꯒꯤ, ꯅꯪ ꯃꯨꯟꯅꯕꯗꯒꯤ ꯈꯠꯅꯕꯗ ꯑꯁꯤ ꯑꯅꯥ ꯀꯌꯥ ꯑꯃ ꯌꯥꯎꯔꯗꯅ꯫ ꯅꯪꯗꯤ ꯁꯤꯈ꯭ꯔꯣ, ꯋꯥꯊꯣꯛ ꯆꯥꯎꯕꯤ ꯑꯁꯤ" ꯍꯥꯏꯗꯨꯅ ꯏꯉꯦꯜꯕꯨ ꯃꯁꯝ ꯐꯣꯏꯗꯨꯅ ꯗꯝ ꯗꯝ ꯐꯨꯊꯔꯝꯃꯤ꯫ ꯑꯁꯨꯝꯅ ꯐꯨꯔꯛꯄ ꯃꯇꯝꯗ ꯏꯉꯦꯜꯅ ꯊꯋꯥꯏ ꯅꯨꯡꯉꯥꯏꯇꯅ, "ꯏꯃꯥꯇꯣꯟ, ꯅꯆꯥꯗꯤ ꯀꯔꯤꯃꯠꯇ ꯂꯥꯟꯗꯤꯌꯦ꯫ ꯑꯩꯗꯤ ꯆꯨꯝꯅ ꯏꯁꯤꯡ ꯁꯣꯠꯄ ꯆꯠꯄꯅꯤ꯫ ꯈꯨꯜ ꯊꯪꯅꯕꯗꯒꯤ ꯅꯨꯄꯥꯁꯤꯡꯅ ꯑꯩꯒꯤ ꯂꯝꯕꯤ ꯊꯠꯇꯨꯅ ꯀꯥꯔꯟ ꯇꯥꯔꯛꯄꯗꯒꯤ ꯂꯩꯀꯥꯏꯒꯤ ꯏꯕꯨꯡꯁꯤꯡꯅ ꯁꯥꯎꯗꯨꯅ ꯈꯠꯅꯕꯅꯤ꯫ ꯑꯩꯅ ꯀꯅꯥꯗꯁꯨ ꯏꯔꯥꯡ ꯇꯧꯈꯤꯕꯁꯨ ꯂꯩꯇꯦ꯫ ꯅꯆꯥꯕꯨ ꯊꯥꯖꯕꯤꯌꯨ꯫" ꯊꯣꯏꯅꯨꯅ, "ꯀꯔꯤ? ꯑꯩꯅ ꯉꯥꯡꯕꯗ ꯑꯩꯒꯤ ꯆꯤꯟꯗꯇꯒ ꯈꯨꯝꯕ ꯁꯥꯔꯤꯅꯦ? ꯅꯆꯤꯟꯗ ꯈꯨꯝꯈꯤꯗ꯭ꯔꯥ? ꯍꯥꯏꯌꯨ! ꯍꯥꯏꯌꯨ!" ꯑꯁꯨꯝꯅ ꯍꯥꯏꯗꯨꯅ ꯑꯃꯨꯛꯀꯁꯨ ꯃꯆꯤꯜ ꯑꯁꯤꯗ ꯍꯟꯖꯤꯟ ꯍꯟꯖꯤꯟ ꯊꯥꯖꯤꯜꯂꯝꯃꯤ꯫ ꯁ꯭ꯀꯨꯜ ꯍꯜꯂꯛꯄꯗ ꯃꯃꯥꯅ ꯇꯧꯔꯝꯂꯤꯕ ꯃꯇꯧ ꯑꯁꯤ ꯎꯕꯗ ꯅꯥꯎꯇꯣꯟ ꯆꯦꯟꯁꯤꯜꯂꯛꯇꯨꯅ ꯃꯃꯥꯕꯨ ꯈꯥꯝꯃꯤ꯫ ꯃꯃꯥꯅ ꯏꯟꯊꯣꯔꯛꯄꯗ ꯅꯥꯎꯇꯣꯟꯁꯦ ꯉꯥꯛꯄ ꯉꯝꯗꯗꯨꯅ ꯎꯞꯇꯨꯅ ꯇꯨꯁꯤꯜꯂꯝꯃꯤ꯫ ꯃꯥꯒꯤ ꯈꯨꯔꯥꯏꯗꯣ ꯈꯔ ꯁꯣꯛꯏ꯫ ꯃꯗꯨ ꯎꯕꯗ ꯊꯣꯏꯅꯨꯅ ꯏꯪꯂꯦꯟꯕꯨ ꯏꯟꯊꯣꯔꯝꯂꯒ, "ꯍꯩꯃꯥ, ꯏꯆꯥ ꯇꯣꯝꯕ, ꯀꯌꯥꯝ ꯁꯣꯛꯑꯒꯦ? ꯏꯁ, ꯏ ꯉꯥꯛꯇ ꯉꯥꯏꯔꯦꯗꯅ꯫ ꯂꯥꯛꯑꯣ, ꯏꯃꯨꯡ ꯆꯪꯁꯤꯜꯂꯥꯛꯑꯣ꯫ ꯏꯃꯥ ꯍꯤꯗꯥꯛ ꯍꯥꯞꯄꯤꯒꯦ" ꯑꯁꯤ ꯍꯥꯏꯗꯨꯅ ꯃꯆꯥꯕꯨ ꯍꯧꯒꯠꯄꯤꯗꯨꯅ ꯏꯃꯨꯡꯗ ꯄꯨꯁꯤꯟꯗꯨꯅ ꯆꯪꯈ꯭ꯔꯦ꯫ ꯁꯣꯝꯗꯅ ꯏꯪꯉꯦꯜ ꯃꯃꯥꯇꯣꯟꯅ ꯐꯨꯔꯝꯕꯗꯒꯤ ꯆꯩꯅꯥ ꯑꯁꯤꯅ ꯂꯩꯃꯥꯏꯗ ꯀꯨꯊꯗꯨꯅ ꯀꯞꯇꯨꯅ ꯂꯩꯔꯤ꯫ ꯇꯥꯟꯖꯥ ꯑꯁꯤꯗ ꯊꯕꯛ ꯁꯨꯕ ꯆꯠꯈꯤꯕ ꯃꯄꯥꯕꯨꯡ ꯍꯦꯟꯕꯁꯨ ꯊꯕꯛ ꯍꯜꯂꯛꯂꯝꯃꯤ꯫ ꯑꯗꯨꯕꯨ ꯏꯪꯉꯦꯜꯅ ꯀꯞꯇꯨꯅ ꯂꯩꯔꯤꯕꯁꯦ ꯍꯟꯅ ꯌꯦꯡꯉꯝꯗꯅ ꯏꯃꯨꯡꯗ ꯄ꯭ꯔꯞ ꯄ꯭ꯔꯞ ꯆꯪꯈꯤꯔꯝꯃꯤ꯫ ꯃꯄꯥꯕꯨꯡꯒꯤ ꯃꯇꯧ ꯑꯁꯤ ꯎꯕꯗ ꯏꯪꯉꯦꯜ ꯍꯦꯟꯅ ꯍꯦꯟꯅ ꯊꯃꯣꯏ ꯀꯥꯏꯔꯦ꯫ ꯂꯩꯑꯣꯏꯈ꯭ꯔꯕꯤ ꯃꯥꯒꯤ ꯃꯃꯥꯕꯨ ꯀꯧꯗꯨꯅ ꯍꯤꯛꯅ ꯍꯤꯛꯅ ꯀꯞꯇꯨꯅ ꯇꯦꯡꯊꯥꯖꯔꯤ꯫ ꯑꯁꯨꯝꯅ ꯃꯇꯝ ꯈꯔ ꯑꯃꯁꯨ ꯍꯧꯈ꯭ꯔꯦ꯫ ꯍꯦꯟꯕꯁꯨ ꯂꯪꯐꯩꯗ ꯊꯕꯛ ꯁꯨꯕ ꯑꯃꯨꯛ ꯆꯠꯈ꯭ꯔꯦ꯫ ꯊꯔꯣꯅ ꯏꯪꯉꯦꯜꯁꯦ ꯍꯧꯖꯤꯛꯇꯤ ꯆꯍꯤ 18 ꯍꯜꯂꯛꯂꯕꯅꯤꯅ ꯃꯇꯝ ꯀꯌꯥꯗꯒꯤ ꯉꯥꯏꯔꯛꯂꯕ ꯊꯧ ꯑꯁꯦ ꯄꯥꯡꯊꯣꯛꯅꯕ ꯁꯦꯝ ꯁꯥꯔꯁꯤ꯫ ꯍꯦꯟꯕꯗ ꯊꯥꯈꯤꯕ ꯃꯍꯩ ꯑꯗꯣ ꯃꯇꯝ ꯀꯨꯏꯔꯕꯅꯤꯅ ꯃꯌꯥꯏ ꯆꯣꯡꯂꯛꯂꯒꯅꯤ꯫ ꯌꯥꯎꯁꯪꯗꯗꯤ ꯃꯍꯥꯛꯁꯦ ꯁꯣꯏꯗꯅꯃꯛꯀꯤ ꯂꯥꯛꯀꯦ ꯍꯥꯏꯔꯛꯂꯒꯅꯤ꯫ ꯃꯔꯝ ꯑꯁꯤꯅ ꯑꯩꯈꯣꯏꯒꯤ ꯊꯕꯛ ꯑꯁꯦ ꯄꯥꯡꯅꯕ ꯁꯦꯝ ꯁꯥꯗꯨꯅ ꯂꯩꯔꯁꯤ꯫ ꯊꯣꯏꯅꯨꯅ ꯑꯃꯨꯛ ꯍꯥꯏꯔꯛꯏ, "ꯑꯩꯗꯤ ꯍꯧꯖꯤꯛꯃꯛ ꯄꯥꯡꯊꯣꯛꯄ ꯄꯥꯝꯂꯤꯕꯅꯤ꯫ ꯃꯥꯒꯤ ꯆꯍꯤ 18 ꯑꯁꯤ ꯉꯥꯏꯕꯗ ꯑꯋꯥꯕꯅ ꯀꯩꯅꯣ ꯑꯃ ꯇꯧꯔꯕꯅꯤ꯫ ꯌꯨꯝꯒꯤ ꯊꯕꯛ ꯏꯪꯈꯥꯡꯒꯤ ꯈꯜꯂꯨꯔꯒꯗꯤ ꯌꯥꯝꯅ ꯅꯨꯡꯉꯥꯏ꯫ ꯑꯗꯣ ꯑꯩ ꯊꯣꯏꯒꯤꯅꯤ ꯍꯥꯏꯕꯗ ꯃꯃꯤ ꯑꯃꯠꯇ ꯇꯥꯏꯕꯪ ꯑꯁꯤꯗ ꯊꯝꯕ ꯄꯥꯝꯗꯦ꯫ ꯏꯃꯥꯅ ꯍꯥꯏꯕ ꯏꯪꯉꯦꯜꯒꯤ ꯐꯤ ꯃꯆꯦꯠ ꯁꯝ ꯈꯔꯗꯣ ꯑꯩ ꯑꯊꯨꯕꯗ ꯄꯨꯔꯛꯂꯒꯦ" ꯑꯁꯤ ꯍꯥꯏꯔꯝꯂꯒ ꯃꯌꯨꯝꯗ ꯍꯟꯈ꯭ꯔꯦ꯫ ꯊꯔꯣ ꯃꯆꯥꯅ ꯆꯠꯈꯤꯕꯗꯣ ꯌꯦꯡꯗꯨꯅ ꯂꯩꯍꯧꯏ꯫ ꯁꯣꯝꯗꯅ ꯏꯪꯉꯦꯜ ꯊꯦꯡꯂꯕ ꯑꯍꯤꯡꯒꯤ ꯃꯤꯆꯤꯛ ꯃꯤꯔꯥꯎꯈꯣꯟ ꯇꯥꯗ꯭ꯔꯕ ꯃꯇꯝ ꯑꯁꯤꯗ ꯃꯇꯣꯝꯇ ꯃꯥꯡꯒꯣꯜ ꯑꯁꯤꯗ ꯐꯝꯗꯨꯅ ꯅꯣꯡꯃꯗꯣꯟ ꯑꯇꯤꯌꯥꯗ ꯊꯣꯛꯂꯤꯕ ꯊꯥꯖ ꯃꯥꯕꯨ ꯌꯦꯡꯖꯩ꯫ ꯃꯤꯠꯂꯨꯗꯁꯨ ꯄꯤꯔꯥꯡ ꯁꯤꯟꯊꯔꯤ꯫ ꯃꯆꯤꯟꯗ ꯇꯞꯅ ꯍꯥꯏꯔꯛꯏ, "ꯅꯣꯡꯗꯣꯜ ꯑꯇꯤꯌꯥꯗ ꯊꯣꯛꯂꯤꯕ ꯏꯇꯥ ꯊꯥꯖ, ꯅꯉꯣꯟꯗ ꯅꯠꯇꯅ ꯑꯩꯒꯤ ꯑꯋꯥꯕ ꯏꯄꯥꯎ ꯑꯁꯤ ꯇꯝꯖꯐꯝ ꯂꯩꯇꯦ꯫ ꯑꯄꯣꯛꯄ ꯏꯃꯥꯁꯨ ꯃꯁꯛ ꯈꯪꯖꯍꯧꯗ꯭ꯔꯦ꯫ ꯑꯄꯣꯛꯄ ꯏꯄꯥꯅ ꯐꯥꯎꯕꯗ ꯅꯣꯡꯃꯇ ꯃꯆꯥ ꯑꯩꯕꯨ ꯀꯧꯕꯤ ꯉꯥꯡꯕꯤꯗꯦ꯫ ꯑꯁꯨꯛ ꯇꯣꯟꯅ ꯑꯩꯕꯨ ꯄꯣꯛꯍꯟꯕꯤꯔꯝꯂꯤꯕꯁꯤꯕꯨ ꯀꯔꯤꯒꯤꯅꯣ? ꯏꯃꯥꯇꯣꯟꯒꯤ ꯃꯤꯑꯣꯠ ꯃꯤꯅꯩꯗ ꯑꯩ ꯈꯥꯡꯕ ꯉꯝꯕꯒꯤ ꯄꯥꯡꯒꯜ ꯂꯩꯇ꯭ꯔꯦ꯫ ꯏꯃꯥ, ꯅꯆꯥꯕꯨ ꯏꯇꯣꯝꯗ ꯀꯔꯤꯒꯤ ꯑꯁꯨꯝꯅ ꯍꯤꯡꯍꯟꯕꯤꯔꯤꯕꯅꯣ? ꯅꯆꯥꯕꯨ ꯂꯧꯁꯤꯟꯕꯤꯔꯣ, ꯃꯃꯥ ꯆꯥꯕꯤ ꯍꯥꯏꯗꯨꯅ ꯃꯤꯌꯥꯝꯅ ꯃꯤꯡꯊꯣꯟꯕꯁꯤꯕꯨ ꯅꯆꯥꯕꯨ ꯀꯌꯥꯝ ꯀꯨꯏꯅ ꯍꯤꯡꯈꯣ ꯍꯥꯏꯕꯅꯣ? ꯏꯃꯥꯒꯤ ꯅꯥꯛꯇ ꯂꯩꯍꯟꯕꯤꯔꯣ, ꯅꯆꯥ ꯍꯤꯡꯅꯤꯡꯗ꯭ꯔꯦ꯫ ꯑꯁꯤ ꯍꯥꯏꯗꯨꯅ ꯅꯣꯡꯃꯗꯣꯜ ꯑꯇꯤꯌꯥꯗ ꯌꯦꯡꯈꯠꯇꯨꯅ ꯃꯄꯤ ꯆꯗꯨꯝ ꯆꯗꯨꯝ ꯇꯥꯅ ꯈꯣꯟꯖꯦꯜ ꯊꯣꯛꯅ ꯇꯦꯡꯊꯥꯖꯔꯤ꯫ ꯃꯥꯅ ꯇꯧꯔꯤꯕꯁꯦ ꯉꯁꯥꯏꯗꯒꯤ ꯀꯅꯥꯒꯨꯝꯕ ꯑꯃꯅ ꯃꯥꯕꯨ ꯂꯨꯝꯗꯨꯅ ꯌꯦꯡ ꯂꯩꯔꯝꯃꯤ꯫ ꯑꯗꯨꯕꯨ ꯏꯉꯦꯟꯗꯤ ꯀꯔꯤꯃꯠꯇ ꯈꯜꯂꯝꯗꯦ꯫ ꯑꯗꯨꯅ ꯀꯞꯄ ꯌꯥꯕ ꯀꯞꯂꯒ ꯏꯃꯨꯡꯗ ꯆꯪꯈ꯭ꯔꯦ꯫ ꯑꯁꯨꯝꯅ ꯅꯨꯃꯤꯠ ꯑꯁꯦ ꯍꯧꯈꯤꯔꯝꯃꯤ꯫ ꯊꯔꯣ ꯉꯁꯤꯗꯤ ꯃꯄꯥꯝꯗ ꯆꯠꯀꯅꯤ ꯍꯥꯏꯗꯨꯅ ꯌꯥꯝꯅ ꯀꯟꯅ ꯂꯣꯏꯁꯤꯜꯂꯤ꯫ ꯁꯣꯝꯗꯅ ꯏꯉꯦꯜ ꯁꯨꯃꯥꯡ ꯑꯁꯦ ꯊꯨꯡꯅꯕ ꯋꯥꯏ ꯇꯩꯔꯤ꯫ ꯑꯁꯨꯝꯅ ꯋꯥꯏ ꯇꯩꯔꯤꯉꯩ ꯊꯣꯏꯅꯨꯅ ꯊꯣꯛꯂꯛꯄꯒ ꯍꯦꯛ ꯃꯄꯥ ꯆꯥꯔꯨꯔꯦ꯫ ꯊꯣꯏꯅꯨꯅ ꯍꯣꯏ ꯃꯥꯏ ꯍꯥꯏꯗꯅ ꯅꯨꯔꯥ ꯆꯐꯨ ꯑꯁꯦ ꯈꯣꯡꯄꯥꯛꯅ ꯍꯦꯛꯇ ꯀꯥꯎꯈꯤꯔꯝꯃꯤ꯫ ꯑꯗꯨꯒ ꯃꯅꯥꯛꯇ ꯂꯩꯔꯤꯕ ꯁꯟꯊꯤ ꯂꯩꯉꯣꯏ ꯐꯖꯅ ꯊꯤꯠꯂꯒ ꯌꯥꯎꯔꯤꯕ ꯕꯇꯜ ꯑꯁꯦ ꯃꯈꯨꯠ ꯑꯁꯤꯅ ꯇꯥꯞ ꯄꯥꯏꯗꯨꯅ ꯏꯉꯦꯟꯗ ꯍꯩꯖꯤꯜꯂꯝꯃꯤ꯫ ꯑꯗꯨꯒ ꯍꯥꯏꯔꯛꯏ, "ꯃꯤꯅ ꯊꯕꯛ ꯏꯪꯈꯥꯡ ꯆꯠꯊꯣꯛꯂꯝꯗꯥꯏꯁꯤꯗ ꯅꯠꯇ꯭ꯔꯕꯗꯤ ꯅꯪ ꯋꯥꯏ ꯇꯩꯕꯒꯤ ꯃꯇꯝ ꯂꯩꯇꯕ꯭ꯔꯥ? ꯅꯃꯥ ꯑꯁꯤꯕꯗꯨꯅ ꯀꯔꯤꯃꯠꯇ ꯇꯥꯛꯄꯤꯗ꯭ꯔꯕꯅꯤꯅ ꯀꯗꯥꯏꯗꯒꯤ ꯈꯪꯂꯅꯤ? ꯃꯃꯥ ꯆꯥꯕꯤ ꯍꯤꯡꯆꯥꯕꯤ, ꯍꯤꯡꯆꯥꯕꯤ" ꯍꯥꯏꯗꯨꯅ ꯀꯟꯅ ꯀꯟꯅ ꯉꯥꯡꯉꯤ꯫ ꯃꯈꯥ ꯇꯥꯅ ꯋꯥ ꯉꯥꯡꯕꯗ, "ꯗꯥꯎꯒ ꯌꯥꯔꯣꯏꯅꯦ", ꯑꯁꯨꯝꯅꯁꯨ ꯆꯩꯔꯤ꯫ ꯋꯥꯈꯜ ꯅꯨꯡꯉꯥꯏꯇꯅ ꯏꯉꯦꯟꯅ, "ꯏꯃꯥꯇꯣꯟ, ꯑꯩ ꯁꯣꯏꯈ꯭ꯔꯦ꯫ ꯏꯃꯥꯇꯣꯟ ꯊꯣꯛꯂꯛꯀꯅꯤ ꯍꯥꯏꯕꯁꯨ ꯑꯩ ꯈꯪꯖꯍꯧꯗ꯭ꯔꯦ", ꯑꯁꯨꯝꯅ ꯃꯔꯨ ꯂꯨꯛꯊꯗꯨꯅ ꯍꯥꯏꯔꯛꯏ꯫ ꯊꯣꯏꯅꯨꯅ ꯍꯥꯏ, "ꯇꯥꯅꯤꯡꯗꯦ, ꯑꯩꯅ ꯊꯕꯛ ꯆꯠꯊꯣꯛꯂꯝꯗꯥꯏꯁꯤꯗ ꯅꯁꯛꯇꯨ ꯎꯍꯜꯂꯛꯀꯅꯨ ꯍꯥꯏꯕ ꯅꯠꯇ꯭ꯔꯥ? ꯅꯪꯁꯦ ꯎ ꯃꯪꯒꯣꯜꯒꯤ ꯃꯁꯛꯅꯤ꯫ ꯗꯥꯎꯒ ꯌꯥꯔꯣꯏ", ꯑꯁꯨꯝꯅ ꯍꯥꯏꯔꯝꯂꯒ ꯃꯄꯥꯝ ꯆꯠꯈ꯭ꯔꯦ꯫ ꯁꯣꯝꯗꯅ ꯊꯣꯏꯅꯨ ꯑꯃꯗꯤ ꯊꯔꯣ ꯃꯃꯥ ꯃꯆꯥ ꯑꯅꯤ ꯑꯁꯦ ꯂꯥꯏ ꯈꯨꯔꯨꯝꯅꯕ ꯀꯟꯅ ꯍꯣꯠꯅꯔꯤ꯫ ꯌꯥꯡꯀꯣꯛ ꯃꯊꯛꯇ ꯐꯗꯤ ꯐꯔꯥꯅ ꯁꯥꯕ ꯃꯤꯇꯝ ꯑꯅꯤ ꯍꯥꯞꯂꯤ꯫ ꯃꯤꯇꯝ ꯑꯅꯤ ꯑꯁꯦ ꯂꯪ ꯑꯍꯤꯡꯕꯅ ꯌꯦꯠꯁꯤꯜꯂꯤ, ꯑꯗꯨꯒ ꯂꯪ ꯑꯗꯨꯅ ꯆꯐꯨ ꯑꯍꯤꯡꯕ ꯑꯃꯒꯤ ꯃꯅꯨꯡꯗ ꯍꯥꯞꯆꯤꯜꯂꯤ꯫ ꯃꯤꯊꯤꯟ ꯆꯩ, ꯑꯇꯩ ꯄꯣꯠ ꯀꯌꯥ ꯑꯃꯁꯨ ꯌꯥꯎꯔꯤ꯫ ꯑꯁꯨꯝꯅ ꯁꯦꯝ ꯁꯥꯕ ꯂꯣꯏꯔꯕꯗ ꯌꯥꯡꯀꯣꯛ ꯑꯁꯦ ꯊꯔꯣꯅ ꯃꯥꯒꯤ ꯃꯀꯣꯛꯇ ꯊꯥꯡꯒꯠꯂꯤ꯫ ꯑꯗꯨꯒ ꯊꯣꯏꯅꯨꯅ ꯆꯐꯨ ꯑꯁꯤ ꯄꯥꯏꯔꯒ ꯃꯃꯥꯒꯤ ꯇꯨꯡ ꯑꯁꯤꯗ ꯇꯞꯅ ꯂꯦꯞꯂꯤ꯫ ꯊꯔꯣ ꯃꯆꯤꯟꯗ ꯂꯥꯏꯋꯥ ꯀꯌꯥ ꯑꯃ ꯁꯣꯟꯗꯨꯅ ꯂꯩ꯫ ꯖꯒꯣꯏ ꯁꯥꯕꯁꯨ ꯍꯧꯔꯛꯏ꯫ ꯃꯥꯅ ꯑꯁꯨꯝꯅ ꯇꯧꯔꯛꯄꯗ ꯃꯥꯏꯀꯩ ꯈꯪꯗꯅ ꯅꯨꯡꯁꯤꯠ ꯑꯁꯦ ꯄꯪꯁꯤꯠꯇ ꯁꯤꯠꯂꯛꯈꯤ꯫ ꯃꯁꯤꯗꯒꯤ ꯀꯥ ꯑꯁꯤꯒꯤ ꯃꯅꯨꯡꯗ ꯊꯥꯜꯂꯝꯕ ꯃꯩ ꯄꯨꯝꯅꯃꯛꯁꯤꯡ ꯑꯁꯦ ꯂꯣꯏꯅ ꯃꯨꯠꯈꯤꯔꯝꯃꯤ꯫ ꯇꯥꯟꯖꯥ ꯑꯁꯤꯗꯅꯤ ꯀꯥꯆꯤꯜ ꯑꯃꯗꯒꯤ ꯃꯨꯁꯨꯛ ꯃꯨꯕ ꯁꯛꯇꯝ ꯑꯃꯈꯛ ꯊꯣꯛꯂꯛꯇꯨꯅ ꯌꯦꯡꯒꯣꯛ ꯃꯊꯛꯇ ꯐꯝꯂꯗꯨꯅ ꯐꯗꯤ ꯐꯔꯥꯅ ꯁꯥꯕ ꯃꯤꯇꯝ ꯑꯁꯦ ꯄꯥꯏꯗꯨꯅ ꯅꯣꯝ ꯅꯣꯝ ꯍꯥꯏ ꯍꯥꯏꯗꯨꯅ ꯁꯥꯟꯅꯕ ꯍꯧꯔꯛꯏ꯫ ꯑꯁꯨꯝꯅ ꯇꯧꯔꯛꯄꯗꯗꯤ ꯊꯔꯣ ꯌꯥꯡꯒꯣꯛ ꯑꯁꯦ ꯂꯩꯃꯥꯏꯗ ꯇꯞꯅ ꯊꯥꯗꯔꯛꯏ꯫ ꯇꯥꯟꯖꯥ ꯑꯁꯤꯗ ꯃꯨꯠꯂꯨꯔꯕ ꯃꯩ ꯑꯁꯦ ꯃꯁꯥ ꯃꯇꯣꯝꯇ ꯆꯨꯈꯠꯇꯨꯅ ꯍꯥꯟꯅꯒꯨꯝ ꯉꯥꯜꯂꯛꯏ꯫ ꯊꯣꯏꯅꯨ ꯃꯃꯥꯏ ꯍꯦꯛ ꯂꯩꯊꯣꯔꯛꯄꯒ ꯂꯩꯃꯨ ꯑꯗꯨ ꯎꯕꯗ "ꯏꯃꯥ" ꯍꯥꯏꯗꯨꯅ ꯂꯥꯎꯔꯒ ꯃꯃꯥꯒꯤ ꯃꯅꯥꯛꯇ ꯃꯆꯨꯡꯁꯤꯜꯂꯤ꯫ ꯃꯥꯅ ꯑꯗꯨꯃ ꯇꯧꯔꯨꯕꯗꯒꯤ ꯂꯩꯃꯨ ꯑꯁꯦ ꯊꯣꯏꯅꯨ ꯇꯝꯅ ꯆꯣꯡꯁꯤꯜꯂꯛꯏ꯫ ꯃꯁꯤꯕꯨ ꯎꯕꯗ ꯊꯔꯣꯅ ꯌꯥꯝꯅ ꯊꯨꯅ ꯂꯥꯏꯋꯥ ꯁꯣꯟꯗꯨꯅ ꯂꯩꯃꯨ ꯑꯗꯨꯒꯤ ꯑꯁꯥꯎꯕꯁꯦ ꯐꯥꯊꯔꯝꯃꯤ꯫ ꯑꯗꯨꯒ ꯃꯆꯥꯕꯨꯁꯨ ꯃꯥꯅ ꯊꯦꯝꯖꯤꯜꯂꯝꯃꯤ꯫ ꯑꯗꯨꯒ ꯂꯩꯃꯨ ꯑꯗꯨꯗ ꯌꯦꯡꯂꯒ ꯍꯥꯏꯔꯛꯏ, "ꯑꯩꯅ ꯅꯪꯕꯨ ꯉꯁꯤ ꯀꯧꯔꯤꯕꯁꯦ ꯑꯩꯒ ꯊꯧꯗꯥ ꯑꯃ ꯄꯥꯡꯊꯣꯛꯄꯤꯌꯨ ꯍꯥꯏꯗꯨꯅ ꯅꯪꯕꯨ ꯀꯧꯕꯅꯤ꯫ ꯅꯪꯒꯤ ꯅꯆꯤꯟꯖꯥꯛ ꯅꯊꯥ ꯇꯝꯒꯦ꯫" ꯃꯥꯒꯤ ꯋꯥꯗꯨ ꯇꯥꯕꯗ ꯂꯩꯃꯨ ꯑꯁꯦ ꯍꯧꯅ ꯅꯣꯛꯏ꯫ ꯑꯗꯨꯒ ꯍꯥꯏꯔꯛꯏ, "ꯇꯥꯏꯕꯪ ꯃꯤ ꯅꯈꯣꯏꯅ ꯂꯥꯏ ꯑꯩꯈꯣꯏꯕꯨ ꯁꯤꯖꯤꯟꯅꯅꯤꯡꯕ ꯃꯑꯣꯡꯗ ꯐꯅ ꯁꯤꯖꯤꯟꯅꯔꯕꯁꯨ, ꯅꯈꯣꯏꯅ ꯁꯣꯟꯊꯔꯛꯄ ꯑꯍꯜ ꯃꯇꯝ ꯑꯣꯏꯔꯛꯂꯕ ꯃꯇꯝꯗꯗꯤ ꯅꯈꯣꯏꯕꯨ ꯍꯟꯗꯅ ꯑꯣꯟꯁꯤꯟꯗꯨꯅ ꯆꯥꯏ ꯍꯥꯏꯕꯁꯦ ꯅꯈꯣꯏ ꯀꯥꯎꯗꯕꯅ ꯐꯩ꯫ ꯐꯔꯦ, ꯅꯪꯒꯤ ꯑꯄꯥꯝꯕ ꯍꯥꯏꯔꯣ, ꯑꯗꯨꯒ ꯑꯩꯅ ꯑꯄꯥꯝꯕ ꯑꯃꯨꯛ ꯍꯥꯏꯔꯒꯦ꯫ ꯊꯔꯣꯅ ꯑꯩꯒꯤ ꯌꯨꯝ ꯑꯁꯤꯗꯒꯤ ꯑꯋꯥꯡ ꯄꯥꯡꯅ ꯆꯠꯂꯒ ꯌꯨꯝꯗꯣꯡꯄꯣꯛ ꯑꯃ ꯂꯩꯕꯅꯤ꯫ ꯌꯨꯝ ꯑꯗꯣ ꯑꯇꯩꯒ ꯃꯥꯟꯅꯔꯣꯏ꯫ ꯇꯣꯉꯥꯟꯅ ꯃꯉꯥꯜ ꯑꯃꯒ ꯂꯣꯏꯅꯅ ꯅꯥꯏꯇꯣꯝ ꯂꯩꯕꯅꯤ꯫ ꯌꯨꯝ ꯑꯗꯨꯗ ꯆꯪꯂꯒ ꯌꯨꯝ ꯑꯗꯨꯗ ꯂꯩꯔꯤꯕ ꯑꯣꯏꯒꯤ ꯂꯝꯗꯥꯡ ꯑꯣꯏꯕꯤ ꯏꯟꯈꯠꯂꯛꯄꯗ ꯉꯥꯏꯔꯤꯕ ꯅꯨꯄꯤ ꯃꯆꯥ ꯑꯗꯣ ꯑꯀꯤ ꯑꯈꯪ ꯄꯤꯗꯨꯅ ꯀꯤꯍꯜꯂꯨ꯫ ꯃꯊ꯭ꯋꯥꯏꯃꯛꯇꯤ ꯂꯧꯒꯅꯨ꯫ ꯅꯪꯅ ꯌꯨꯝ ꯑꯗꯨꯗ ꯆꯪꯕ ꯃꯇꯝꯗ ꯅꯪꯉꯣꯟꯗ ꯈꯣꯡꯂꯧ ꯄꯜꯂꯧꯅꯕ ꯀꯔꯤꯃꯠꯇ ꯂꯩꯔꯣꯏ꯫ ꯌꯨꯝꯒꯤ ꯂꯥꯏꯅꯤꯡꯊꯧ ꯑꯗꯨꯁꯨ ꯃꯄꯥꯟ ꯂꯥꯡꯗ ꯍꯥꯟꯅꯅ ꯊꯣꯛꯈ꯭ꯔꯕꯅꯤ꯫ ꯑꯩꯒꯤ ꯁꯤꯟꯊꯥ ꯑꯁꯤ ꯅꯪꯅ ꯄꯥꯡꯉꯨꯔꯣ, ꯑꯗꯨꯒ ꯅꯨꯃꯤꯠ 3ꯅꯤ ꯆꯟꯕꯗ ꯅꯪꯒꯤ ꯆꯥꯛꯊꯥ ꯑꯃꯨꯛ ꯇꯝꯂꯒꯦ꯫" ꯑꯃꯥꯏꯕꯤ ꯊꯔꯣꯒꯤ ꯌꯥꯊꯪ ꯉꯥꯛꯂꯒꯦ ꯃꯇꯥꯒꯨꯝ ꯂꯩꯃꯨ ꯑꯁꯦ ꯃꯅꯤꯟ ꯑꯣꯜꯂꯒ ꯃꯥꯡꯈ꯭ꯔꯦ꯫ ꯁꯣꯝꯗꯅ ꯃꯧꯄ꯭ꯋꯥꯕꯨ ꯁꯨꯝꯕꯤꯔꯒ ꯏꯉꯦꯜ ꯃꯥꯡꯒꯣꯜꯗ ꯊꯝꯂꯤꯕ ꯏꯌꯣꯡ ꯑꯗꯨꯗ ꯀꯥꯈꯠꯇꯨꯅ ꯐꯤ ꯁꯥꯔꯤ꯫ ꯃꯥꯅ ꯁꯨꯝ ꯂꯩꯔꯤꯉꯩ ꯃꯅꯥꯛꯇ ꯀꯅꯥꯒꯨꯝꯕ ꯑꯃꯅ ꯐꯝꯂꯛꯄꯒꯤ ꯁꯥꯅꯤꯟ ꯁꯧ ꯃꯁꯦ ꯐꯪꯂꯝꯃꯤ꯫ ꯃꯃꯥꯏ ꯐꯠ ꯂꯩꯊꯣꯛꯇꯨꯅ ꯌꯦꯡꯂꯨꯕꯗ ꯀꯅꯥꯁꯨ ꯂꯩꯕ ꯎꯔꯝꯗꯦ꯫ ꯃꯥꯒꯤ ꯋꯥꯈꯜꯅ ꯑꯣꯏꯔꯕꯣꯏ ꯅꯤꯡꯗꯨꯅ ꯑꯃꯨꯛ ꯐꯤ ꯁꯥꯕ ꯍꯧꯔꯛꯏ꯫ ꯑꯗꯨꯕꯨ ꯈꯣꯡꯅꯦꯠ ꯑꯃꯗꯤ ꯀꯥꯡꯕ ꯌꯥꯈꯤꯗ꯭ꯔꯦ꯫ ꯏꯉꯦꯟꯅ, "ꯑꯁ, ꯀꯗꯥꯏꯗ ꯑꯃꯨꯛ ꯄꯟꯈ꯭ꯔꯤꯕꯅꯣꯅꯦ? ꯇꯟꯖꯥꯁꯤꯗꯕꯣ?" ꯑꯁꯤ ꯍꯥꯏꯗꯨꯅ ꯃꯈꯥꯗ ꯅꯣꯟꯊꯗꯨꯅ ꯌꯦꯡꯏ꯫ ꯑꯗꯨꯕꯨ ꯀꯔꯤꯃꯠꯇ ꯑꯀꯥꯏꯕ ꯌꯥꯎꯔꯝꯗꯦ꯫ ꯃꯃꯥꯏ ꯑꯃꯨꯛ ꯍꯥꯏꯒꯠꯂꯛꯇꯨꯅ ꯌꯦꯡꯂꯛꯄ ꯃꯇꯝꯗꯗꯤ ꯎꯔꯦ꯫ ꯃꯨꯁꯨꯛ ꯃꯨꯕ, ꯃꯃꯤꯠ ꯏꯔꯪ ꯂꯪꯅ ꯏꯔꯥꯎ ꯂꯥꯎꯅ ꯄꯥꯡ ꯑꯗꯨꯅ ꯄꯥꯡ ꯑꯗꯨꯗꯒꯤ ꯌꯥꯟꯊꯔꯛꯇꯨꯅ ꯂꯩꯔꯤꯕꯁꯤ ꯃꯥꯅ ꯌꯦꯡꯊꯣꯔꯛꯄ ꯃꯇꯝꯗꯗꯤ ꯎꯔꯦ꯫ ꯀꯔꯤꯅꯣ ꯈꯪꯗꯕ ꯁꯛꯇꯝ ꯑꯁꯤꯕꯨ ꯎꯕꯗ ꯏꯉꯦꯜ ꯃꯁꯥ ꯄꯨꯝꯕ ꯁ꯭ꯋꯥꯏ ꯂꯥꯎꯔꯦ꯫ ꯁꯝ ꯇꯨ ꯆꯞ ꯌꯨꯡꯉꯤ꯫ ꯑꯗꯨꯒ "ꯏꯃꯥ" ꯍꯥꯏꯅ ꯂꯥꯎꯔꯝꯂꯒ ꯂꯩꯃꯥꯏꯗ ꯃꯍꯥꯛꯁꯦ ꯂꯦꯛꯊꯔꯛꯈꯤ꯫ ꯃꯤꯀꯨꯞ ꯈꯔꯒꯤ ꯃꯇꯨꯡꯗ ꯏꯉꯦꯜ ꯃꯤꯠ ꯄꯥꯡꯊꯣꯔꯛꯄꯗ ꯄꯨꯝꯃꯝ ꯃꯝꯗꯨꯅ ꯂꯩꯔꯝꯃꯤ꯫ ꯃꯁꯥ ꯑꯁꯦ ꯉꯥꯏꯍꯥꯛꯇꯪꯒꯤ ꯇꯔꯪ ꯆꯠꯂꯤ꯫ ꯂꯩꯃꯥꯏꯗ ꯌꯩꯁꯤꯟꯈꯤꯕꯅ ꯃꯀꯣꯛ ꯑꯁꯤꯁꯨ ꯆꯩꯅꯥ ꯐꯥꯎꯏ꯫ ꯑꯁꯨꯝꯅ ꯃꯀꯣꯛ ꯑꯁꯤ ꯄꯥꯏꯗꯨꯅ ꯇꯞꯅ ꯍꯧꯒꯠꯂꯛꯏ꯫ ꯃꯥꯅ ꯑꯀꯣꯏꯕꯁꯦ ꯀꯣꯏꯌꯦꯡ ꯌꯦꯡꯂꯛꯏ꯫ ꯉꯥꯏꯍꯥꯛꯀꯤ ꯃꯃꯥꯡꯗ ꯊꯣꯛꯈꯤꯕ ꯊꯧꯗꯣꯛ ꯑꯁꯦ ꯅꯤꯡꯁꯤꯡꯂꯨꯕꯗ ꯏꯉꯦꯟ ꯄꯟꯊꯕ ꯇꯧꯗꯅ ꯏꯃꯨꯡꯗ ꯆꯪꯁꯤꯜꯂꯛꯏ꯫ ꯑꯗꯨꯒ ꯃꯄ꯭ꯋꯥꯒꯤ ꯃꯅꯥꯛꯇ ꯆꯪꯁꯤꯟꯗꯨꯅ ꯊꯛ ꯊꯛ ꯅꯤꯛꯇꯨꯅ ꯃꯄ꯭ꯋꯥꯕꯨ ꯀꯣꯟꯗꯨꯅ ꯃꯃꯤꯠ ꯎꯏꯁꯤꯜꯂꯤ꯫ ꯑꯗꯨꯕꯨ ꯉꯥꯏꯍꯥꯛꯀꯤ ꯃꯃꯥꯡꯗ ꯎꯈꯤꯕ ꯁꯛꯇꯝ ꯑꯗꯨ ꯅꯤꯡꯁꯤꯡꯂꯨꯕꯗ ꯃꯃꯤꯠ ꯑꯁꯦ ꯐꯠ ꯂꯥꯎꯅ ꯄꯥꯡꯊꯣꯔꯛꯏ꯫ ꯑꯗꯨꯒ ꯃꯥꯒꯤ ꯃꯤꯠ ꯑꯁꯦ ꯀꯔꯤꯒꯨꯝꯕ ꯑꯃꯗ ꯂꯥꯎꯊꯣꯛꯂꯗꯨꯅ ꯌꯥꯝꯅ ꯃꯨꯟꯅ ꯌꯦꯡꯗꯨꯅ ꯂꯩꯈ꯭ꯔꯦ꯫ ꯃꯈꯣꯏꯒꯤ ꯂꯝꯌꯥꯏ ꯑꯁꯤꯗ ꯃꯨꯁꯨꯛ ꯃꯨꯕ ꯃꯤꯑꯣꯏꯕꯒꯤ ꯁꯕꯥꯟ ꯃꯥꯟꯕ ꯑꯃ ꯍꯪꯒꯠ ꯍꯟꯗꯥ ꯆꯠꯇꯨꯅ ꯌꯨꯝꯒꯤ ꯌꯥꯡꯂꯦꯟꯗ ꯑꯃꯨꯛ ꯆꯣꯡꯈꯠ, ꯑꯃꯨꯛ ꯆꯣꯡꯊ ꯇꯧꯔꯤꯕꯁꯦ, ꯃꯁꯤ ꯎꯕꯗ ꯏꯉꯦꯜ ꯃꯃꯥꯏ ꯑꯁꯦ ꯐꯩꯖꯨꯞ ꯃꯅꯨꯡꯗ ꯁꯨꯞꯆꯤꯟꯗꯨꯅ ꯑꯀꯤꯕ ꯀꯌꯥ ꯑꯁꯤꯕꯨ ꯈꯥꯡꯉꯤ꯫ ꯃꯊꯟꯇꯁꯨ ꯈꯜꯂꯤ, "ꯉꯁꯤ ꯇꯧꯔꯤꯕ ꯎꯔꯤꯕ ꯃꯌꯥꯝ ꯑꯁꯤꯕꯨ ꯃꯪꯂꯥꯟ ꯑꯣꯏꯔꯝꯃꯗꯤ ꯐꯒꯅꯤꯗ"꯫ ꯑꯁꯨꯝꯅ ꯍꯥꯏꯗꯨꯅ ꯃꯇꯣꯝꯕ ꯁꯣꯜꯂꯤ꯫ ꯇꯥꯟꯖꯥ ꯑꯁꯤꯗꯅꯤ ꯃꯥꯅ ꯇꯨꯝꯂꯤꯕ ꯐꯃꯨꯡ ꯑꯗꯨꯒꯤ ꯃꯈꯥꯗ ꯃꯤ ꯅꯥꯍꯦꯕꯒꯤ ꯃꯈꯣꯜ ꯀꯌꯥ ꯑꯃ ꯇꯥꯕ ꯍꯧꯔꯛꯏ꯫ ꯏꯉꯦꯜ ꯃꯃꯤꯠꯇꯒꯤ ꯃꯄꯤ ꯇꯥꯅ ꯃꯄꯥꯕꯨꯡꯕꯨ ꯀꯧꯗꯨꯅ ꯍꯤꯛꯅ ꯍꯤꯛꯅ ꯀꯞꯄ ꯍꯧꯔꯛꯏ꯫ ꯌꯨꯝꯒꯤ ꯑꯀꯣꯏꯕꯁꯤꯗ ꯗꯪ ꯗꯥꯡ ꯂꯥꯎꯕ ꯃꯈꯣꯜ ꯀꯌꯥ ꯑꯃ, ꯃꯤ ꯅꯥꯍꯦꯕ ꯀꯞꯄꯒꯤ ꯍꯧꯔꯕ ꯈꯣꯟꯖꯦꯜ ꯀꯌꯥ ꯑꯃ, ꯀꯞꯄꯒꯤ ꯃꯈꯣꯜ ꯀꯌꯥ ꯑꯁꯤꯕꯨ ꯇꯥꯕ ꯉꯝꯗꯗꯨꯅ ꯏꯉꯦꯜ ꯃꯈꯨꯠ ꯑꯅꯤ ꯑꯗꯨꯅ ꯅꯥꯀꯣꯡ ꯑꯁꯤ ꯃꯦꯟꯁꯤꯜꯂꯛꯏ꯫ ꯑꯗꯨꯕꯨ ꯃꯅꯥꯛꯇ ꯇꯨꯝꯂꯤꯕ ꯅꯥꯎꯇꯣꯟꯗꯤ ꯀꯔꯤꯃꯠꯇ ꯇꯥꯗꯅ ꯅꯨꯡꯉꯥꯏꯅ ꯇꯨꯝꯂꯤ꯫ ꯏꯉꯦꯟ ꯃꯄꯥꯕꯨ ꯌꯦꯡꯗꯨꯅ ꯍꯧꯗꯣꯛꯁꯤꯔꯥ ꯍꯥꯏꯗꯨꯅꯁꯨ ꯈꯜꯂꯤ꯫ ꯑꯗꯨꯕꯨ ꯃꯥꯅ ꯍꯦꯟꯅ ꯀꯤꯈ꯭ꯔꯒꯅꯤ ꯈꯜꯂꯨꯕ ꯃꯇꯝ ꯑꯁꯤꯗ ꯍꯧꯗꯣꯛꯄ ꯉꯝꯗ꯭ꯔꯦ꯫ ꯃꯇꯣꯝꯇ ꯑꯀꯤꯕꯁꯤ ꯈꯥꯡꯖꯔꯤ꯫ ꯑꯁꯨꯝꯅ ꯏꯉꯦꯜ ꯅꯨꯃꯤꯗꯥꯡ ꯑꯁꯦ ꯃꯤꯀꯨꯞ ꯑꯃ ꯐꯥꯎꯕ ꯇꯨꯝꯊꯕ ꯌꯥꯗꯅ ꯅꯣꯡꯉꯥꯟꯕ ꯉꯥꯏꯔꯝꯃꯤ꯫ ꯉꯁꯤꯗꯤ ꯂꯝꯇꯥ ꯊꯥꯡꯖꯒꯤ ꯑꯍꯥꯟꯕ ꯅꯨꯃꯤꯠꯅꯤ꯫ ꯑꯗꯨꯅ ꯏꯉꯦꯜ ꯇꯨꯝꯕ ꯌꯥꯗꯕꯒ ꯉꯟꯇꯥ ꯍꯧꯒꯠꯇꯨꯅ ꯌꯨꯝ ꯀꯩ ꯁꯤꯠ ꯁꯦꯡꯗꯨꯅ ꯂꯣꯏꯁꯤꯜꯂꯤ꯫ ꯇꯥꯟꯖꯥ ꯑꯁꯤꯗ ꯊꯣꯏꯅꯨꯁꯨ ꯃꯄꯥꯝꯗꯒꯤ ꯍꯜꯂꯛꯂꯝꯃꯤ꯫ ꯑꯗꯨꯒ ꯏꯉꯦꯜꯗ ꯃꯃꯤꯠ ꯄꯩꯅ ꯌꯦꯡꯉꯝꯂꯒ ꯐꯃꯨꯡꯗ ꯆꯪꯗꯨꯅ ꯇꯨꯝꯈꯤ꯫ ꯏꯉꯦꯜꯁꯨ ꯃꯃꯥꯇꯣꯟ ꯂꯥꯛꯂꯕꯁꯤꯗ ꯃꯕꯨꯛꯅꯤꯡ ꯈꯤꯇꯪ ꯆꯥꯎꯊꯣꯛꯆꯩ꯫ ꯑꯗꯨꯒ ꯉꯔꯥꯡ ꯊꯣꯛꯈꯤꯕ ꯊꯧꯗꯣꯛ ꯑꯁꯦ ꯇꯝꯒꯦ ꯍꯥꯏꯗꯨꯅ ꯃꯃꯥꯒꯤ ꯃꯅꯥꯛꯇ ꯂꯥꯛꯂꯗꯨꯅ ꯐꯃꯥꯡꯗ ꯂꯦꯞꯂꯗꯨꯅ ꯇꯞꯅ ꯀꯧꯔꯛꯏ, "ꯏꯃꯥ, ꯏꯃꯥꯇꯣꯟ ꯊꯣꯏꯅꯨ꯫" ꯃꯤꯠ ꯁꯠ ꯄꯥꯡꯊꯣꯔꯛꯏ꯫ ꯏꯉꯦꯜ ꯑꯁꯨꯝꯅ ꯃꯤꯠ ꯈꯪꯄꯥꯡ ꯄꯥꯡꯊꯣꯔꯛꯄꯗ ꯈꯪꯄ꯭ꯔꯦꯛ ꯈꯪꯉꯤ꯫ ꯃꯁꯥꯁꯦ ꯈꯪꯕꯗꯨꯅ ꯇꯨꯡ ꯈꯤꯇꯪ ꯍꯜꯂꯤ꯫ ꯊꯣꯏꯅꯨꯅ ꯈꯔ ꯐꯤꯡꯅ, "ꯀꯩꯗꯧꯔꯦ? ꯀꯔꯤ ꯇꯧꯔꯦ ꯍꯥꯏꯕ?" ꯏꯉꯦꯜ ꯀꯤꯅ ꯀꯤꯅ ꯉꯔꯥꯡ ꯊꯣꯛꯈꯤꯕ ꯊꯧꯗꯣꯛꯁꯤꯡ ꯑꯁꯦ ꯇꯝꯃꯛꯏ꯫ ꯑꯗꯨꯕꯨ ꯊꯣꯏꯅꯨꯅ ꯊꯧꯋꯥ ꯏꯁꯥ ꯁꯥꯗꯅ, "ꯌꯥꯔꯦ, ꯌꯥꯔꯦ, ꯅꯊꯧ ꯇꯧꯔꯨꯔꯣ꯫ ꯑꯩ ꯆꯥꯛ ꯌꯥꯝ ꯂꯥꯝꯃꯤ꯫ ꯁꯠ ꯁꯠ ꯊꯣꯡꯅꯕ ꯇꯧ꯫" ꯑꯁꯤ ꯍꯥꯏꯔꯝꯂꯒ ꯃꯃꯥꯏ ꯂꯩꯊꯣꯛꯇꯨꯅ ꯅꯣꯛꯐꯦꯠ ꯇꯧꯏ꯫ ꯏꯉꯦꯜ ꯃꯃꯥꯇꯣꯟꯒꯤ ꯃꯇꯧ ꯑꯁꯤꯗ ꯅꯨꯡꯉꯥꯏꯇꯅ ꯃꯔꯨ ꯂꯨꯛꯊꯔꯒ ꯊꯣꯛꯈ꯭ꯔꯦ꯫ ꯅꯨꯃꯤꯠꯇꯨꯒꯤ ꯅꯨꯃꯤꯗꯥꯡꯋꯥꯏꯔꯝꯒꯤ ꯃꯇꯝꯅꯤ꯫ ꯏꯉꯦꯜ ꯑꯁꯦꯡꯕ ꯐꯤ ꯁꯦꯠꯇꯨꯅ ꯃꯀꯣꯛꯇ ꯑꯊꯦꯟ ꯄꯣꯠ ꯑꯃ ꯄꯨꯔꯗꯨꯅ ꯊꯣꯡꯒꯥꯜ ꯇꯝꯅ ꯊꯣꯔꯛꯏ꯫ ꯑꯗꯨꯕꯨ ꯈꯣꯡꯐꯝ ꯆꯥꯍꯧꯗꯗꯨꯅ ꯀꯣꯟꯊꯣꯡ ꯀꯥꯟꯕ ꯃꯇꯝ ꯑꯁꯤꯗ ꯈꯨꯗꯤ ꯊꯤꯗꯨꯅ ꯇꯨꯁꯤꯜꯂꯝꯃꯤ꯫ ꯃꯥꯅ ꯑꯁꯨꯝꯅ ꯇꯨꯕꯗ ꯂꯥꯏꯗ ꯀꯠꯅꯕ ꯄꯨꯔꯛꯄ ꯄꯣꯠꯂꯝꯁꯤꯡ ꯑꯗꯨ ꯈꯔ ꯃꯈꯩꯗꯤ ꯂꯩꯃꯥꯏꯗ ꯇꯥꯈꯤꯔꯝꯃꯤ꯫ ꯏꯉꯦꯜ ꯐꯨꯛ ꯍꯧꯒꯠꯂꯛꯏ꯫ ꯑꯗꯨꯒ ꯇꯥꯔꯤꯕ ꯄꯣꯠꯁꯤꯡ ꯑꯁꯦ ꯈꯨꯟꯗꯨꯅ ꯍꯥꯟꯅꯒꯨꯝ ꯍꯥꯞꯆꯤꯜꯂꯤ꯫ ꯃꯌꯨꯝꯗ ꯆꯪꯕꯁꯨ ꯃꯃꯥꯇꯣꯟꯕꯨ ꯀꯤꯕꯗꯒꯤ ꯂꯩꯃꯥꯏꯗ ꯇꯥꯔꯨꯔꯕ ꯄꯣꯠ ꯑꯁꯦ ꯄꯨꯔꯗꯨꯅ ꯈꯨꯜꯒꯤ ꯈꯨꯟꯖꯤꯟ ꯇꯝꯅ ꯃꯈꯣꯡ ꯑꯁꯦ ꯁꯦꯛ ꯁꯦꯛꯇꯨꯅ ꯂꯥꯛꯏ꯫ ꯃꯈꯣꯡꯒꯤ ꯈꯨꯖꯤꯜ ꯑꯃꯁꯨ ꯐꯛꯇꯨꯅ ꯏ ꯊꯣꯛꯈ꯭ꯔꯕꯅꯤ꯫ ꯃꯥꯅ ꯃꯐꯝ ꯑꯗꯨ ꯌꯧꯔꯛꯄꯗ ꯑꯃꯥꯏꯕꯤꯅ ꯂꯥꯏ ꯈꯨꯔꯨꯝꯅꯕ ꯁꯦꯝ ꯁꯥꯗꯨꯅ ꯂꯩꯔꯝꯂꯦ꯫ ꯏꯉꯦꯜꯁꯨ ꯃꯥꯅ ꯄꯨꯔꯛꯂꯤꯕ ꯑꯊꯦꯟ ꯄꯣꯠ ꯑꯁꯦ ꯑꯃꯥꯏꯕꯤ ꯑꯁꯤꯗ ꯄꯤꯔꯒ ꯈꯔ ꯆꯠꯊꯣꯛꯇꯨꯅ ꯂꯦꯞꯂꯤ꯫ ꯑꯁꯨꯝꯅ ꯂꯥꯏꯒꯤ ꯊꯧꯔꯝ ꯂꯣꯏꯔꯗꯨꯅ ꯑꯃꯥꯏꯕꯤꯁꯤꯡ ꯑꯁꯦ ꯃꯃꯥꯏ ꯍꯟꯅ ꯌꯦꯡꯉꯝꯗꯅ ꯃꯌꯨꯝ ꯇꯝꯅ ꯂꯥꯛꯏ꯫ ꯏꯉꯦꯜ ꯇꯞꯅ ꯃꯈꯣꯏꯒꯤ ꯇꯨꯡ ꯏꯟꯅꯔꯛꯏ꯫ ꯇꯥꯟꯖꯥ ꯑꯁꯤꯗ ꯃꯥꯒꯤ ꯂꯦꯡꯖꯨꯝꯗ ꯈꯨꯠ ꯑꯃꯅ ꯄꯣꯞ ꯄꯣꯞ ꯊꯥꯔꯛꯏ꯫ ꯌꯦꯡꯊꯣꯛꯂꯨꯕꯗ ꯉꯔꯥꯡ ꯃꯥꯅ ꯎꯈꯤꯕ ꯁꯛꯇꯝ ꯑꯗꯨ ꯑꯣꯏꯔꯝꯕꯗ ꯈꯪꯄ꯭ꯔꯦꯛ ꯈꯪꯗꯨꯅ ꯃꯌꯨꯝ ꯇꯝꯅ ꯃꯥꯡ ꯊꯥꯗꯨꯅ ꯆꯦꯟꯈꯤꯔꯝꯃꯤ꯫ ꯑꯃꯥꯏꯕꯤ ꯑꯃꯅ, "ꯏꯁ, ꯃꯥꯡꯂꯦ, ꯃꯥꯡꯂꯦ, ꯀꯅꯥꯒꯤ ꯑꯉꯥꯡꯅꯣ? ꯂꯥꯏ ꯂꯝ ꯂꯥꯟꯈ꯭ꯔꯦꯅꯦ, ꯐꯠꯇ ꯅꯨꯡꯗ ꯊꯣꯛꯄ ꯇꯥꯔꯦ꯫ ꯑꯃꯨꯛꯇ ꯈꯥꯝꯃꯣ, ꯀꯣꯛꯊꯣꯛ ꯆꯥꯝꯊꯣꯛꯄꯤꯒꯦ, ꯅꯠꯇ꯭ꯔꯕꯗꯤ ꯑꯋꯥꯕ ꯁꯣꯏꯗꯅ ꯇꯥꯔꯅꯤ꯫" ꯑꯗꯨꯕꯨ ꯀꯔꯝꯕ ꯊꯣꯡꯒꯥꯟꯗ ꯆꯪꯈꯤꯕꯅꯣ ꯍꯥꯏꯕꯗꯤ ꯀꯅꯥ ꯑꯃꯠꯇ ꯈꯪꯍꯧꯗ꯭ꯔꯦ꯫ ꯇꯤꯜꯂꯤꯕ ꯃꯤꯁꯤꯡ ꯑꯗꯨꯁꯨ ꯚꯥꯞ ꯑꯣꯏꯍꯧꯗ꯭ꯔꯕꯅꯤ꯫ ꯑꯗꯨꯝꯅ ꯀꯅꯥꯅꯣ ꯍꯥꯏꯕ ꯃꯁꯛ ꯈꯪꯈꯤꯗ꯭ꯔꯦ꯫ ꯇꯧꯔꯤꯕ ꯂꯥꯡꯂꯤꯕ ꯃꯌꯥꯝ ꯑꯁꯤꯗ ꯐꯤꯔꯨꯞ ꯈꯨꯝꯖꯤꯟꯗꯨꯅ ꯅꯨꯄꯤ ꯑꯃꯅ ꯅꯣꯛꯐꯦꯠ ꯇꯧꯅ ꯌꯦꯡꯂꯤ꯫ ꯑꯁꯨꯝꯅ ꯅꯨꯃꯤꯠꯇꯨꯒꯤ ꯅꯨꯃꯤꯗꯥꯡꯒꯤ ꯃꯇꯝꯅꯤ꯫ ꯏꯉꯦꯜ ꯉꯁꯤꯗꯤ ꯃꯁꯥꯁꯦ ꯏꯅꯨꯡ ꯅꯨꯡꯉꯥꯏꯖꯗꯦ꯫ ꯑꯄꯣꯛꯄ ꯃꯥꯒꯤ ꯃꯄꯥꯕꯨꯡꯁꯨ ꯌꯥꯝ ꯅꯣꯛꯅꯤꯡꯂꯝꯃꯤ꯫ ꯃꯁꯥ ꯅꯨꯡꯉꯥꯏꯇꯦ ꯍꯥꯏꯗꯨꯅ ꯐꯃꯨꯡꯗ ꯆꯪꯈ꯭ꯔꯦ꯫ ꯊꯔꯣꯁꯨ ꯉꯁꯤꯗꯤ ꯏꯉꯦꯜꯗ ꯆꯩ ꯉꯥꯡꯕ ꯀꯔꯤꯃꯠꯇ ꯇꯧꯗ꯭ꯔꯦ꯫ ꯃꯥꯁꯨ ꯀꯟꯇꯥꯅ ꯃꯆꯥꯅꯨꯄꯥꯕꯨ ꯀꯣꯜꯂꯒ ꯇꯨꯝꯈ꯭ꯔꯦ꯫ ꯐꯤꯉꯧ ꯁꯦꯠꯄꯤ ꯅꯨꯄꯤ ꯑꯃꯅ "ꯆꯠꯂꯁꯤ ꯂꯥꯛꯑꯣ, ꯆꯠꯂꯁꯤ ꯂꯥꯛꯑꯣ" ꯍꯥꯏꯕꯒꯤ ꯃꯇꯥꯒꯨꯝ ꯃꯈꯨꯠ ꯈꯠ ꯈꯠꯇꯨꯅ ꯀꯧꯔꯝꯃꯤ꯫ ꯏꯉꯦꯜꯁꯨ ꯃꯥꯒꯤ ꯃꯅꯥꯛ ꯇꯝꯅ ꯇꯞꯅ ꯇꯞꯅ ꯆꯪꯁꯤꯜꯂꯤ꯫ ꯅꯨꯄꯤꯗꯨꯒꯤ ꯃꯅꯥꯛ ꯌꯧꯔꯛꯄꯗ ꯅꯨꯄꯤ ꯑꯗꯣ ꯏꯉꯦꯜꯅ ꯎꯈꯤꯕ ꯃꯨꯁꯨꯛ ꯃꯨꯕ, ꯃꯃꯤꯠ ꯏꯔꯪ ꯂꯪꯕ, ꯃꯃꯥꯏ ꯁꯤꯠ ꯅꯥꯟꯕ ꯁꯛꯇꯝ ꯑꯗꯨ ꯑꯣꯏꯔꯝꯂꯦ꯫ ꯃꯇꯧ ꯑꯁꯤꯗ ꯏꯉꯦꯜ "ꯏꯃꯥ" ꯍꯥꯏꯅ ꯂꯥꯎꯗꯨꯅ ꯐꯨꯛ ꯍꯧꯒꯠꯂꯤ꯫ ꯎꯔꯤꯕꯁꯦ ꯃꯪ ꯑꯣꯏꯔꯝꯃꯤ꯫ ꯃꯁꯥ ꯑꯁꯤꯁꯨ ꯍꯨꯃꯥꯡꯅ ꯄꯨꯡꯆꯣꯠ ꯆꯣꯠꯂꯝꯃꯤ꯫ ꯁꯣꯝꯗꯅ ꯀꯝꯗꯧꯔꯤ, ꯑꯍꯤꯡ ꯅꯣꯡꯌꯥꯏ ꯌꯧꯔꯛꯄꯗ ꯁꯔꯣꯏꯁꯤꯡ ꯑꯁꯦ ꯃꯈꯣꯏꯒꯤ ꯆꯥꯛꯊꯥ ꯇꯝꯂꯝꯕ ꯀꯌꯥ ꯑꯁꯦ ꯌꯦꯟꯅꯗꯨꯅ ꯆꯥꯃꯤꯟꯅꯔꯤ꯫ ꯍꯔꯥꯎ ꯇꯌꯥꯝꯅ ꯈꯨꯟꯗꯤꯟꯅꯗꯨꯅ ꯂꯩꯔꯤ꯫ ꯇꯥꯟꯖꯥ ꯑꯁꯤꯗ ꯊꯔꯣ ꯁꯔꯣꯏꯁꯤꯡꯅ ꯈꯨꯟꯗꯤꯟꯅꯔꯤꯕ ꯃꯐꯝ ꯑꯁꯤ ꯇꯝꯅ ꯂꯥꯛꯑꯝꯃꯤ꯫ ꯃꯥꯒꯤ ꯃꯅꯤꯟ ꯐꯪꯂꯕꯗ ꯅꯣꯛꯈꯦꯅ ꯈꯨꯟꯗꯤꯟꯅꯔꯝꯕ ꯁꯔꯣꯏꯁꯤꯡ ꯑꯁꯤ ꯄꯨꯟꯅ ꯊꯔꯣ ꯇꯝꯅ ꯍꯥꯠꯂꯒꯦ ꯍꯥꯏꯕꯒꯤ ꯃꯇꯥꯒꯨꯝ ꯑꯣꯟꯁꯤꯜꯂꯛꯑꯝꯃꯤ꯫ ꯑꯗꯨꯕꯨ ꯊꯔꯣꯁꯦ ꯑꯔꯥꯏꯕ ꯑꯃꯥꯏꯕꯤꯕꯗꯤ ꯅꯠꯇꯦ, ꯃꯤꯁꯤꯡ ꯅꯥꯁꯤꯡꯕꯤꯅꯤ꯫ ꯁꯔꯣꯏꯁꯤꯡꯅ ꯃꯉꯣꯟꯗ ꯑꯣꯝꯁꯤꯜꯂꯛꯀꯅꯤ ꯈꯪꯕꯅ ꯍꯥꯟꯅꯅ ꯃꯁꯥꯁꯤ ꯉꯥꯛꯊꯣꯛꯆꯅꯕ ꯂꯥꯏꯁꯣꯟ ꯀꯌꯥ ꯑꯃ ꯁꯣꯟꯗꯨꯅ ꯂꯥꯛꯂꯤꯕꯅꯤ꯫ ꯁꯔꯣꯏꯁꯤꯡ ꯑꯗꯨꯁꯨ ꯊꯔꯣꯗ ꯁꯣꯛꯀꯦ ꯇꯧꯕ ꯃꯇꯝ ꯑꯁꯤꯗ ꯃꯈꯣꯏ ꯃꯈꯣꯏꯒꯤ ꯃꯁꯥꯁꯤꯡ ꯑꯁꯦ ꯃꯩꯁꯥ ꯀꯌꯥ ꯑꯃ ꯐꯪꯕꯗꯒꯤ ꯂꯥꯎ ꯈꯣꯡꯅ ꯆꯦꯟꯅꯈꯤꯔꯝꯃꯤ꯫ ꯃꯁꯤ ꯎꯕꯗ ꯁꯔꯣꯏ ꯃꯀꯣꯛ ꯑꯁꯤꯅ ꯍꯥꯏꯔꯛꯏ, "ꯉꯁꯤꯒꯤ ꯅꯨꯃꯤꯠ ꯑꯁꯦ ꯁꯔꯣꯏ ꯑꯩꯈꯣꯏꯒꯤ ꯅꯨꯃꯤꯠꯅꯤ꯫ ꯑꯩꯈꯣꯏꯅ ꯃꯍꯥꯎ ꯀꯥꯅ ꯍꯔꯥꯎ ꯇꯌꯥꯝꯂꯤꯉꯩ, ꯈꯨꯟꯗꯤꯟꯅꯔꯤꯉꯩꯗ ꯅꯪꯅ ꯑꯌꯦꯠꯄ ꯄꯤꯔꯤꯕꯁꯦ ꯅꯊ꯭ꯋꯥꯏ ꯃꯆꯥ ꯑꯗꯨ ꯃꯥꯡꯅꯤꯡꯗ꯭ꯔꯕꯗꯤ ꯑꯩꯈꯣꯏꯒꯤ ꯂꯝꯕꯤꯗ ꯑꯌꯦꯠꯄ ꯄꯤꯒꯅꯨ꯫" ꯑꯗꯨꯕꯨ ꯊꯔꯣꯗꯤ ꯁꯔꯣꯏ ꯑꯗꯨꯅ ꯍꯥꯏꯔꯤꯕꯁꯦ ꯅꯆꯨꯡꯕ ꯀꯔꯤꯃꯠꯇ ꯐꯥꯎꯗꯦ꯫ ꯃꯥꯅ ꯈꯨꯝꯗꯣꯔꯛꯏ, "ꯑꯩꯅ ꯂꯥꯛꯂꯤꯕꯁꯤ ꯅꯈꯣꯏꯗ ꯑꯌꯦꯠ ꯑꯄꯟ ꯄꯤꯒꯦ ꯍꯥꯏꯗꯨꯅ ꯂꯥꯛꯄ ꯅꯠꯇꯦ꯫ ꯅꯈꯣꯏꯗꯒꯤ ꯃꯇꯦꯡ ꯑꯃꯇꯪ ꯂꯧꯒꯦ ꯍꯥꯏꯗꯨꯅ ꯂꯥꯛꯄꯅꯤ꯫" ꯁꯔꯣꯏ ꯃꯀꯨ ꯑꯗꯨꯅ, "ꯀꯔꯤ ꯃꯇꯦꯡ? ꯇꯥꯏꯕꯪ ꯃꯤ ꯅꯈꯣꯏꯁꯦ ꯅꯁꯥꯒꯤ ꯀꯥꯟꯅꯕꯇ ꯊꯤꯕꯅꯤ꯫ ꯄꯤꯔꯤꯕ ꯃꯈꯩ ꯄꯦꯟꯅꯥꯏꯗꯕꯅꯤ꯫ ꯑꯩꯅ ꯅꯪꯒꯤ ꯃꯇꯦꯡ ꯀꯌꯥꯔꯛ ꯄꯥꯡꯈ꯭ꯔꯕꯅꯤ꯫ ꯉꯁꯤꯁꯨ ꯄꯥꯡꯒꯅꯤ ꯍꯥꯏꯌꯨ꯫ ꯀꯔꯤ ꯃꯇꯦꯡ ꯄꯥꯝꯕꯅꯣ?" ꯊꯔꯣꯅ, "ꯈꯨꯜ ꯑꯁꯤꯗ ꯃꯄꯨꯡ ꯃꯔꯩ ꯐꯥꯔꯛꯄꯗ ꯉꯥꯏꯔꯤꯕꯤ, ꯃꯇꯤꯛ ꯃꯌꯥꯏ ꯀꯜꯂꯕꯤ ꯊꯋꯥꯏ ꯑꯃ ꯂꯩꯔꯤ꯫ ꯃꯥꯕꯨ ꯑꯩꯒꯤ ꯈꯨꯠꯇ ꯇꯥꯍꯜꯂꯣ꯫ ꯃꯥꯒꯤ ꯊꯋꯥꯏ ꯑꯗꯨ ꯂꯧꯔꯕꯗꯤ ꯁꯔꯣꯏ ꯅꯈꯣꯏꯒꯤ ꯃꯇꯤꯛ ꯃꯌꯥꯏ ꯍꯦꯟꯒꯠꯀꯅꯤ꯫ ꯃꯁꯤꯗꯁꯨ ꯅꯠꯇꯦ, ꯁꯔꯣꯏ ꯅꯈꯣꯏꯒꯤ ꯆꯥꯛꯊꯥꯕꯨ ꯊꯋꯥꯏ ꯎꯁꯤꯠꯇꯅ ꯂꯩꯃꯥꯏꯗ ꯊꯥꯗꯕꯅꯤ꯫ ꯂꯩꯃꯥꯏꯗ ꯇꯥꯈ꯭ꯔꯕ ꯄꯣꯠ ꯑꯗꯣ ꯅꯈꯣꯏꯗ ꯀꯠꯄ ꯉꯝꯕ ꯅꯨꯄꯤꯅꯤ꯫ ꯑꯗꯨꯒ ꯃꯍꯥꯛ ꯂꯥꯏ ꯂꯝꯂꯥꯟꯈ꯭ꯔꯕꯤ ꯅꯨꯄꯤꯅꯤ꯫ ꯄꯨꯝꯅꯃꯛ ꯑꯁꯦ ꯅꯈꯣꯏꯕꯨ ꯊꯋꯥꯏ ꯎꯁꯤꯠꯇ꯭ꯔꯕꯅꯤ꯫ ꯑꯗꯨꯅ ꯃꯇꯤꯛ ꯆꯥꯕ ꯆꯩꯔꯥꯛ ꯄꯤꯗꯨꯅ ꯋꯥꯔꯛ ꯍꯧꯁꯤ꯫ ꯃꯗꯨ ꯅꯠꯇ꯭ꯔꯕꯗꯤ ꯂꯩꯌꯥꯝꯅ ꯅꯈꯣꯏꯕꯨ ꯑꯇꯥ ꯑꯇꯨ ꯈꯨꯟꯗꯨꯅ ꯂꯨꯈꯥꯛ ꯆꯥꯕꯅꯤ ꯍꯥꯏꯅꯈꯤꯅꯤ꯫" ꯃꯥꯒꯤ ꯑꯁꯤꯒꯨꯝꯕ ꯋꯥ ꯑꯁꯤ ꯇꯥꯕꯗ ꯁꯔꯣꯏ ꯃꯀꯨ ꯑꯁꯦ ꯑꯃꯥꯏꯕꯤ ꯊꯔꯣꯅ ꯇꯥꯛꯂꯛꯄ ꯌꯨꯝ ꯑꯗꯨ ꯇꯝꯅ ꯑꯍꯥꯡꯕ ꯃꯥꯂꯪꯗ ꯄꯥꯏꯔꯛꯂꯝꯃꯤ꯫ ꯁꯣꯝꯗꯅ ꯏꯉꯦꯜ ꯐꯃꯨꯡꯗ ꯍꯨꯃꯥꯡ ꯀꯥꯡꯅ ꯃꯥꯒꯤ ꯃꯪ ꯑꯗꯨꯗ ꯎꯈꯤꯕꯗꯨ ꯅꯤꯡꯁꯤꯡꯂꯗꯨꯅ ꯁꯣꯔ ꯁꯥꯡꯅ ꯁꯥꯡꯅ ꯍꯣꯟꯊꯗꯨꯅ ꯑꯀꯤꯕꯁꯤ ꯐꯥꯊꯅꯕ ꯍꯣꯠꯅꯖꯔꯤ꯫ ꯃꯄꯥꯟꯗ ꯈꯣꯟꯖꯦꯜ ꯑꯃꯅ, "ꯏꯆꯥꯇꯣꯝꯕꯤ, ꯏꯆꯥꯇꯣꯝꯕꯤ, ꯏꯄꯥ ꯂꯥꯛꯑꯦ꯫ ꯊꯣꯡ ꯍꯥꯡꯉꯨ, ꯊꯣꯡ ꯍꯥꯡꯉꯨ" ꯍꯥꯏꯗꯨꯅ ꯀꯣꯛ ꯀꯣꯛ ꯊꯤꯜꯂꯛꯂꯝꯃꯤ꯫ ꯏꯉꯦꯜ ꯃꯇꯝ ꯀꯨꯏꯅꯗꯒꯤ ꯃꯥꯒꯤ ꯃꯄꯥꯕꯨ ꯎꯅꯤꯡꯗꯨꯅ ꯈꯧꯔꯥꯡꯗꯨꯅ ꯂꯥꯛꯂꯤꯕꯅꯤ꯫ ꯃꯄꯥꯕꯨꯡꯒꯤ ꯈꯣꯟꯖꯦꯜ ꯃꯥꯟꯅꯕꯁꯤ ꯍꯦꯛ ꯇꯥꯕ ꯃꯇꯝ ꯑꯁꯤꯗ ꯑꯀꯤꯕ ꯄꯨꯝꯅꯃꯛꯁꯤꯡ ꯑꯁꯦ ꯂꯣꯏꯅ ꯀꯥꯎꯊꯣꯛꯈ꯭ꯔꯦ꯫ ꯐꯃꯨꯡꯗꯒꯤ ꯊꯨꯅ ꯀꯨꯝꯊꯔꯛꯇꯨꯅ ꯊꯣꯡ ꯑꯁꯤ ꯍꯥꯡꯂꯝꯃꯤ꯫ ꯃꯥꯅ ꯑꯁꯨꯝꯅ ꯍꯦꯛ ꯇꯧꯕꯒꯗꯤ ꯃꯁꯥ ꯑꯁꯤꯗ ꯑꯁꯥꯕ ꯅꯨꯡꯁꯤꯠ ꯑꯃꯅ ꯐꯨꯖꯤꯜꯂꯝꯃꯤ꯫ ꯃꯁꯤꯗꯒꯤ ꯏꯉꯦꯜ ꯑꯄꯨꯅꯕ ꯑꯃꯅ ꯄꯨꯈꯤꯕꯒꯨꯝ ꯋꯥꯈꯜ ꯃꯥꯡꯈ꯭ꯔꯦ꯫ ꯌꯨꯝ ꯑꯗꯨꯕꯨ ꯉꯥꯛꯄꯤ ꯁꯦꯟꯕꯤꯅꯕ ꯂꯩꯔꯝꯕ ꯂꯥꯏꯅꯤꯡꯊꯧ ꯃꯍꯥꯛꯁꯨ ꯃꯄꯥꯟꯗ ꯊꯣꯛꯈ꯭ꯔꯕꯅꯤꯅ ꯁꯔꯣꯏ ꯑꯁꯤꯅ ꯏꯉꯦꯜꯕꯨ ꯑꯗꯨꯝ ꯈꯨꯗꯨꯝ ꯆꯟꯕ ꯉꯝꯈꯤꯔꯝꯃꯤ꯫ ꯑꯁꯨꯝꯅ ꯏꯉꯦꯜꯕꯨ ꯂꯝꯂꯣꯡ ꯃꯔꯤ ꯐꯥꯡꯕꯗ ꯊꯣꯏꯅꯨꯒꯤ ꯃꯅꯥꯛꯇ ꯄꯨꯔꯛꯂꯝꯃꯤ꯫ ꯃꯐꯝ ꯑꯁꯤ ꯌꯧꯔꯛꯄꯗ ꯏꯉꯦꯜ ꯋꯥꯈꯜ ꯇꯥꯔꯛꯂꯦ꯫ ꯑꯗꯨꯒ ꯑꯀꯣꯏꯕꯁꯤꯗ ꯃꯥꯅ ꯌꯦꯡꯂꯛꯄ ꯃꯇꯝꯗꯗꯤ ꯍꯧꯖꯤꯛꯇꯤ ꯃꯥꯁꯨ ꯎꯔꯦ꯫ ꯐꯤꯕꯝ ꯆꯥꯗ꯭ꯔꯕ ꯁꯛꯇꯝ ꯀꯌꯥ ꯑꯃꯅ ꯃꯥꯕꯨ ꯍꯥꯠꯂꯒꯦ ꯃꯇꯥꯒꯨꯝ ꯃꯥꯒꯤ ꯑꯀꯣꯏꯕꯁꯤꯗ ꯃꯈꯨꯠ ꯁꯥꯡꯅ ꯁꯥꯡꯅ ꯇꯤꯡꯊꯣꯛꯇꯨꯅ ꯂꯥꯝꯅꯕ ꯍꯣꯠꯅꯔꯤꯕ꯫ ꯑꯃꯥꯏꯕꯤ ꯊꯔꯣꯅ ꯃꯇꯝ ꯂꯣꯏꯁꯤꯜꯂꯛꯀꯗꯧꯔꯦ ꯍꯥꯏꯗꯨꯅ ꯄꯟꯊꯕ ꯇꯧꯗꯅ ꯃꯆꯤꯟꯗ ꯑꯀꯟꯕ ꯂꯥꯏꯔꯣꯟ ꯀꯌꯥ ꯑꯃ ꯁꯣꯜꯂꯒ ꯃꯈꯨꯠꯇ ꯄꯥꯏꯔꯛꯄ ꯃꯌꯥ 108 ꯄꯥꯟꯕ ꯊꯥꯡꯖ ꯇꯔꯦꯠ ꯆꯪꯗꯨꯅ ꯁꯥꯈꯤꯕ ꯊꯥꯡꯒꯣꯜ ꯑꯗꯨꯅ ꯏꯉꯦꯜꯒꯤ ꯃꯈꯧꯔꯤꯗ ꯁꯥꯐꯨ ꯑꯃꯒ ꯂꯣꯏꯅꯅ ꯍꯥꯏꯊꯔꯛꯄ ꯃꯇꯝꯗꯗꯤ ꯏꯉꯦꯜꯒꯤ ꯃꯈꯧꯔꯤꯗꯒꯤ ꯏ ꯀꯌꯥ ꯑꯃ ꯀꯥꯞꯊꯔꯛꯏ꯫ ꯊꯣꯔꯛꯂꯤꯕ ꯏꯁꯤꯡ ꯑꯗꯨ ꯁꯔꯣꯏ ꯃꯌꯥꯝ ꯑꯁꯤꯅ ꯑꯣꯝꯁꯤꯟꯗꯨꯅ ꯊꯛꯏ꯫ ꯑꯁꯨꯝꯅ ꯇꯧꯔꯤꯉꯩ ꯏꯉꯦꯜꯒꯤ ꯃꯁꯥꯗꯒꯤ ꯏꯔꯪ ꯂꯪꯕ ꯃꯉꯥꯜ ꯑꯃ ꯊꯣꯛꯂꯛꯂꯝꯃꯤ꯫ ꯃꯉꯥꯜ ꯑꯗꯨꯕꯨ ꯑꯃꯥꯏꯕꯤ ꯊꯔꯣꯅ ꯄꯨꯔꯛꯂꯤꯕ ꯆꯐꯨ ꯑꯗꯨꯗ ꯌꯥꯎꯔꯤꯕ ꯏꯉꯦꯜꯒꯤ ꯐꯤ ꯃꯆꯦꯠꯅ ꯁꯦꯝꯈꯤꯕ ꯃꯤꯇꯝ ꯑꯗꯨꯗ ꯆꯪꯅꯅꯕ ꯀꯧꯁꯤꯟꯅꯕ ꯍꯣꯠꯅꯔꯝꯃꯤ꯫ ꯑꯗꯨꯕꯨ ꯊꯔꯣꯅ ꯈꯜꯂꯨꯔꯤꯕ ꯑꯗꯨꯒꯤ ꯇꯥꯏꯑꯣꯟꯅꯕ ꯑꯣꯏꯅ ꯏꯉꯦꯜꯒꯤ ꯊꯋꯥꯏ ꯑꯗꯨꯒꯤ ꯃꯇꯤꯛ ꯃꯌꯥꯏꯅ ꯍꯦꯟꯈꯤꯕꯅ ꯐꯥꯖꯤꯟꯕ ꯉꯝꯍꯧꯗꯕꯅ ꯃꯅꯤꯡ ꯇꯝꯅ ꯃꯐꯝ ꯈꯪꯗꯅ ꯃꯥꯡꯈꯤꯔꯝꯃꯤ꯫ ꯊꯔꯣꯗꯤ ꯍꯣꯠꯅꯖꯔꯨꯕ ꯈꯨꯗꯤꯡꯃꯛꯁꯤꯡ ꯑꯁꯦ ꯑꯔꯦꯝꯕꯗ ꯇꯥꯔꯛꯄꯁꯤꯗ ꯊꯋꯥꯏ ꯆꯥꯛꯅ ꯂꯩꯃꯥꯏꯗ ꯈꯨꯇꯨꯝ ꯁꯨꯅ ꯂꯩꯍꯧꯔꯝꯃꯤ꯫ ꯅꯣꯡꯉꯥꯜꯂꯛꯄꯗꯗꯤ ꯆꯤꯡꯗ ꯁꯤꯡꯆꯟꯕ ꯆꯠꯄ ꯃꯤꯑꯣꯏ ꯀꯌꯥ ꯑꯃꯅ ꯏꯉꯦꯟꯕꯨ ꯊꯦꯡꯅꯕꯗꯒꯤ ꯊꯣꯏꯅꯨꯗ ꯄꯥꯎ ꯇꯝꯕ ꯂꯥꯛꯑꯝꯃꯤ꯫ ꯊꯣꯏꯅꯨꯗꯤ ꯍꯥꯟꯅꯅ ꯈꯪꯂꯕꯅꯤ꯫ ꯑꯗꯨꯕꯨ ꯈꯪꯁꯤꯟꯅꯗꯕ ꯁꯥꯔꯗꯨꯅ ꯌꯥꯝꯅ ꯊꯃꯣꯏ ꯀꯥꯏꯕꯒꯤ ꯁꯛꯇꯝꯗ ꯏꯉꯦꯜꯒꯤ ꯃꯅꯥꯛꯇ ꯀꯧ ꯀꯧꯁꯤꯜꯂꯛꯂꯝꯃꯤ꯫ ꯑꯗꯨꯕꯨ ꯏꯉꯦꯜꯒꯤ ꯏ ꯊꯥꯡꯗ꯭ꯔꯕ ꯉꯧꯔꯨꯅꯕ ꯍꯛꯆꯥꯡ, ꯃꯃꯤꯠ ꯉꯣꯔꯣꯡ ꯉꯣꯔꯣꯡ ꯑꯣꯟꯈꯠꯇꯨꯅ, ꯃꯌꯥ ꯈꯔ ꯈꯔ ꯆꯤꯛꯁꯤꯟꯗꯨꯅ, ꯃꯈꯧꯔꯤ ꯑꯁꯦ ꯏꯍꯣ ꯍꯣꯅ ꯂꯩꯕ ꯐꯤꯕꯝ ꯀꯥꯏꯔꯕ ꯁꯛꯇꯝ ꯑꯁꯤ ꯎꯕꯗ ꯊꯣꯏꯅꯨ ꯋꯥꯟꯊꯈ꯭ꯔꯦ꯫ ꯃꯤꯌꯥꯝꯗꯨꯁꯨ ꯏꯉꯦꯜꯒꯤ ꯑꯣꯏꯔꯝꯂꯤꯕ ꯃꯇꯧ ꯑꯁꯤꯗ ꯄꯥꯛ ꯍꯦꯛ ꯆꯪꯁꯤꯟꯕꯗꯤ ꯉꯝꯅꯗ꯭ꯔꯦ꯫ ꯑꯗꯨꯕꯨ ꯇꯉꯥꯏ ꯐꯗꯅ ꯇꯧꯗꯕ ꯌꯥꯗꯕ ꯊꯕꯛ ꯑꯣꯏꯕꯅꯤꯅ ꯀꯤꯅ ꯀꯤꯅ ꯏꯉꯦꯜꯕꯨ ꯃꯌꯨꯝꯗ ꯄꯨꯔꯛꯇꯨꯅ ꯃꯊꯧ ꯃꯉꯝ ꯄꯥꯡꯊꯣꯛꯅꯕ ꯁꯦꯝ ꯁꯥꯔꯤ꯫ ꯂꯪꯐꯩꯗ ꯂꯩꯈꯤꯕ ꯍꯦꯟꯕꯁꯨ ꯄꯥꯎ ꯄꯤꯕꯤꯅꯕ ꯃꯤ ꯑꯃꯠꯇ ꯂꯩꯇ꯭ꯔꯦ꯫ ꯑꯗꯨꯒ ꯂꯝꯇꯥ ꯊꯥꯡꯒꯤ ꯅꯨꯃꯤꯠꯇ ꯐꯤꯕꯝ ꯀꯥꯏꯅ ꯁꯤꯔꯝꯕ ꯑꯣꯏꯕꯅꯤꯅ ꯃꯌꯥꯝꯅꯁꯨ ꯑꯁꯤꯕ ꯍꯛꯆꯥꯡ ꯑꯁꯦ ꯑꯍꯤꯡ ꯂꯦꯛꯅ ꯄꯥꯜꯂꯝꯗꯦ꯫ ꯊꯣꯏꯅꯨꯁꯨ ꯃꯄꯨꯔꯣꯏꯕ ꯂꯥꯛꯇ꯭ꯔꯤꯉꯩ ꯏꯉꯦꯜꯒꯤ ꯃꯊꯧ ꯃꯉꯝ ꯑꯁꯦ ꯄꯥꯡꯊꯣꯛꯄ ꯄꯥꯝꯃꯤ꯫ ꯃꯔꯝ ꯑꯁꯤꯅ ꯏꯉꯦꯜꯒꯤ ꯃꯊꯧ ꯃꯉꯝ ꯄꯥꯡꯊꯣꯛꯂꯝꯃꯤ꯫ ꯑꯗꯨꯕꯨ ꯑꯍꯥꯟꯕꯗꯗꯤ ꯃꯩ ꯑꯁꯦ ꯆꯥꯛꯎ ꯍꯥꯏꯕ ꯁꯨꯡꯌꯥ ꯌꯥꯔꯝꯗꯦ꯫ ꯍꯟꯖꯤꯟ ꯍꯟꯖꯤꯟ ꯍꯣꯠꯅꯔꯕ ꯃꯇꯨꯡꯗ ꯃꯩ ꯑꯁꯦ ꯆꯥꯛꯈꯠꯂꯛꯂꯦ꯫ ꯑꯗꯨꯕꯨ ꯏꯈꯪ ꯈꯪꯍꯧꯗꯅ ꯃꯉꯥꯜ ꯅꯥꯏꯅ ꯁꯦꯡꯂꯕ ꯑꯇꯤꯌꯥ ꯑꯁꯦ ꯄꯨꯝꯃꯝ ꯃꯝꯁꯤꯟꯈꯤꯔꯝꯃꯤ꯫ ꯑꯈꯥꯛ ꯑꯔꯥꯎꯒ ꯂꯣꯏꯅꯅ ꯅꯣꯡ ꯀꯟꯅ ꯀꯟꯅ ꯆꯨꯊꯔꯛꯂꯝꯃꯤ꯫ ꯄꯣꯠꯂꯣꯏꯕ ꯌꯥꯎꯔꯤꯕ ꯃꯤꯁꯤꯡ ꯑꯁꯦ ꯍꯤꯗꯥꯛ ꯈꯔ ꯈꯔ ꯉꯥꯎꯅꯔꯦ꯫ ꯃꯔꯝ ꯑꯁꯤꯅ ꯏꯉꯦꯜꯒꯤ ꯃꯁꯥ ꯑꯁꯦ ꯅꯧꯅ ꯃꯩ ꯆꯨꯈꯠꯇꯨꯅ ꯄꯣꯠꯂꯣꯏꯕꯒꯤ ꯃꯍꯨꯠꯇ ꯃꯀꯛ ꯃꯀꯛ ꯀꯛꯇꯨꯅ ꯐꯨꯝꯖꯤꯟꯈꯤꯔꯝꯃꯤ꯫ ꯃꯥꯏꯕ ꯑꯗꯨꯁꯨ ꯍꯤꯗꯥꯛ ꯀꯥ ꯍꯦꯟꯅ ꯉꯥꯎꯈꯤꯕꯅ ꯃꯪꯊꯣꯡ ꯊꯤꯡꯕꯁꯦ ꯃꯄꯨꯡ ꯐꯥꯗꯅ ꯂꯣꯏꯁꯤꯟꯈꯤꯔꯝꯃꯤ꯫ ꯑꯁꯨꯝꯅ ꯃꯈꯣꯏꯁꯨ ꯏꯔꯨ ꯃꯥꯏꯊ ꯂꯣꯏꯔꯗꯨꯅ ꯃꯌꯨꯝ ꯃꯥꯏꯀꯩ ꯇꯝꯅ ꯆꯠꯅꯈꯤꯔꯝꯃꯤ꯫ ꯅꯨꯃꯤꯠ ꯑꯗꯣ ꯂꯩꯀꯥꯏ ꯑꯁꯤꯗ ꯂꯩꯔꯤꯕ ꯍꯨꯏ ꯀꯌꯥ ꯑꯃꯅ ꯀꯟꯅ ꯀꯟꯅ ꯈꯣꯡꯗꯨꯅ ꯀꯞꯄꯤ꯫ ꯈꯣꯟꯖꯦꯜ ꯑꯁꯤꯅ ꯂꯩꯀꯥꯏ ꯑꯁꯤ ꯄꯨꯡꯅꯤꯟ ꯅꯤꯟꯕꯅꯤ꯫ ꯃꯔꯛ ꯑꯁꯤꯗ ꯅꯨꯄꯤ ꯑꯃꯅ ꯇꯦꯡꯊꯥꯕꯒꯤ ꯈꯣꯟꯖꯦꯜ ꯑꯃꯁꯨ ꯇꯥꯔꯝꯃꯤ꯫ ꯑꯁꯤꯕꯒꯤ ꯌꯨꯝꯗ ꯑꯍꯤꯡ ꯂꯦꯛꯂꯤꯕ ꯃꯈꯣꯏ ꯀꯌꯥ ꯑꯃꯁꯨ ꯇꯝꯅꯕ ꯍꯦꯜꯂꯛꯄꯗꯒꯤ ꯊꯣꯏꯅꯨ ꯃꯃꯥ ꯃꯆꯥꯕꯨ ꯄꯨꯔꯗꯨꯅ ꯌꯨꯝꯊꯪꯅꯕꯗ ꯄꯨꯟꯅ ꯂꯩꯔꯝꯃꯤ꯫ ꯑꯁꯨꯝꯅ ꯅꯨꯃꯤꯠ ꯑꯁꯤ ꯍꯧꯈ꯭ꯔꯦ꯫ ꯅꯣꯡꯉꯥꯜꯂꯛꯄꯗ ꯉꯔꯥꯡ ꯄꯣꯠꯂꯣꯏꯕ ꯌꯥꯎꯔꯕ ꯃꯤꯑꯣꯏꯁꯤꯡ ꯑꯁꯤ ꯐꯤꯕꯝ ꯆꯥꯗꯅ ꯃꯥꯒꯤ ꯃꯥꯒꯤ ꯐꯃꯨꯡꯗ ꯁꯤꯗꯨꯅ ꯂꯩꯔꯝꯕꯒꯤ ꯄꯥꯎ ꯑꯁꯤꯅ ꯂꯩꯀꯥꯏ ꯑꯁꯤ ꯄꯨꯡꯅꯤꯟ ꯅꯤꯟꯕꯅꯤ꯫ ꯑꯀꯤꯕ ꯄꯥꯈꯠꯅꯕ ꯃꯌꯥꯝ ꯑꯁꯤꯒꯤ ꯃꯔꯛ ꯑꯁꯤꯗ ꯋꯥꯈꯜ ꯂꯩꯇꯥꯅ ꯂꯩꯕ ꯉꯝꯅꯗ꯭ꯔꯦ꯫ ꯁꯣꯝꯗꯅ ꯅꯨꯃꯤꯗꯥꯡꯒꯤ ꯃꯇꯝꯅꯤ꯫ ꯑꯃꯥꯏꯕꯤ ꯊꯔꯣ ꯍꯥꯏꯅꯈꯤꯕꯒꯤ ꯃꯇꯨꯡ ꯏꯟꯅ ꯂꯩꯃꯨ ꯑꯗꯨꯒꯤ ꯆꯥꯛꯊꯥꯛ ꯄꯤꯅꯕ ꯀꯧꯔꯝꯃꯤ꯫ ꯑꯗꯨꯒ ꯃꯥꯒꯤ ꯑꯄꯥꯝꯕ ꯍꯪꯂꯝꯃꯤ꯫ ꯑꯗꯨꯕꯨ ꯂꯩꯃꯨ ꯑꯗꯨꯅ ꯑꯃꯥꯏꯕꯤ ꯊꯔꯣꯒꯤ ꯌꯦꯠꯀꯤ ꯈꯨꯗꯣꯝꯕꯤ ꯑꯗꯨꯕꯨ ꯄꯤꯅꯕ ꯍꯥꯏꯔꯛꯂꯝꯃꯤ꯫ ꯊꯔꯣꯅ ꯃꯗꯨ ꯅꯠꯇꯕ ꯑꯇꯣꯞꯄ ꯑꯃ ꯍꯥꯏꯌꯨ ꯍꯥꯏꯗꯨꯅ ꯀꯌꯥꯔꯛ ꯍꯟꯅ ꯍꯥꯏꯔꯝꯃꯤ꯫ ꯑꯗꯨꯕꯨ ꯂꯩꯃꯨ ꯑꯗꯨꯅ ꯌꯥꯗꯕꯗꯒꯤ ꯎꯄꯥꯏ ꯂꯩꯇꯅ ꯄꯤꯕ ꯇꯥꯔꯝꯃꯤ꯫ ꯂꯩꯃꯨ ꯑꯗꯨꯅ ꯆꯠꯂꯝꯗꯥꯏꯒꯤ ꯃꯇꯝꯗ ꯊꯔꯣꯗ ꯌꯦꯡꯗꯨꯅ ꯍꯥꯏꯔꯛꯂꯝꯃꯤ, "ꯍꯧꯖꯤꯛꯇꯤ ꯅꯪꯒꯤꯁꯨ ꯁꯔꯨꯛ ꯊꯨꯡꯂꯛꯂꯒꯅꯤ꯫" ꯃꯁꯤ ꯍꯥꯏꯔꯝꯂꯒ ꯊꯔꯣꯒꯤ ꯈꯨꯗꯣꯝꯕꯤ ꯑꯁꯤ ꯄꯨꯗꯨꯅ ꯃꯩꯈꯨ ꯑꯣꯟꯗꯨꯅ ꯃꯥꯡꯈꯤꯔꯝꯃꯤ꯫ ꯍꯧꯖꯤꯛꯇꯤ ꯊꯔꯣ ꯃꯥꯅ ꯇꯧꯔꯨꯕ ꯊꯕꯛ ꯈꯨꯗꯤꯡꯃꯛꯁꯤꯡ ꯑꯁꯤ ꯃꯍꯩ ꯌꯥꯟꯗꯦ꯫ ꯃꯥꯒꯤ ꯈꯨꯗꯣꯝꯕꯤ ꯑꯁꯤ ꯀꯛꯈ꯭ꯔꯕꯅꯤꯅ ꯑꯃꯥꯏꯕꯤ ꯊꯔꯣ ꯃꯃꯤꯡꯇꯒꯤ ꯑꯃꯥꯏꯕꯤ ꯍꯥꯏꯕꯗꯣ ꯑꯣꯏꯔꯦ꯫ ꯃꯁꯥꯗ ꯃꯥꯒꯤ ꯃꯍꯩ ꯀꯔꯤꯃꯠꯇ ꯌꯥꯎꯔꯛꯇ꯭ꯔꯦ꯫ ꯑꯁꯨꯝꯅ ꯃꯍꯥꯛ ꯑꯁꯦ ꯃꯁꯥ ꯌꯥꯝꯅ ꯁꯣꯟꯅ ꯃꯌꯨꯝ ꯇꯝꯅ ꯆꯪꯂꯛꯂꯝꯃꯤ꯫ ꯑꯗꯨꯕꯨ ꯃꯈꯣꯏꯒꯤ ꯌꯨꯝꯒꯤ ꯌꯨꯝꯖꯥꯏ ꯃꯄꯥ ꯑꯁꯦ ꯆꯞ ꯆꯥꯅ ꯌꯧꯔꯛꯄ ꯃꯇꯝ ꯑꯁꯤꯗ ꯏꯉꯦꯜꯒꯤ ꯁꯛꯇꯝ ꯑꯁꯦ ꯃꯁꯝ ꯃꯅꯥ ꯄꯨꯡꯐꯥ ꯐꯥꯔꯦ꯫ ꯃꯈꯧꯔꯤ ꯑꯁꯤꯅ ꯏꯍꯣ ꯍꯣꯕ ꯃꯈꯩ ꯃꯈꯨꯠꯇ ꯏ ꯇꯩꯔꯕ ꯈꯨꯠꯁꯥ ꯑꯃ ꯄꯥꯏꯔꯗꯨꯅ ꯊꯔꯣꯗ ꯍꯥꯏꯔꯛꯏ, "ꯏꯕꯣꯛ ꯊꯔꯣ, ꯅꯪꯒꯤ ꯈꯨꯗꯣꯝꯕꯤ ꯑꯗꯣ ꯁꯤ ꯃꯥꯟꯕ꯭ꯔꯥ ꯌꯦꯡꯉꯨ꯫" ꯃꯁꯤ ꯍꯥꯏꯔꯒ ꯍꯧꯅ ꯍꯧꯅ ꯅꯣꯛꯂꯗꯨꯅ ꯊꯔꯣꯒꯤ ꯑꯀꯣꯏꯕꯁꯤꯗ ꯀꯣꯏꯄꯥꯏ ꯄꯥꯏꯔꯔꯤ꯫ ꯊꯔꯣ ꯃꯆꯤꯟꯗ ꯂꯥꯏꯋꯥ ꯀꯌꯥ ꯑꯃ ꯁꯣꯟꯗꯨꯅ ꯉꯥꯛꯊꯣꯛꯆꯅꯕ ꯍꯣꯠꯅꯖꯔꯕꯁꯨ ꯀꯥꯟꯅꯐꯝ ꯀꯔꯤꯃꯠꯇ ꯂꯩꯇ꯭ꯔꯦ꯫ ꯊꯋꯥꯏ ꯑꯁꯤꯅ ꯃꯥꯒꯤ ꯃꯈꯧꯔꯤ ꯑꯗꯨꯕꯨ ꯃꯦꯠꯂꯗꯨꯅ ꯑꯍꯥꯡꯕ ꯃꯥꯂꯪꯊꯛꯇ ꯊꯥꯡꯒꯠꯂꯛꯏ꯫ ꯑꯗꯨꯒ ꯐꯛꯂꯥꯡ ꯄꯥꯅꯅ ꯂꯥꯛꯇꯨꯅ ꯂꯪꯏ꯫ ꯑꯃꯨꯛ ꯆꯣꯡꯁꯤꯟꯗꯨꯅ ꯊꯔꯣꯒꯤ ꯌꯥꯂꯦꯟ ꯁꯔꯨ ꯑꯁꯤ ꯊꯨꯗꯦꯛꯂꯝꯃꯤ꯫ ꯊꯔꯣ ꯆꯩꯅꯥ ꯑꯗꯨ ꯈꯥꯡꯕ ꯉꯝꯗꯗꯨꯅ ꯋꯥꯟꯊꯈ꯭ꯔꯦ꯫ ꯃꯆꯤꯟꯗꯁꯨ ꯏꯈꯦꯡ ꯀꯌꯥ ꯑꯃ ꯇꯩꯔꯛꯂꯦ꯫ ꯏꯉꯦꯜ ꯊꯔꯣꯒꯤ ꯃꯆꯤꯟꯗ ꯇꯩꯔꯤꯕ ꯏ ꯑꯗꯣ ꯃꯔꯩ ꯁꯥꯡꯅ ꯇꯤꯡꯊꯣꯛꯇꯨꯅ ꯂꯦꯛꯂꯝꯃꯤ꯫ ꯑꯗꯨꯒ ꯍꯥꯏꯔꯛꯏ, "ꯑꯩꯒꯤ ꯏꯃꯥꯕꯨꯁꯨ ꯅꯍꯥꯛꯅ ꯍꯥꯠꯈꯤꯕ, ꯑꯗꯨꯒ ꯑꯩꯕꯨꯁꯨ" ꯑꯁꯤ ꯍꯥꯏꯗꯨꯅ ꯑꯃꯨꯛ ꯍꯟꯅ ꯂꯥꯎꯔꯗꯨꯅ ꯊꯔꯣꯒꯤ ꯃꯈꯣꯔꯤ ꯑꯁꯤ ꯃꯦꯠꯂꯒ ꯍꯥꯏꯔꯛꯂꯝꯃꯤ, "ꯑꯩꯅ ꯅꯪꯕꯨ ꯇꯔꯥꯏ ꯇꯔꯥꯏꯅ ꯍꯥꯠꯂꯣꯏ꯫ ꯂꯛꯅꯕ ꯌꯥꯕ ꯂꯛꯅꯔꯒ ꯑꯣꯠꯀꯅꯤ" ꯑꯁꯤ ꯍꯥꯏꯔꯝꯂꯒ ꯃꯐꯝ ꯈꯪꯗꯅ ꯃꯥꯡꯈꯤꯔꯝꯃꯤ꯫ ꯊꯔꯣꯒꯤ ꯌꯨꯝ ꯑꯁꯦ ꯃꯌꯥꯝꯗꯒꯤ ꯇꯣꯉꯥꯟꯅ ꯂꯩ꯫ ꯃꯍꯥꯛꯅ ꯂꯥꯏ ꯁꯥꯟꯅꯗꯨꯅ ꯃꯤ ꯈꯪꯗꯅꯕ ꯍꯥꯏꯗꯨꯅ ꯇꯣꯞꯅ ꯁꯥꯕꯅꯤ, ꯇꯣꯞꯅ ꯂꯩꯕꯅꯤ꯫ ꯃꯁꯤꯅ ꯃꯔꯝ ꯑꯣꯏꯔꯒ ꯊꯔꯣꯗ ꯇꯥꯔꯤꯕ ꯑꯋꯥꯕ ꯗꯁꯥꯁꯤꯡ ꯑꯁꯤ ꯀꯅꯥꯅꯁꯨ ꯇꯥꯗꯦ, ꯀꯅꯥꯅꯁꯨ ꯈꯪꯗꯦ꯫ ꯑꯁꯨꯝꯅ ꯊꯔꯣ ꯆꯥꯗ ꯊꯛꯇꯕ ꯑꯃꯗꯤ ꯃꯥꯅ ꯁꯥꯟꯅꯕꯗ ꯂꯥꯏ ꯂꯣꯏꯁꯤꯟꯕ ꯉꯝꯈꯤꯗ꯭ꯔꯕ ꯀꯌꯥ ꯑꯁꯤꯅ ꯂꯥꯏꯁꯤꯡ ꯑꯁꯤꯅ ꯅꯨꯃꯤꯠ ꯅꯤꯅꯤ ꯁꯨꯔꯛꯄꯗ ꯅꯝꯗꯨꯅ ꯍꯥꯠꯈꯤꯔꯝꯃꯤ꯫ ꯑꯗꯨꯕꯨ ꯊꯔꯣ ꯁꯤꯔꯦ ꯍꯥꯏꯕꯁꯤ ꯀꯅꯥꯃꯠꯇꯅ ꯄꯥꯎ ꯇꯥꯈꯤꯗꯦ, ꯀꯅꯥꯃꯠꯇꯅ ꯄꯥꯎ ꯈꯪꯈꯤꯗꯦ꯫ ꯁꯣꯝꯅ ꯊꯣꯏꯅꯨꯁꯨ ꯑꯀꯤꯕ ꯇꯝꯅꯕ ꯃꯌꯥꯝ ꯃꯔꯛ ꯑꯁꯤꯗ ꯂꯩꯕ ꯉꯝꯗꯕꯗꯒꯤ ꯌꯨꯝꯊꯪꯅꯕꯗ ꯂꯩꯔꯛꯄꯁꯦ ꯃꯇꯝ ꯀꯨꯏꯔꯛꯂꯦ꯫ ꯉꯁꯤꯗꯤ ꯃꯍꯥꯛ ꯃꯄꯥꯝꯗ ꯆꯠꯇꯨꯅ ꯃꯃꯥꯒ ꯑꯁꯤꯒꯨꯝꯕ ꯑꯀꯤꯕꯁꯤꯡ ꯑꯁꯤ ꯐꯅꯕ ꯇꯥꯟꯅꯔꯨꯒꯦ ꯈꯜꯂꯗꯨꯅ ꯃꯥꯒꯤ ꯃꯆꯥ ꯅꯥꯎꯇꯣꯜ ꯑꯁꯤ ꯄꯨꯔꯗꯨꯅ ꯆꯠꯈꯤꯔꯝꯃꯤ꯫ ꯃꯍꯥꯛꯅ ꯃꯄꯥꯝ ꯌꯧꯔꯛꯄꯗ ꯃꯤ ꯈꯔ ꯇꯤꯟꯗꯨꯅ ꯂꯩꯔꯝꯕꯁꯤ ꯎꯔꯝꯃꯤ꯫ ꯑꯗꯨꯕꯨ ꯃꯍꯥꯛ ꯊꯣꯏꯅ ꯍꯦꯟꯅ ꯈꯟꯖꯤꯜꯂꯨꯕ ꯇꯧꯗꯦ꯫ ꯃꯍꯥꯛ ꯆꯪꯁꯤꯜꯂꯛꯏ꯫ ꯆꯪꯁꯤꯜꯂꯛꯄ ꯃꯇꯝꯗꯗꯤ ꯎꯔꯦ, ꯃꯃꯥꯒꯤ ꯊꯋꯥꯏ ꯌꯥꯎꯗ꯭ꯔꯕ ꯍꯛꯆꯥꯡ ꯑꯁꯤꯅ ꯈꯥꯡꯉꯦꯟꯐꯝ ꯑꯗꯨꯗ ꯇꯥꯔꯒ ꯂꯩꯔꯤꯕ, ꯁꯔꯨ ꯉꯥꯛꯇ ꯉꯥꯏꯔꯕ, ꯎꯟꯁꯥ ꯀꯌꯥ ꯀꯟꯅ ꯎꯕ ꯉꯝꯗ꯭ꯔꯕ ꯃꯃꯥꯒꯤ ꯃꯌꯥꯡ ꯀꯪꯂꯕ ꯍꯛꯆꯥꯡ ꯑꯁꯤ ꯎꯕꯗ ꯊꯣꯏꯅꯨ ꯉꯛꯄꯅ ꯈꯝ ꯊꯦꯡꯉꯝꯃꯤ꯫ ꯃꯃꯥꯒ ꯃꯥꯒ ꯊꯦꯡꯅꯈꯤꯕꯁꯤꯁꯨ ꯄꯪꯀꯨꯏ ꯀꯨꯏꯗ꯭ꯔꯕꯅꯤ, ꯍꯞꯇꯥ ꯑꯃꯔꯣꯝꯗ ꯉꯥꯏꯔꯤꯕꯅꯤ꯫ ꯑꯁꯨꯛ ꯐꯤꯕꯝ ꯊꯤꯕ ꯃꯇꯧ ꯑꯁꯤ ꯎꯕꯗ ꯊꯣꯏꯅꯨ ꯑꯄꯣꯛꯄꯤ ꯃꯃꯥꯒꯤ ꯃꯅꯥꯛꯇ ꯐꯥꯎꯕ ꯆꯪꯕ ꯉꯝꯗ꯭ꯔꯦ, ꯍꯪꯒꯣꯏꯔꯦ꯫ ꯑꯁꯨꯝꯅ ꯈꯨꯜ ꯂꯩꯀꯥꯏ ꯑꯁꯦ ꯏꯉꯦꯜꯒꯤ ꯊꯋꯥꯏ ꯑꯃꯗꯤ ꯊꯔꯣꯅ ꯂꯣꯏꯁꯤꯜꯂꯝꯗ꯭ꯔꯕ ꯂꯩꯌꯥꯝꯁꯤꯡ ꯑꯁꯤꯅ ꯅꯩꯗꯨꯅ ꯂꯩꯔꯛꯂꯝꯃꯤ꯫ ꯑꯌꯨꯛ ꯅꯨꯡꯊꯤꯜꯒꯤ ꯃꯇꯝꯗ ꯐꯥꯎꯕ ꯃꯤ ꯑꯃꯠꯇ ꯊꯣꯡꯒꯥꯜ ꯋꯥꯡꯃ ꯂꯥꯟꯗꯨꯅ ꯆꯠꯅꯕ ꯉꯝꯅꯗ꯭ꯔꯦ꯫ ꯈꯣꯏꯖꯨ ꯂꯩꯈꯥꯝ ꯊꯥꯗꯣꯛꯇꯨꯅ ꯋꯥꯅ ꯈꯥꯡꯅꯔꯝꯃꯤ꯫ ꯊꯣꯏꯅꯨ ꯃꯃꯥ ꯃꯆꯥꯗꯨꯁꯨ ꯃꯌꯨꯝꯗ ꯆꯪꯗ꯭ꯔꯦ꯫ ꯁꯣꯝꯗꯅ ꯑꯃꯨꯛ ꯀꯝꯗꯧꯔꯤ? ꯂꯪꯐꯩꯗ ꯁꯦꯟ ꯇꯥꯟꯗꯨꯅ ꯂꯩꯔꯤꯕ ꯍꯦꯟꯕ ꯍꯟꯗꯛ ꯃꯔꯛ ꯑꯁꯦ ꯃꯥꯒꯤ ꯃꯪꯍꯥꯁꯤꯗ ꯃꯥꯒꯤ ꯂꯩꯈꯤꯗ꯭ꯔꯕꯤ ꯂꯣꯏꯅꯕꯤ ꯊꯣꯏꯕꯨ ꯌꯥꯝꯅ ꯇꯣꯏꯅ ꯎꯔꯝꯃꯤ꯫ ꯄꯦꯟꯗꯕ ꯅꯤꯡꯉꯝꯗꯕ ꯀꯌꯥꯕꯨ ꯋꯥꯀꯠꯇꯨꯅ ꯋꯥꯔꯧꯅ ꯌꯦꯡꯂꯝꯕꯁꯤ ꯇꯠꯇꯅ ꯎꯔꯝꯃꯤ꯫ ꯉꯁꯤꯗꯤ ꯃꯍꯥꯛꯁꯦ ꯃꯁꯥ ꯏꯉꯦꯜꯕꯨ ꯃꯤꯅꯨꯡꯁꯤ ꯐꯥꯎꯔꯛꯂꯝꯃꯤ꯫ ꯃꯌꯨꯝꯗ ꯌꯥꯝꯅ ꯊꯨꯅ ꯆꯠꯅꯤꯡꯂꯝꯃꯤ꯫ ꯃꯥꯅ ꯑꯁꯨꯝ ꯂꯩꯔꯤꯉꯩ ꯇꯟꯖꯥ ꯆꯥꯅ ꯈꯨꯠꯁꯨꯃꯟ ꯄꯤꯕꯤꯗꯨꯅ ꯌꯥꯎꯁꯪ ꯀꯨꯝꯍꯩꯒꯤꯗꯃꯛꯇ ꯃꯍꯥꯛꯁꯦ ꯃꯌꯨꯝꯗ ꯍꯟꯅꯅꯕ ꯃꯍꯥꯖꯣꯟꯅꯁꯨ ꯄꯥꯎ ꯍꯥꯏꯔꯛꯂꯦ꯫ ꯍꯦꯟꯕꯗꯤ ꯍꯔꯥꯎꯕꯅ ꯂꯣꯏꯈ꯭ꯔꯦ꯫ ꯀꯩꯊꯦꯜ ꯀꯥꯗꯨꯅ ꯃꯆꯥꯁꯤꯡꯒꯤ ꯑꯃꯗꯤ ꯃꯥꯒꯤ ꯅꯨꯄꯤ ꯑꯗꯨꯒꯤ ꯐꯤꯔꯣꯜ ꯀꯌꯥ ꯑꯃꯁꯨ ꯂꯩꯔꯛꯏ꯫ ꯃꯆꯥꯅꯨꯄꯤ ꯏꯉꯦꯜꯒꯤꯅꯤ ꯍꯥꯏꯗꯨꯅ ꯂꯐꯨ ꯃꯌꯣꯟ ꯃꯆꯨꯒꯤ ꯐꯅꯦꯛ ꯑꯃꯁꯨ ꯃꯊ꯭ꯋꯥꯏ ꯇꯥꯅ ꯂꯩꯖꯔꯤ꯫ ꯑꯁꯨꯝꯅ ꯄꯣꯠꯆꯩꯁꯤꯡ ꯑꯁꯦ ꯂꯩꯕ ꯂꯣꯏꯔꯕ ꯃꯇꯨꯡꯗ ꯃꯍꯥꯛꯁꯦ ꯃꯌꯨꯝꯗ ꯂꯥꯛꯑꯝꯃꯤ꯫ ꯑꯗꯨꯕꯨ ꯃꯈꯣꯏꯒꯤ ꯈꯨꯜ ꯑꯗꯨꯗꯤ ꯈꯨꯟꯇꯥꯛ ꯂꯥꯟꯁꯤꯕꯗꯧꯅ ꯃꯤꯑꯣꯏ ꯑꯃꯠꯇ ꯂꯩꯇꯕꯒꯨꯝ ꯏꯆꯤꯛ ꯆꯤꯛꯑꯝꯃꯤ꯫ ꯑꯗꯨꯕꯨ ꯊꯣꯏꯅ ꯍꯦꯟꯅ ꯈꯟꯖꯤꯜꯂꯨꯕ ꯀꯔꯤꯃꯠꯇ ꯇꯧꯗꯦ꯫ ꯃꯌꯨꯝꯗ ꯆꯪꯈꯤꯔꯝꯃꯤ꯫ ꯍꯦꯟꯕꯅ ꯃꯌꯨꯝ ꯆꯪꯂꯛꯄꯗ ꯃꯥꯒꯤ ꯃꯇꯨꯡꯗ ꯀꯅꯥꯒꯨꯝꯕ ꯑꯃꯅ ꯏꯟꯅꯔꯛꯄꯒꯤ ꯁꯧ ꯑꯁꯦ ꯐꯪꯉꯝꯃꯤ꯫ ꯂꯩꯊꯣꯛꯇꯨꯅ ꯌꯦꯡꯕꯗꯁꯨ ꯀꯅꯥ ꯑꯃꯠꯇ ꯂꯩꯔꯝꯗꯦ꯫ ꯍꯦꯟꯕꯅ ꯁꯨꯃꯥꯡꯗ ꯂꯦꯞꯇꯨꯅ ꯊꯣꯏꯅꯨ ꯑꯃꯗꯤ ꯃꯆꯥꯁꯤꯡꯕꯨ ꯀꯧꯔꯝꯃꯤ꯫ ꯇꯥꯃꯜꯂꯛꯇꯕꯗꯒꯤ ꯌꯨꯝꯊꯪꯅꯕꯗ ꯍꯪꯂꯨꯒꯦ ꯍꯥꯏꯗꯨꯅ ꯆꯠꯂꯝꯃꯤ꯫ ꯑꯗꯨꯒ ꯀꯧꯔꯝꯃꯤ꯫ ꯑꯌꯨꯛ ꯅꯨꯡꯊꯤꯜꯒꯤ ꯃꯇꯝ ꯑꯣꯏꯔꯕꯁꯨ ꯑꯁꯨꯝꯅ ꯈꯪꯍꯧꯗꯅ ꯈꯣꯟꯖꯦꯜ ꯑꯃꯅ ꯀꯧꯔꯛꯄꯁꯤꯗ ꯏꯃꯨꯡ ꯑꯗꯨꯒꯤ ꯃꯤꯑꯣꯏꯁꯤꯡ ꯑꯁꯦ ꯐꯠꯇ꯭ꯔꯕ ꯊꯋꯥꯏꯁꯤꯡ ꯑꯗꯨꯅ ꯈꯣꯟꯖꯦꯜ ꯁꯥꯔꯒ ꯀꯧꯔꯤꯕꯣꯏ ꯍꯥꯏꯗꯨꯅ ꯑꯗꯨꯝ ꯈꯜꯂꯤ꯫ ꯃꯁꯤꯗꯒꯤ ꯃꯈꯣꯏ ꯃꯈꯣꯏꯒꯤ ꯃꯁꯥꯁꯤꯡ ꯑꯁꯦ ꯂꯤꯛꯂꯝꯃꯤ꯫ ꯍꯦꯟꯕꯅ ꯀꯔꯤꯅꯣ ꯃꯤ ꯂꯩꯇꯕ ꯖꯥꯠꯂꯥ ꯍꯥꯏꯗꯨꯅ ꯀꯅꯥ ꯑꯃꯠꯇ ꯂꯩꯕꯁꯨ ꯎꯗꯦ꯫ ꯉꯁꯤꯁꯤꯕꯨ ꯈꯨꯜꯒꯤ ꯀꯔꯤ ꯀꯨꯝꯍꯩꯒ ꯇꯧꯕꯖꯥꯠꯅꯣꯅꯦ? ꯌꯨꯝꯗ ꯃꯤ ꯑꯃꯠꯇ ꯂꯩꯇꯕꯁꯤꯕꯨ ꯍꯥꯏꯗꯨꯅ ꯃꯃꯥꯏ ꯂꯩꯊꯣꯛꯀꯦ ꯍꯦꯛ ꯇꯧꯕ ꯃꯇꯝ ꯑꯁꯤꯗ ꯊꯣꯡ ꯑꯁꯦ ꯍꯥꯡꯗꯣꯔꯛꯄꯒꯤ ꯃꯈꯣꯜ ꯑꯃ ꯇꯥꯔꯝꯃꯤ꯫ ꯅꯥꯎꯇꯣꯟ ꯃꯄꯥꯔꯥ ꯆꯦꯟꯁꯤꯟꯗꯨꯅ ꯀꯣꯜꯂꯤ꯫ ꯍꯦꯟꯕꯅ, "ꯏꯄꯥꯒꯤ ꯑꯇꯣꯝꯕ, ꯏꯆꯥꯗꯤ ꯆꯥꯎꯔꯝꯂꯦꯗꯅ꯫ ꯂꯥꯛꯑꯣ, ꯏꯄꯥꯅ ꯅꯆꯦ ꯅꯈꯣꯏ ꯑꯅꯤꯒꯤ ꯐꯤꯔꯣꯜ ꯃꯌꯥꯝ ꯑꯃ ꯂꯩꯔꯛꯂꯤꯕꯅꯤ꯫ ꯌꯨꯝꯗ ꯆꯠꯂꯁꯤ ꯂꯥꯛꯑꯣ꯫" ꯊꯣꯏꯅꯨꯗ ꯑꯃꯨꯛ ꯑꯣꯟꯁꯤꯜꯂꯤ꯫ ꯑꯗꯨꯒ ꯃꯥꯅ ꯃꯈꯥ ꯇꯥꯅ ꯍꯥꯏꯔꯤ, "ꯅꯨꯃꯤꯠ ꯇꯥꯔꯛꯂꯤꯕꯁꯤꯗ ꯌꯨꯝꯗ ꯂꯩꯒꯦ ꯍꯥꯏꯗꯗꯨꯅ ꯂꯩꯀꯥꯏ ꯀꯣꯏꯔꯤꯕꯁꯤꯕꯨ ꯀꯔꯤꯒꯤꯅꯣ? ꯏꯆꯥ ꯏꯉꯦꯜꯗꯤ ꯀꯗꯥꯏ ꯆꯠꯈ꯭ꯔꯦ? ꯃꯥꯁꯨ ꯌꯨꯝꯗ ꯂꯩꯍꯧꯕ ꯎꯗꯦ꯫" ꯊꯣꯏꯅꯨ ꯃꯄꯨꯔꯣꯏꯕ ꯌꯦꯡꯕ ꯉꯝꯗꯗꯨꯅ ꯃꯔꯥꯜ ꯂꯩꯔꯕ ꯑꯃꯒꯨꯝ ꯃꯃꯥꯏ ꯂꯨꯛꯊꯗꯨꯅ ꯇꯨꯃꯤꯟꯅ ꯂꯩꯔꯤ꯫ ꯌꯨꯝꯊꯪꯅꯕꯒꯤ ꯃꯌꯥꯝꯕ ꯑꯗꯨꯅ ꯊꯣꯔꯛꯇꯨꯅ ꯋꯥꯔꯤ ꯈꯨꯗꯤꯡꯃꯛꯁꯤꯡ ꯑꯁꯦ ꯍꯦꯟꯕꯗ ꯁꯥꯔꯝꯃꯤ, ꯂꯤꯔꯝꯃꯤ꯫ ꯃꯗꯨ ꯇꯥꯕꯗ ꯍꯦꯟꯕꯗꯤ ꯃꯥꯒꯤ ꯃꯀꯣꯛ ꯑꯁꯤꯗ ꯁꯥꯐꯨ ꯀꯜꯂꯕ ꯕ꯭ꯔꯖ ꯂꯤꯁꯤꯡ ꯂꯤꯁꯤꯡ ꯇꯥꯔꯛꯄꯒꯨꯝ ꯃꯀꯣꯛ ꯑꯁꯤ ꯇꯪꯈꯥꯏ ꯇꯥꯅ ꯀꯥꯏꯈꯤꯕꯒꯨꯝ ꯐꯥꯎꯔꯛꯂꯝꯃꯤ꯫ ꯄꯣꯛꯄꯗꯒꯤ ꯃꯥꯒꯤ ꯅꯨꯄꯤ ꯂꯩꯈꯤꯗꯕꯗꯒꯤ ꯍꯟꯅ ꯐꯥꯎꯕ ꯌꯦꯡꯈꯤꯗ꯭ꯔꯕꯤ, ꯏꯟꯊꯣꯛꯇꯨꯅ ꯂꯥꯛꯈ꯭ꯔꯕꯤ ꯃꯆꯥꯅꯨꯄꯤ ꯏꯉꯦꯟꯅꯤ꯫ ꯃꯤꯅꯨꯡꯁꯤ ꯐꯥꯎꯔꯛꯂꯕ ꯃꯇꯝ ꯑꯁꯤꯗꯗꯤ ꯇꯥꯏꯕꯪꯄꯥꯟ ꯊꯥꯗꯣꯛꯂꯝꯂꯦ꯫ ꯍꯦꯟꯕ ꯃꯆꯥꯕꯨ ꯀꯧꯗꯨꯅ ꯀꯞꯄ ꯍꯧꯔꯛꯂꯝꯃꯤ꯫ ꯇꯥꯟꯖꯥ ꯑꯁꯤꯗ ꯃꯆꯥ ꯅꯥꯎꯇꯣꯜ ꯑꯁꯤ ꯃꯁꯥꯁꯦ ꯐꯔꯦ ꯐꯔꯦ ꯍꯥꯏꯗꯨꯅ ꯅꯤꯛꯄ ꯍꯧꯔꯛꯂꯝꯃꯤ꯫ ꯑꯗꯨꯒ ꯈꯪꯍꯧꯗꯅ ꯊꯣꯏꯅꯨ ꯑꯁꯤꯕꯨ ꯃꯥꯅ ꯐꯨꯊꯕ ꯍꯧꯔꯛꯂꯝꯃꯤ꯫ ꯑꯗꯨꯒ ꯅꯨꯄꯤꯒꯤ ꯈꯣꯟꯖꯦꯜꯗ ꯅꯣꯛꯄ ꯀꯞꯄ ꯈꯣꯟꯖꯦꯜ ꯀꯌꯥ ꯑꯃ ꯃꯥꯒꯤ ꯃꯆꯤꯟꯗꯒꯤ ꯊꯣꯛꯂꯛꯈꯤ꯫ ꯃꯌꯥꯝ ꯆꯪꯗꯨꯅ ꯅꯥꯎꯇꯣꯟꯕꯨ ꯐꯥꯗꯨꯅ ꯊꯝꯃꯤ꯫ ꯃꯥꯒꯤ ꯃꯇꯧ ꯑꯁꯤꯗ ꯆꯤꯡꯅꯕ ꯄꯣꯛꯂꯝꯃꯤ꯫ ꯈꯨꯗꯛꯇ ꯆꯠꯇꯨꯅ ꯃꯥꯒ ꯊꯕꯛ ꯄꯨꯟꯅ ꯆꯠꯃꯤꯟꯅꯔꯨꯕ ꯃꯃꯥꯟꯅꯕ ꯑꯃꯥꯏꯕꯁꯨ ꯑꯣꯏꯕ ꯀꯦꯁꯣꯒꯤ ꯃꯌꯨꯝ ꯇꯝꯅ ꯂꯥꯛꯑꯝꯃꯤ꯫ ꯀꯦꯁꯣꯁꯨ ꯃꯥꯒꯤ ꯅꯨꯄꯤꯅ ꯇꯝꯕꯗꯒꯤ ꯂꯣꯏꯅ ꯈꯪꯂꯕꯅꯤ꯫ ꯄꯟꯊꯕ ꯇꯧꯗꯅ ꯈꯨꯗꯛꯇ ꯈꯥꯎ ꯃꯆꯥ ꯑꯃ ꯌꯥꯜꯂꯗꯨꯅ ꯍꯦꯟꯕꯒꯤ ꯃꯇꯨꯡ ꯏꯟꯅꯗꯨꯅ ꯂꯥꯛꯑꯝꯃꯤ꯫ ꯍꯧꯖꯤꯛꯇꯤ ꯃꯥꯁꯨ ꯈꯪꯂꯦ, ꯅꯥꯎꯇꯣꯟꯅ ꯆꯪꯂꯤꯕꯁꯦ ꯏꯉꯦꯜꯒꯤ ꯊꯋꯥꯏꯅꯤ ꯍꯥꯏꯕ꯫ ꯈꯨꯗꯛꯇ ꯂꯥꯏ ꯈꯨꯔꯨꯝꯅꯕ ꯄꯣꯠꯆꯩ ꯀꯌꯥ ꯑꯃ ꯂꯥꯡꯗꯨꯅ ꯂꯥꯏ ꯈꯨꯔꯨꯝꯕ ꯍꯧꯔꯛꯂꯝꯃꯤ꯫ ꯑꯁꯨꯝꯅ ꯂꯥꯏꯁꯣꯟ ꯇꯤꯟꯁꯣꯟ ꯀꯌꯥ ꯑꯃ ꯁꯣꯟꯕ ꯍꯧꯔꯛꯂꯦ꯫ ꯇꯥꯏꯔꯦꯟ ꯃꯅꯥ ꯄꯥꯏꯗꯨꯅ ꯅꯥꯎꯇꯣꯟꯒꯤ ꯃꯁꯥꯗ ꯐꯠ ꯐꯠ ꯀꯟꯗꯨꯅ ꯃꯥꯒꯤ ꯑꯄꯥꯝꯕꯗꯨ ꯍꯪꯉꯤ꯫ ꯅꯥꯎꯇꯣꯟ ꯃꯃꯥ ꯊꯣꯏꯅꯨꯗ ꯌꯦꯡꯗꯨꯅ ꯍꯥꯏꯔꯛꯏ, "ꯏꯃꯥꯇꯣꯟꯒꯤ ꯑꯔꯣꯟꯕ ꯂꯝꯆꯠ ꯄꯨꯝꯅꯃꯛ ꯄꯥꯕꯨꯡꯒꯤ ꯃꯥꯡꯗ ꯃꯌꯦꯛ ꯁꯦꯡꯅ ꯐꯣꯡꯗꯣꯛꯍꯜꯂꯨ꯫ ꯃꯗꯨ ꯅꯠꯇ꯭ꯔꯕꯗꯤ ꯑꯩꯅ ꯑꯉꯥꯡ ꯑꯁꯤꯕꯨ ꯄꯨꯗꯨꯅ ꯆꯠꯀꯅꯤ꯫" ꯃꯌꯥ ꯑꯁꯦ ꯊꯣꯏꯅꯨꯗ ꯂꯣꯏꯅ ꯑꯣꯟꯁꯤꯜꯂꯛꯑꯝꯃꯤ꯫ ꯍꯦꯟꯕꯅ, "ꯊꯣꯏꯅꯨ, ꯀꯔꯤꯅꯣ ꯍꯥꯏꯔꯤꯁꯤꯕꯣ? ꯀꯔꯤ ꯑꯔꯣꯟꯕ ꯋꯥꯅꯣ? ꯅꯪ ꯅꯆꯥꯁꯤꯕꯨ ꯅꯨꯡꯁꯤꯗ꯭ꯔꯕ꯭ꯔꯥ? ꯀꯔꯤꯅꯣ? ꯅꯪꯒꯤ ꯑꯔꯣꯟꯕ ꯍꯥꯏꯔꯤꯕꯁꯤꯕꯨ ꯀꯔꯤꯅꯣ?" ꯑꯗꯨꯕꯨ ꯊꯣꯏꯅꯨ ꯃꯔꯥꯜ ꯂꯩꯇꯕ ꯑꯃꯒꯨꯝ ꯈꯪꯁꯤꯟꯅꯗꯕ ꯁꯥꯗꯨꯅ ꯂꯩꯔꯝꯃꯤ꯫ ꯃꯥꯒꯤ ꯑꯗꯨꯒꯨꯝꯕ ꯃꯇꯧ ꯑꯁꯤꯅ ꯏꯉꯦꯜ ꯑꯁꯥꯎꯕ ꯍꯦꯜꯂꯛꯂꯦ꯫ ꯅꯥꯎꯇꯣꯟꯕꯨ ꯑꯍꯥꯡꯕ ꯃꯐꯝ ꯑꯁꯤꯗ ꯍꯟꯖꯤꯟ ꯍꯟꯖꯤꯟ ꯃꯊꯛꯇ ꯋꯥꯡꯅ ꯋꯥꯡꯅ ꯄꯥꯏꯈꯠꯂꯤ, ꯑꯗꯨꯒ ꯂꯩꯃꯥꯏꯗ ꯊꯥꯗꯩ꯫ ꯑꯗꯨꯒ ꯃꯀꯣꯛ ꯑꯗꯣ ꯍꯟꯖꯤꯟ ꯍꯟꯖꯤꯟ ꯂꯩꯃꯥꯏꯗ ꯍꯛꯆꯤꯟꯖꯩ꯫ ꯑꯁꯨꯝꯅ ꯇꯧꯔꯛꯄꯁꯤꯗ ꯊꯣꯏꯅꯨ, "ꯃꯆꯥꯕꯨ ꯅꯨꯡꯁꯤꯕ ꯀꯧꯕꯅꯤꯅ ꯑꯩ ꯍꯥꯏꯔꯒꯦ, ꯏꯆꯥꯒꯤ ꯊꯋꯥꯏꯗꯨꯗꯤ ꯀꯟꯕꯤꯌꯨ, ꯑꯩ ꯍꯥꯏꯔꯒꯦ꯫" ꯑꯃꯥꯏꯕ ꯀꯤꯁꯣꯟꯅ, "ꯊꯣꯏꯅꯨ, ꯊꯋꯥꯏꯁꯦ ꯃꯇꯤꯛ ꯃꯌꯥꯏ ꯌꯥꯝꯅ ꯀꯜꯂꯤ꯫ ꯅꯪꯅ ꯅꯆꯥꯕꯨ ꯅꯨꯡꯁꯤꯔꯕꯗꯤ ꯑꯁꯦꯡꯕꯁꯤꯡ ꯑꯗꯨ ꯍꯥꯏꯔꯣ꯫" ꯊꯣꯏꯅꯨ, ꯃꯥꯅ ꯋꯥꯁꯤ ꯍꯥꯏꯔꯨꯔꯕꯗꯤ ꯃꯄꯨꯔꯣꯏꯕꯅ ꯍꯥꯠꯈ꯭ꯔꯒꯅꯤ ꯍꯥꯏꯕꯁꯤꯃꯗꯤ ꯃꯥ ꯈꯪꯏ꯫ ꯑꯗꯨꯕꯨ ꯃꯆꯥꯕꯨ ꯅꯨꯡꯁꯤꯕꯅꯤꯅ ꯃꯆꯥꯒꯤꯗꯃꯛꯇ ꯈꯜꯂꯒ ꯍꯥꯏꯔꯛꯏ꯫ ꯉꯁꯤꯗꯒꯤꯅ ꯆꯍꯤ ꯈꯔꯒꯤ ꯃꯃꯥꯡꯒꯤ ꯋꯥꯔꯤꯅꯤ꯫ ꯃꯇꯝꯗꯣ ꯑꯩ ꯂꯩꯁꯥꯕꯤ ꯑꯣꯏꯔꯤ꯫ ꯑꯩꯅ ꯇꯥꯃꯣꯆꯥꯕꯨ ꯌꯥꯝꯅ ꯅꯨꯡꯁꯤꯖꯩ, ꯄꯥꯝꯖꯩ꯫ ꯅꯣꯡꯃꯗꯤ ꯅꯨꯄꯤ ꯑꯣꯏꯕꯒꯤ ꯏꯀꯥꯏꯕ ꯀꯌꯥ ꯑꯃ ꯊꯥꯗꯣꯛꯇꯨꯅ ꯅꯨꯡꯁꯤ ꯐꯣꯡꯗꯣꯛꯂꯒꯦ ꯈꯟꯗꯨꯅ ꯑꯩ ꯇꯥꯃꯣꯆꯥꯒꯤ ꯃꯅꯥꯛꯇ ꯂꯥꯛꯈꯤ꯫ ꯑꯗꯨꯕꯨ ꯇꯥꯃꯣꯆꯥꯗꯤ ꯃꯤꯒꯤ ꯑꯣꯏꯈꯤꯕꯅ ꯍꯥꯟꯈꯤꯔꯝꯃꯤ꯫ ꯑꯩ ꯀꯞꯇꯨꯅ ꯌꯨꯝꯗ ꯆꯦꯜꯂꯛꯈꯤ꯫ ꯑꯗꯨꯒ ꯁꯤꯖꯔꯒꯦ ꯍꯥꯏꯗꯨꯅ ꯇꯧꯔꯛꯄ ꯃꯇꯝꯗ ꯏꯃꯥꯅ ꯑꯩꯕꯨ ꯊꯦꯡꯅꯕꯅ ꯍꯥꯟꯈꯤꯕꯗꯒꯤ ꯑꯩꯕꯨ ꯀꯟꯈꯤ꯫ ꯃꯔꯝ ꯄꯨꯝꯅꯃꯛꯁꯤꯡ ꯑꯁꯤ ꯏꯃꯥꯅ ꯈꯪꯂꯕꯗ ꯏꯃꯥꯅ ꯊꯣꯏꯒ ꯇꯥꯃꯣꯆꯥꯒ ꯀꯥꯏꯅꯍꯟꯒꯅꯤ, ꯑꯗꯨꯒ ꯇꯥꯃꯣꯆꯥꯕꯨ ꯑꯩꯒꯤ ꯑꯣꯏꯍꯟꯒꯅꯤ ꯍꯥꯏꯗꯨꯅ ꯋꯥꯁꯛꯂꯝꯃꯤ꯫ ꯃꯔꯝ ꯑꯁꯤꯗꯒꯤ ꯊꯣꯏꯒꯤ ꯑꯍꯥꯟꯕ ꯅꯥꯎ ꯄꯨꯔꯛꯄ ꯑꯉꯥꯡ ꯑꯗꯣ ꯑꯩꯒꯤ ꯏꯃꯥꯅ ꯃꯥꯡꯍꯟꯈꯤ꯫ ꯃꯥꯒꯤ ꯋꯥ ꯑꯁꯤ ꯇꯥꯕꯗ ꯍꯦꯟꯕꯁꯦ ꯊꯣꯏꯅꯨ ꯇꯝꯅ ꯆꯣꯡꯁꯤꯜꯂꯛꯏ꯫ ꯂꯩꯀꯥꯏ ꯃꯌꯥꯝ ꯑꯁꯤ ꯆꯪꯗꯨꯅ ꯃꯥꯕꯨ ꯐꯥꯖꯤꯜꯂꯤ꯫ ꯊꯣꯏꯅꯨ ꯄꯥꯈꯠꯇꯨꯅ ꯃꯁꯥꯗꯣ ꯊꯛꯊꯛ ꯅꯤꯛꯏ꯫ ꯑꯗꯨꯒ ꯋꯥꯔꯤ ꯃꯈꯥ ꯇꯥꯔꯛꯏ꯫ ꯌꯨꯝ ꯄꯥꯟꯗꯨꯅ ꯂꯩꯃꯤꯟꯅꯔꯕꯁꯨ ꯑꯉꯥꯡ ꯌꯥꯎꯗ꯭ꯔꯕꯗꯤ ꯊꯣꯏꯒ ꯁꯣꯏꯗꯅ ꯀꯥꯏꯅꯒꯅꯤ ꯍꯥꯏꯗꯨꯅ ꯊꯣꯏꯒꯤ ꯄꯨꯛꯅꯤꯡꯗ ꯇꯥꯏꯕꯪ ꯐꯥꯎꯔꯛꯀꯗꯕ ꯊꯋꯥꯏ ꯀꯌꯥꯒꯤ ꯂꯝꯕꯤ ꯊꯤꯡꯈꯤ꯫ ꯑꯁꯨꯝꯅ ꯆꯍꯤ 3 ꯍꯧꯈ꯭ꯔꯕꯁꯨ ꯇꯥꯃꯣꯆꯥꯒ ꯊꯣꯏꯒꯗꯤ ꯍꯦꯟꯅ ꯍꯦꯟꯅ ꯅꯨꯡꯁꯤꯅꯕ ꯍꯥꯏꯕꯗꯨ ꯑꯣꯏꯈꯤ꯫ ꯃꯇꯥꯡ ꯑꯁꯤꯗ ꯊꯣꯏ ꯅꯥꯎꯄꯨꯔꯦ ꯍꯥꯏꯕ ꯄꯥꯎ ꯇꯥꯕꯗ ꯑꯩ ꯂꯩꯐꯝ ꯈꯪꯈꯤꯗꯦ꯫ ꯊꯣꯏꯕꯨ ꯏꯈꯨꯠ ꯑꯁꯤꯅ ꯍꯥꯠꯂꯒꯦ ꯍꯥꯏꯗꯨꯅ ꯂꯥꯛꯈꯤꯕꯅꯤ꯫ ꯑꯗꯨꯕꯨ ꯇꯥꯟꯖꯥ ꯐꯪꯈꯤꯗꯦ꯫ ꯑꯩꯒꯤ ꯏꯃꯥꯅ ꯀꯨꯞꯊꯅ ꯌꯦꯡꯂꯕ ꯃꯇꯨꯡꯗꯗꯤ ꯈꯪꯈꯤ, ꯊꯣꯏꯅ ꯅꯥꯎꯄꯨꯔꯨꯕ ꯑꯉꯥꯡ ꯑꯁꯤ ꯃꯇꯤꯛ ꯃꯌꯥꯏ ꯌꯥꯝꯅ ꯀꯜꯂꯤ꯫ ꯃꯥꯅ ꯆꯍꯤ 18 ꯁꯨꯔꯛꯄꯗ ꯃꯁꯥꯗ ꯁꯛꯇꯤ ꯂꯩꯕ ꯃꯤꯌꯥꯝꯅ ꯃꯁꯛ ꯈꯪꯕ ꯃꯤ ꯑꯃ ꯑꯣꯏꯅꯤ ꯍꯥꯏꯕ ꯈꯪꯈꯤ꯫ ꯃꯁꯤꯃꯛꯅ ꯇꯥꯃꯣꯆꯥꯗ ꯑꯉꯥꯡ ꯑꯗꯣ ꯎꯃꯪꯒꯣꯟꯒꯤ ꯃꯁꯛꯅꯤ, ꯃꯥꯅ ꯄꯣꯛꯄꯗ ꯃꯃꯥ ꯁꯤꯒꯅꯤ ꯍꯥꯏꯖꯤꯟꯈꯤ꯫ ꯑꯗꯨꯕꯨ ꯃꯆꯥꯕꯨ ꯎꯅꯤꯡꯕꯅ ꯉꯥꯎꯔꯕ ꯊꯣꯏꯅ ꯑꯉꯥꯡ ꯑꯗꯣ ꯃꯥꯡꯍꯟꯕ ꯄꯥꯝꯈꯤꯗꯦ꯫ ꯇꯥꯃꯣꯆꯥꯅ ꯂꯥꯏ ꯊꯥꯖꯗꯕꯅ ꯃꯔꯝ ꯑꯣꯏꯔꯒ ꯌꯥꯈꯤꯗꯦ꯫ ꯑꯁꯨꯝ ꯇꯧꯅ ꯃꯇꯝ ꯀꯨꯏꯅ ꯂꯩꯔꯛꯄꯅ ꯂꯝꯇꯥꯒꯤ ꯑꯍꯥꯟꯕ ꯊꯥꯡꯒꯤ ꯅꯨꯃꯤꯠꯇ ꯊꯣꯏꯒꯤ ꯊꯋꯥꯏ ꯃꯤꯔꯦꯜ ꯀꯧꯊꯣꯛꯇꯨꯅ ꯂꯥꯛꯅꯈꯤ꯫ ꯑꯣꯠꯄ ꯌꯥꯕ ꯑꯣꯠꯂꯕ ꯃꯇꯨꯡꯗ ꯁꯔꯣꯏ ꯊꯥꯖꯤꯟꯗꯨꯅ ꯊꯣꯏꯒꯤ ꯊꯋꯥꯏ ꯂꯧꯈꯤ꯫ ꯑꯗꯨꯒ ꯄꯣꯛꯂꯛꯄꯗ ꯉꯥꯏꯔꯤꯕ ꯑꯉꯥꯡ ꯑꯗꯨꯕꯨꯅ ꯃꯃꯥ ꯆꯥꯕꯤꯅꯤ ꯍꯥꯏꯗꯨꯅ ꯃꯔꯥꯟ ꯁꯤꯈꯤ꯫ ꯇꯥꯃꯣꯆꯥꯅ ꯍꯟꯅ ꯌꯦꯡꯕꯤꯗ꯭ꯔꯕ ꯑꯉꯥꯡ ꯑꯗꯨꯕꯨ ꯑꯩꯅ ꯃꯃꯥ ꯁꯛꯅ ꯌꯣꯛꯆꯔꯒꯦ ꯍꯥꯏꯗꯨꯅ ꯃꯌꯥꯝꯗ ꯍꯥꯏꯖꯈꯤ꯫ ꯑꯗꯨꯒ ꯇꯥꯃꯣꯆꯥꯕꯨ ꯂꯩꯋꯥ ꯁꯣꯜꯂꯕ ꯏꯁꯤꯡ ꯄꯨꯊꯣꯛꯇꯨꯅ ꯑꯩꯕꯨ ꯅꯨꯡꯁꯤꯕꯤꯔꯛꯅꯕ ꯑꯃꯗꯤ ꯑꯉꯥꯡ ꯑꯗꯨꯕꯨ ꯅꯣꯡꯃ ꯅꯣꯡꯃꯒꯤ ꯌꯦꯡꯊꯤꯕꯤꯔꯛꯅꯕ ꯇꯧꯈꯤ꯫ ꯃꯄꯥꯒꯤ ꯃꯤꯅꯨꯡꯁꯤ ꯐꯪꯗ꯭ꯔꯕ ꯑꯉꯥꯡ ꯑꯗꯣ ꯑꯩꯅ ꯃꯤꯅꯨꯡꯁꯤ ꯂꯩꯇꯅ ꯑꯣꯠꯈꯤ, ꯅꯩꯕꯤꯈꯤ꯫ ꯑꯁꯨꯝꯅ ꯃꯥꯅ ꯆꯍꯤ 18 ꯁꯨꯔꯛꯂꯕꯗ ꯃꯥꯒꯤ ꯃꯄꯣꯛ ꯅꯨꯃꯤꯠ, ꯂꯝꯇꯥꯒꯤ ꯑꯍꯥꯟꯕ ꯊꯥꯡꯒꯤ ꯅꯨꯃꯤꯠ ꯑꯁꯤꯗ ꯁꯔꯣꯏ ꯊꯥꯖꯤꯟꯗꯨꯅ ꯇꯥꯃꯣꯆꯥꯒꯤ ꯈꯣꯟꯖꯦꯜ ꯁꯥꯗꯨꯅ ꯃꯥꯕꯨ ꯂꯝꯂꯣꯡ ꯃꯔꯤ ꯐꯥꯡꯕꯗ ꯀꯧꯊꯣꯛꯄꯅꯤ꯫ ꯑꯗꯨꯒ ꯑꯩꯒꯤ ꯏꯃꯥꯒ ꯂꯧꯇꯨꯅꯔꯒ ꯃꯥꯕꯨ ꯍꯥꯠꯈꯤ꯫ ꯑꯩꯈꯣꯏꯅ ꯈꯜꯂꯨꯕꯒ ꯇꯥꯏꯑꯣꯟꯅꯕ ꯀꯌꯥ ꯑꯃ ꯃꯥꯒꯤ ꯃꯇꯤꯛ ꯃꯌꯥꯏꯅ ꯀꯟꯈꯤꯕꯅ ꯃꯥꯕꯨ ꯐꯥꯖꯤꯟꯕ ꯉꯝꯗꯗꯨꯅ ꯅꯥꯟꯊꯣꯛꯈꯤ꯫ ꯉꯁꯤ ꯈꯨꯜ ꯑꯁꯤꯗ ꯊꯣꯛꯂꯤꯕ ꯊꯧꯗꯣꯛꯁꯤꯡ, ꯑꯁꯤ ꯑꯅꯥ ꯀꯌꯥ ꯑꯃ ꯅꯪꯂꯤꯕ ꯈꯨꯗꯤꯡꯃꯛꯁꯤꯡ ꯑꯁꯤ ꯏꯉꯦꯜꯅꯅꯤ꯫ ꯑꯗꯨꯒ ꯄꯨꯝꯅꯃꯛꯁꯤꯡ ꯑꯁꯤꯒꯤ ꯍꯧꯔꯛꯐꯝ ꯑꯁꯤꯅ ꯑꯩꯅꯅꯤ꯫ ꯍꯧꯖꯤꯛꯇꯤ ꯏꯁꯥꯒꯤ ꯏꯔꯥꯜ ꯌꯥꯖꯔꯦ꯫ ꯏꯃꯥꯒꯤ ꯏꯉꯦꯜ, ꯏꯆꯥꯅ ꯄꯤꯕ ꯆꯩꯔꯥꯛꯇꯨ ꯏꯃꯥꯅ ꯍꯔꯥꯎꯅ ꯂꯧꯔꯒꯦ꯫ ꯑꯁꯨꯝꯅ ꯍꯥꯏꯔꯛꯄꯗ ꯈꯪꯍꯧꯗꯅ ꯊꯣꯏꯅꯨꯒꯤ ꯃꯈꯧꯔꯤꯗ ꯃꯆꯤꯟ ꯇꯨꯝꯂꯕ ꯆꯩ ꯑꯃꯅ ꯂꯦꯡꯁꯤꯜꯂꯛꯑꯝꯃꯤ꯫ ꯊꯣꯏꯅꯨ ꯃꯆꯤꯟꯗꯒꯤ ꯏꯈꯦꯡ ꯀꯌꯥ ꯑꯃ ꯑꯣꯊꯣꯔꯛꯂꯝꯃꯤ꯫ ꯃꯈꯧꯔꯤꯗꯒꯤꯁꯨ ꯏ ꯀꯥꯞꯊꯣꯔꯛꯏ꯫ ꯂꯩꯀꯥꯏ ꯃꯤꯌꯥꯝ ꯑꯗꯣ ꯊꯣꯏꯅꯨꯒꯤ ꯈꯪꯍꯧꯗꯅ ꯑꯣꯏꯔꯛꯂꯤꯕ ꯃꯤꯁꯤ ꯑꯃꯗꯤ ꯆꯩ ꯑꯗꯨꯅ ꯉꯥꯈꯠꯇꯨꯅ ꯊꯣꯏꯅꯨꯒꯤ ꯃꯁꯥ ꯑꯁꯦ ꯈꯖꯤꯛꯇꯪ ꯎꯞꯊꯔꯒ ꯂꯦꯞ ꯂꯦꯞꯅ ꯁꯤꯕ ꯃꯇꯧ ꯑꯁꯤ ꯎꯕꯗ ꯃꯌꯥꯝ ꯑꯁꯦ ꯀꯥꯏ ꯀꯥꯏꯗꯨꯅ ꯆꯦꯟꯅꯈꯤꯔꯝꯃꯤ꯫ ꯑꯁꯨꯝꯅ ꯇꯧꯔꯛꯄꯗ ꯈꯣꯟꯖꯦꯜ ꯑꯃꯅ, "ꯉꯥꯏꯈꯣ, ꯀꯅꯥꯁꯨ ꯈꯣꯡꯐꯝ ꯂꯦꯡꯒꯅꯨ꯫ ꯂꯣꯟꯅ ꯆꯦꯟꯒꯦ ꯈꯜꯂꯕ ꯅꯈꯣꯏꯕꯨꯁꯨ ꯍꯥꯠꯀꯅꯤ꯫" ꯃꯌꯥꯝ ꯑꯁꯦ ꯈꯣꯟꯖꯦꯜ ꯑꯁꯤꯒꯤ ꯃꯥꯏꯀꯩ ꯇꯝꯅ ꯌꯦꯡꯅꯔꯛꯏ꯫ ꯃꯈꯣꯏꯁꯨ ꯎꯔꯦ꯫ ꯏꯉꯦꯜ ꯍꯥꯟꯅꯒꯤ ꯃꯇꯧꯒꯨꯝ ꯅꯤꯡꯊꯤꯔꯕꯤ ꯃꯃꯣꯟꯇ ꯅꯣꯛꯂꯗꯨꯅ ꯂꯩꯕ ꯃꯥꯏꯊꯣꯡ ꯑꯗꯨ ꯑꯉꯧꯕ ꯐꯤꯖꯣꯜꯂꯛꯇ ꯂꯩꯇꯦꯡꯂꯗꯨꯅ ꯃꯈꯣꯏꯒꯤ ꯃꯥꯡꯗ ꯂꯦꯞꯂꯔꯦ꯫ ꯍꯦꯟꯕꯅ, "ꯏꯄꯥꯒꯤ ꯏꯉꯦꯜ, ꯃꯔꯥꯜ ꯂꯩꯖꯗꯕꯤ ꯏꯆꯥꯕꯨ ꯃꯄꯥ ꯑꯩꯅ ꯅꯣꯡꯃꯇ ꯃꯤꯅꯨꯡꯁꯤ ꯃꯤꯠꯌꯦꯡ ꯑꯃꯠꯇ ꯐꯥꯎꯕ ꯌꯦꯡꯈꯤꯗꯦ꯫ ꯅꯪ ꯏꯄꯥꯕꯨ ꯋꯥꯔꯧꯗꯨꯅ ꯆꯠꯂꯕ꯭ꯔꯣ? ꯏꯄꯥꯁꯨ ꯅꯃꯥ ꯅꯆꯥꯒꯤ ꯅꯥꯛꯇ ꯂꯥꯛꯂꯒꯦ꯫ ꯄꯥꯞ ꯆꯦꯜꯂꯕ ꯑꯩꯕꯨꯁꯨ ꯅꯪꯅ ꯄꯨꯗꯨꯅ ꯆꯠꯂꯣ꯫" ꯑꯁꯤ ꯍꯥꯏꯗꯨꯅ ꯈꯨꯔꯨ ꯈꯨꯗꯛ ꯀꯨꯜꯂꯗꯨꯅ ꯀꯞꯄꯤ꯫ ꯏꯉꯦꯜꯅ, "ꯄꯥꯕꯨꯡ, ꯉꯁꯤ ꯄꯥꯕꯨꯡꯒꯤ ꯆꯤꯟꯕꯥꯟꯗꯒꯤ ꯅꯨꯡꯁꯤꯅ ꯑꯩꯕꯨ ꯀꯧꯕꯤꯕ ꯑꯁꯤꯅ ꯄꯣꯛꯄꯒꯤ ꯃꯍꯩ ꯌꯥꯟꯖꯔꯦ꯫ ꯍꯤꯡꯂꯤꯉꯩ ꯃꯇꯝꯗ ꯑꯩꯅ ꯄꯥꯕꯨꯡꯕꯨ ꯌꯥꯝꯅ ꯋꯥꯅ ꯑꯁꯨꯝꯅ ꯀꯧꯕꯁꯦ ꯉꯥꯏꯖꯈꯤꯕꯅꯤ꯫ ꯉꯁꯤꯗꯤ ꯄꯥꯕꯨꯡꯒꯤ ꯃꯤꯅꯨꯡꯁꯤ ꯐꯪꯖꯔꯦ꯫ ꯅꯆꯥ, ꯏꯃꯥꯒꯤ ꯍꯩꯅꯥ ꯇꯨꯡ ꯏꯟꯗꯨꯅ ꯂꯩꯔꯝꯂꯦꯅ ꯆꯠꯈ꯭ꯔꯒꯦ꯫ ꯄꯥꯕꯨꯡꯗꯤ ꯅꯥꯎꯇꯣꯟꯒꯤꯗꯃꯛꯇ ꯈꯜꯂꯒ ꯍꯤꯡꯗꯕ ꯌꯥꯗꯦ꯫ ꯃꯤꯅꯨꯡꯁꯤ ꯂꯩꯇ꯭ꯔꯕ ꯃꯆꯦ ꯑꯩꯅ ꯃꯃꯥ ꯃꯄꯥ ꯑꯅꯤꯕꯨ ꯃꯊꯥꯗꯒꯤ ꯃꯨꯟꯕꯗꯤ ꯑꯩ ꯉꯝꯃꯣꯏ꯫" ꯑꯁꯤ ꯍꯥꯏꯗꯨꯅ ꯅꯥꯎꯇꯣꯟꯒꯤ ꯃꯅꯥꯛꯇ ꯑꯃꯨꯛ ꯆꯪꯁꯤꯜꯂꯛꯏ꯫ ꯃꯔꯥꯏꯕꯛꯇ ꯃꯈꯨꯠ ꯑꯁꯤꯅ ꯅꯨꯡꯁꯤꯅ ꯅꯥꯟꯊꯕꯤꯗꯨꯅ ꯍꯥꯏꯔꯛꯏ, "ꯏꯆꯦꯒꯤ ꯏꯕꯨꯡꯉꯣ, ꯏꯆꯦꯒꯤ ꯃꯥꯡꯐꯗ꯭ꯔꯕ ꯃꯇꯤꯛ ꯃꯌꯥꯏ ꯄꯨꯝꯅꯃꯛꯁꯤꯡ ꯑꯁꯤ ꯏꯄ꯭ꯋꯥꯗ ꯑꯩꯅ ꯄꯤꯔꯕꯅꯤ꯫ ꯃꯇꯤꯛ ꯃꯉꯥ ꯂꯩꯕ ꯃꯤ ꯑꯃ ꯑꯣꯏꯗꯨꯅ ꯅꯆꯦꯅ ꯃꯄꯨꯡ ꯐꯥꯅ ꯇꯧꯕ ꯉꯝꯈꯤꯗ꯭ꯔꯕ ꯄꯥꯕꯨꯡꯒꯤ ꯁꯦꯕꯥ ꯃꯇꯣꯜ ꯑꯃ ꯇꯧꯔꯛꯎꯀꯣ꯫ ꯃꯤꯅꯨꯡꯁꯤ ꯂꯩꯇ꯭ꯔꯕ ꯅꯆꯦꯅ ꯑꯣꯠ ꯅꯩꯗꯨꯅ ꯇꯨꯔꯩ ꯏꯔꯩ ꯆꯦꯜꯂꯨꯔꯕ ꯈꯨꯟꯖꯥꯁꯤꯡ ꯑꯁꯤꯒꯤ ꯃꯇꯦꯡ ꯄꯥꯡꯂꯛꯎꯀꯣ꯫" ꯑꯁꯤ ꯍꯦꯛ ꯍꯥꯏꯕꯒ ꯂꯣꯏꯕꯒ ꯏꯉꯦꯜꯒꯤ ꯃꯁꯥꯗꯒꯤ ꯃꯉꯥꯜ ꯑꯃ ꯅꯥꯎꯇꯣꯟꯒꯤ ꯃꯁꯥꯗ ꯆꯨꯡꯁꯤꯟꯈꯤꯔꯝꯃꯤ꯫ ꯑꯁꯨꯝꯅ ꯇꯧꯔꯛꯄꯗ ꯃꯁꯥꯗ ꯁꯣꯛꯂꯝꯕ ꯈꯨꯗꯤꯡꯃꯛꯁꯤꯡ ꯑꯁꯤ ꯇꯞꯅ ꯇꯞꯅ ꯐꯈꯤꯔꯝꯃꯤ꯫ ꯃꯃꯤꯠ ꯑꯁꯦ ꯇꯞꯅ ꯄꯥꯡꯊꯣꯔꯛꯏ꯫ ꯑꯗꯨꯒ ꯃꯆꯦꯕꯨ ꯅꯨꯡꯁꯤꯅ ꯌꯦꯡꯗꯨꯅ ꯃꯥꯒꯤ ꯊꯥꯖꯕ ꯃꯥꯡꯂꯣꯏ ꯍꯥꯏꯕꯒꯤ ꯊꯥꯖꯕꯗꯨ ꯄꯤꯔꯛꯂꯝꯃꯤ꯫ ꯇꯥꯟꯖꯥ ꯑꯁꯤꯗ ꯍꯦꯟꯕꯅ ꯏꯉꯦꯜꯒꯤꯅꯤ ꯍꯥꯏꯗꯨꯅ ꯂꯩꯈꯤꯕ ꯐꯅꯦꯛ ꯑꯗꯨ ꯃꯈꯨꯠꯇꯨꯅ ꯄꯥꯏꯗꯨꯅ ꯏꯉꯦꯜꯒꯤ ꯃꯥꯡꯗ ꯂꯦꯞꯂꯗꯨꯅ ꯍꯥꯏꯔꯛꯏ, "ꯏꯄꯥꯒꯤ ꯏꯉꯦꯜ, ꯏꯆꯥꯒꯤꯗꯃꯛꯇ ꯏꯄꯥꯅ ꯂꯩꯔꯛꯄ ꯈꯨꯗꯣꯜ ꯑꯁꯤꯃꯗꯤ ꯏꯆꯥꯅ ꯍꯔꯥꯎ ꯍꯔꯥꯎ ꯂꯧꯁꯤꯟꯕꯤꯌꯨ꯫ ꯄꯥꯞ ꯆꯦꯜꯂꯕ ꯑꯩꯅ ꯏꯆꯥꯒꯤ ꯃꯤꯅꯨꯡꯁꯤ ꯈꯜꯂꯛꯄ ꯃꯇꯝꯗꯗꯤ ꯏꯆꯥꯗꯤ ꯑꯁꯤ ꯑꯆꯪꯒꯤ ꯂꯪꯗꯥꯏꯗ ꯏꯄꯥꯕꯨ ꯋꯥꯔꯧꯗꯨꯅ ꯆꯠꯄꯅ ꯍꯥꯜꯂꯝꯂꯦ꯫" ꯏꯉꯦꯜꯅ, "ꯄꯥꯕꯨꯡ, ꯅꯆꯥꯕꯨ ꯋꯥꯔꯧꯕꯤꯒꯅꯨ꯫ ꯑꯩꯗꯤ ꯍꯛꯆꯥꯡ ꯄꯣꯂꯥꯡ ꯌꯥꯎꯗ꯭ꯔꯕ ꯃꯤꯔꯦꯜꯅꯤ꯫ ꯈꯨꯗꯣꯜꯗꯨꯒꯤ ꯆꯥꯟꯅꯐꯝ ꯑꯩꯉꯣꯟꯗ ꯀꯔꯤꯃꯠꯇ ꯂꯩꯇꯦ꯫ ꯑꯩꯒꯤ ꯃꯣꯡꯐꯝꯗ ꯈꯨꯗꯣꯜ ꯑꯗꯣ ꯀꯠꯄꯤꯔꯛꯎ꯫ ꯃꯗꯨꯅ ꯃꯃꯜ ꯌꯥꯝꯂꯕ ꯄꯨꯟꯁꯤꯒꯤ ꯑꯍꯥꯟꯕ ꯑꯣꯏꯅ ꯐꯪꯖꯕ ꯄꯥꯕꯨꯡꯒꯤ ꯈꯨꯗꯣꯜ ꯑꯗꯣ ꯅꯆꯥꯅ ꯂꯠꯅꯕ ꯂꯩꯇꯅ ꯂꯧꯁꯤꯟꯖꯒꯦ꯫" ꯇꯥꯟꯖꯥ ꯑꯁꯤꯗꯅꯤ ꯃꯈꯣꯏꯒꯤ ꯇꯨꯡꯂꯣꯝꯗꯒꯤ ꯏꯃꯥꯒꯤ ꯏꯉꯦꯜ, "ꯃꯇꯝ ꯂꯣꯏꯔꯦ, ꯆꯠꯂꯁꯤ꯫ ꯃꯤꯅꯨꯡꯁꯤ ꯂꯩꯇ꯭ꯔꯕ ꯃꯁꯥꯒꯤꯗ ꯈꯟꯕ ꯇꯥꯏꯕꯪꯄꯥꯜ ꯑꯁꯦ ꯊꯥꯗꯣꯛꯂꯁꯤ꯫ ꯏꯃꯥꯒ ꯄꯨꯟꯅ ꯃꯄꯨꯒꯤ ꯂꯩꯀꯣꯜꯗ ꯏꯪꯅ ꯆꯤꯛꯅ ꯂꯩꯔꯨꯔꯁꯤ ꯂꯥꯛꯑꯣ꯫" ꯍꯦꯟꯕ ꯃꯇꯝ ꯀꯌꯥ ꯎꯈꯤꯗ꯭ꯔꯕ ꯃꯥꯒꯤ ꯅꯨꯡꯁꯤꯖꯕꯤ ꯅꯨꯄꯤ ꯊꯣꯏꯒꯤ ꯊꯋꯥꯏ ꯑꯁꯤ ꯍꯧꯖꯤꯛꯇꯤ ꯎꯔꯛꯏ꯫ ꯃꯁꯤ ꯎꯕꯗ ꯃꯕꯨꯡꯅ ꯍꯦꯟꯅ ꯍꯦꯟꯅ ꯅꯨꯡꯁꯤꯔꯛꯇꯨꯅ ꯀꯞꯆꯔꯛꯏ꯫ ꯊꯣꯏꯅ ꯏꯪꯅ ꯇꯞꯅ ꯀꯧꯔꯛꯏ, "ꯇꯥꯃꯣꯆꯥ꯫" ꯍꯦꯟꯕꯅ ꯃꯈꯨꯝꯃꯤ, "ꯊꯣꯏ, ꯑꯩ ꯂꯥꯟꯈ꯭ꯔꯦ꯫ ꯅꯪꯅ ꯈꯨꯠꯁꯤꯟꯅꯔꯝꯕ ꯊꯋꯥꯏ ꯃꯆꯥ ꯑꯁꯤ ꯑꯩꯅ ꯂꯠꯅꯔꯨꯕꯅ ꯉꯁꯤꯗꯤ ꯑꯩꯁꯨ ꯑꯋꯥꯕ ꯀꯌꯥ ꯑꯃ ꯃꯥꯌꯣꯛꯅꯔꯦ꯫ ꯅꯪ ꯑꯩꯕꯨ ꯑꯃꯨꯛꯇ ꯉꯥꯛꯄꯤꯔꯝꯃꯨ꯫" ꯊꯣꯏꯅ ꯃꯈꯨꯝꯃꯤ, "ꯄꯨꯝꯅꯃꯛ ꯑꯁꯤ ꯇꯥꯃꯣꯆꯥꯒꯤ ꯃꯔꯥꯜ ꯉꯥꯛꯇꯗꯤ ꯅꯠꯇꯦ꯫ ꯑꯗꯨꯕꯨ ꯃꯃꯥ ꯃꯄꯥ ꯑꯩꯈꯣꯏꯅ ꯏꯆꯥꯕꯨ ꯅꯨꯡꯁꯤꯕꯗꯤ ꯀꯔꯤꯒꯨꯝꯕ ꯈꯨꯠꯁꯦꯝ ꯑꯃꯠꯇꯅ ꯃꯥꯡꯍꯟꯕ ꯉꯝꯗꯕꯅꯤ꯫ ꯄꯨꯝꯅꯃꯛ ꯍꯧꯈ꯭ꯔꯦ꯫ ꯏꯆꯥꯒꯤ ꯂꯥꯏꯕꯛꯇ ꯂꯣꯜꯂꯕꯅꯤ ꯈꯟꯗꯣꯛꯂꯁꯤ꯫ ꯇꯥꯃꯣꯆꯥꯁꯨ ꯏꯆꯥ ꯇꯣꯝꯕꯒ ꯅꯨꯡꯉꯥꯏꯅ ꯄꯥꯟꯕꯤꯔꯛꯎ꯫ ꯑꯩꯁꯨ ꯏꯆꯥꯕꯨ ꯄꯨꯗꯨꯅ ꯆꯠꯈ꯭ꯔꯒꯦ꯫ ꯉꯁꯤꯗꯒꯤ ꯈꯨꯜ ꯑꯁꯤꯗ ꯄꯤꯔꯝꯕ ꯑꯋꯥꯕ ꯄꯨꯝꯅꯃꯛꯁꯤꯡ ꯑꯁꯤ ꯂꯣꯏꯅ ꯀꯣꯛꯂꯒꯗꯕꯅꯤ꯫" ꯑꯁꯨꯝꯅ ꯋꯥꯔꯤ ꯁꯥꯟꯅꯔꯤꯉꯩ ꯃꯇꯝ ꯑꯁꯤꯗ ꯑꯃꯥꯏꯕ ꯀꯦꯁꯣꯅ ꯃꯇꯝ ꯂꯩꯔꯛꯇ꯭ꯔꯦ ꯍꯥꯏꯗꯨꯅ ꯊꯋꯥꯏ ꯑꯅꯤ ꯑꯁꯦ ꯂꯥꯏꯔꯝꯂꯦꯟ ꯌꯧꯈꯤꯅꯕ ꯂꯥꯏꯁꯣꯟ ꯁꯣꯟꯕ ꯍꯧꯈ꯭ꯔꯦ꯫ ꯂꯩꯀꯥꯏ ꯃꯌꯥꯝ ꯑꯁꯤꯁꯨ ꯉꯁꯤꯒꯤ ꯑꯣꯏꯔꯤꯕ ꯃꯇꯧ ꯑꯁꯤꯗ ꯀꯞꯇꯕ ꯑꯃꯠꯇ ꯌꯥꯎꯗ꯭ꯔꯦ꯫ ꯃꯃꯥ ꯃꯆꯥ ꯑꯅꯤ ꯑꯁꯦ ꯈꯨꯠꯁꯝꯅꯗꯨꯅ ꯅꯣꯡꯃꯗꯣꯜ ꯑꯇꯤꯌꯥ ꯇꯝꯅ ꯄꯥꯏꯈꯠꯂꯛꯇꯨꯅ ꯑꯗꯨꯝ ꯆꯠꯈꯤꯅꯕ ꯇꯧꯔꯦ꯫ ꯃꯈꯣꯏꯅ ꯄꯥꯏꯈꯠꯈꯤꯕ ꯃꯇꯧ ꯑꯁꯦ ꯃꯤꯠ ꯑꯁꯤꯅ ꯍꯦꯛ ꯎꯔꯤꯕ ꯃꯈꯩ ꯑꯗꯨꯝ ꯌꯦꯡꯗꯨꯅ ꯂꯩꯍꯧꯔꯝꯃꯤ꯫ ꯑꯁꯨꯝꯅ ꯅꯨꯃꯤꯠ ꯑꯁꯤ ꯍꯧꯈ꯭ꯔꯦ, ꯅꯣꯡ ꯉꯥꯜꯂꯦ꯫ ꯑꯃꯥꯏꯕ ꯀꯦꯁꯣꯅ ꯍꯥꯏꯕꯗꯒꯤ ꯏꯉꯦꯜꯒꯤ ꯃꯈꯨꯝ ꯇꯧꯅ ꯃꯈꯣꯏ ꯂꯥꯛꯂꯦ꯫ ꯑꯗꯨꯒ ꯂꯥꯏ ꯐꯖꯅ ꯈꯨꯔꯨꯝꯖꯗꯨꯅ ꯃꯪꯊꯣꯡ ꯊꯤꯡꯕ ꯂꯣꯏꯁꯤꯜꯂꯝꯗꯕ ꯀꯌꯥ ꯑꯁꯦ ꯂꯣꯏꯁꯤꯜꯂꯝꯃꯤ, ꯊꯤꯡꯂꯝꯃꯤ꯫ ꯍꯦꯟꯕꯁꯨ ꯃꯆꯥꯅ ꯍꯥꯏꯔꯝꯕꯒꯤ ꯃꯇꯨꯡ ꯏꯟꯅ ꯃꯣꯡꯐꯝ ꯑꯗꯨꯗ ꯃꯥꯅ ꯂꯩꯔꯛꯄ ꯐꯅꯦꯛꯁꯤꯡ ꯑꯁꯦ ꯀꯠꯄꯤꯔꯝꯃꯤ, ꯄꯤꯕꯤꯔꯝꯃꯤ꯫ ꯏꯉꯦꯜ, ꯆꯍꯤꯒꯤ ꯍꯔꯥꯎ ꯀꯨꯝꯍꯩ ꯂꯥꯛꯄ ꯃꯇꯝꯗ ꯉꯁꯤ ꯏꯆꯥꯗ ꯄꯤꯔꯤꯕ ꯈꯨꯗꯣꯜ ꯑꯁꯤꯒꯨꯝꯕ ꯏꯄꯥꯅ ꯍꯤꯡꯂꯤꯕ ꯃꯈꯩꯗꯤ ꯏꯆꯥꯒꯤ ꯈꯨꯗꯣꯜ ꯇꯝꯂꯛꯈꯤꯀꯣ꯫ ꯅꯥꯎꯇꯣꯟꯅ, "ꯏꯆꯦ, ꯅꯪꯕꯨ ꯄꯥꯕꯨꯡ ꯎꯅꯤꯡꯉꯤ ꯇꯠꯇꯅ ꯍꯥꯏꯔꯝꯕꯗꯣ ꯄꯥꯕꯨꯡ ꯂꯥꯛꯂꯕ ꯃꯇꯝ ꯑꯁꯤꯗ ꯏꯆꯦꯗꯤ ꯀꯔꯤꯒꯤ ꯑꯩꯈꯣꯏꯕꯨ ꯊꯥꯗꯣꯛꯇꯨꯅ ꯆꯠꯂꯤꯕꯅꯣ? ꯀꯨꯝ ꯑꯃꯒꯤ ꯆꯩꯔꯥꯎꯕꯅ ꯂꯥꯛꯄꯗ ꯅꯧꯄꯥꯕꯨ ꯀꯅꯥꯅ ꯈꯨꯗꯣꯜ ꯇꯝꯕꯤꯗꯣꯏꯅꯣ? ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯅ ꯂꯥꯛꯄꯗ ꯅꯧꯄꯥꯅ ꯀꯅꯥꯕꯨ ꯀꯧꯒꯅꯤ? ꯑꯩꯒꯤꯁꯨ ꯏꯆꯦ ꯑꯃ ꯂꯩꯔꯤ ꯍꯥꯏꯗꯨꯅ ꯆꯥꯎꯊꯣꯛꯆꯔꯝꯕ ꯀꯌꯥ ꯑꯁꯦ ꯏꯌꯥꯏꯊꯛꯀꯤ ꯀꯣꯡꯒꯣꯜꯒꯨꯝ ꯃꯨꯠꯈ꯭ꯔꯦꯗꯣ꯫" ꯑꯁꯤ ꯍꯥꯏꯗꯨꯅ ꯀꯞ ꯀꯞꯇꯨꯅ ꯇꯦꯡꯊꯥꯔꯝꯃꯤ꯫ ꯍꯦꯟꯕꯅ ꯃꯆꯥꯕꯨ ꯊꯦꯝꯖꯤꯜꯂꯗꯨꯅ ꯍꯥꯏꯔꯛꯏ, "ꯏꯄꯥꯒꯤ ꯑꯇꯣꯝꯕ, ꯀꯔꯤꯒꯤ ꯅꯕꯨꯛꯅꯤꯡ ꯄꯤꯛꯁꯤꯜꯂꯤ? ꯀꯥꯎꯔꯕ꯭ꯔꯥ ꯅꯆꯦꯅ ꯂꯩꯀꯥꯏ ꯃꯤꯌꯥꯝꯒꯤ ꯃꯇꯦꯡ ꯄꯥꯡꯉꯨ ꯍꯥꯏꯔꯝꯕꯗꯣ? ꯄꯣꯛꯃꯤꯟꯅꯕꯇꯅ ꯏꯆꯤꯟ ꯏꯅꯥꯎ ꯅꯠꯇꯦ꯫ ꯃꯤꯅꯨꯡꯁꯤꯅ ꯂꯥꯞꯅꯔꯨꯕ ꯀꯌꯥ ꯑꯁꯦ ꯄꯨꯝꯅꯃꯛ ꯑꯅꯛꯄ ꯃꯔꯤ ꯑꯣꯜꯂꯛꯄꯅꯤ꯫ ꯃꯔꯝ ꯑꯁꯤꯅ ꯈꯨꯜ ꯑꯁꯤꯗ ꯂꯩꯔꯤꯕ ꯃꯤꯄꯨꯝ ꯈꯨꯗꯤꯡꯃꯛꯁꯤꯡ ꯑꯁꯦ ꯏꯆꯥꯒꯤꯗꯤ ꯅꯆꯦ ꯅꯆꯜ ꯉꯥꯛꯇꯅꯤ꯫ ꯃꯈꯣꯏꯗ ꯇꯝꯕ ꯈꯨꯗꯣꯜꯁꯤꯡ ꯑꯗꯨꯅ ꯅꯆꯦ ꯏꯉꯦꯜꯗ ꯄꯤꯕꯃꯛꯅꯤ ꯈꯟꯗꯣꯛꯎ꯫ ꯂꯥꯛꯑꯣ, ꯌꯨꯝꯗ ꯆꯠꯂꯁꯤ꯫" ꯑꯁꯤ ꯍꯥꯏꯗꯨꯅ ꯑꯃꯥꯏꯕ ꯀꯦꯁꯣ, ꯍꯦꯟꯕ ꯑꯃꯗꯤ ꯅꯥꯎꯇꯣꯟ ꯃꯌꯨꯝ ꯃꯥꯏꯀꯩ ꯇꯝꯅ ꯄꯥꯜꯂꯛꯂꯝꯃꯤ꯫ ꯑꯉꯧꯕ ꯂꯩꯆꯤꯟ ꯄꯣꯝꯃꯥꯏ ꯍꯥꯡꯗꯣꯛꯇꯨꯅ ꯅꯣꯡꯃꯗꯣꯜ ꯑꯇꯤꯌꯥꯗ ꯏꯉꯦꯜ ꯅꯣꯛꯐꯦꯠ ꯅꯣꯛꯐꯦꯠ ꯇꯧꯅ ꯆꯠꯈ꯭ꯔꯤꯕꯁꯤꯡ ꯑꯗꯨ ꯌꯦꯡꯗꯨꯅ ꯂꯩꯍꯧꯔꯝꯃꯤ꯫ ꯉꯁꯤꯒꯤ ꯐꯨꯜ ꯁ꯭ꯇꯣꯔꯤꯁꯨ ꯇꯥꯕꯤꯔꯒ ꯑꯗꯣꯝ ꯑꯗꯣꯝꯒꯤ ꯋꯥꯈꯜꯗ ꯐꯥꯎꯕꯤꯔꯛꯄꯁꯤꯡꯁꯨ ꯀꯃꯦꯟꯗ ꯍꯥꯏꯕꯤꯔꯝꯃꯨ꯫ ꯑꯗꯨꯒ ꯋꯥꯔꯤ ꯏꯖꯔꯛꯂꯤꯕꯁꯤꯡ ꯑꯁꯤꯕꯨꯁꯨ ꯄꯨꯛꯅꯤꯡ ꯊꯧꯒꯠꯄꯤꯌꯨ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫